ꯀꯩꯗꯧꯔꯒꯦ? ꯇꯥꯈꯣꯕ꯫ ꯀꯩꯅꯣꯕ? ꯅꯠꯇꯦ, ꯀꯥ ꯁꯥꯔꯤꯅ ꯌꯦꯡꯉꯣꯕꯁꯦ꯫ ꯑꯁ! ꯀꯩꯗꯧꯔꯕꯁꯦ? ꯑꯉꯥꯡꯒꯤ ꯁ꯭ꯀꯨꯜ ꯃꯑꯣꯡ ꯍꯦꯛ ꯃꯥꯜꯂꯗꯅ ꯑꯁꯤꯗꯕꯨ ꯀꯃꯥꯏꯅ ꯔꯣꯃꯥꯟꯁ ꯇꯧꯗꯣꯏꯅꯣꯕ? ꯍꯩ ꯊꯔꯣ, ꯑꯩꯅ ꯅꯪ ꯀꯥ ꯃꯅꯨꯡꯁꯤꯗ ꯍꯛꯆꯤꯛ ꯂꯥꯡꯅ ꯀꯦꯅꯕꯅ ꯆꯠꯊꯣꯛꯑꯣ ꯍꯩ꯫ ꯇꯣꯡ ꯅꯨꯡꯉꯥꯏꯔꯣꯏꯗꯣꯔꯤ ꯊꯔꯣ ꯅꯪꯁꯨ꯫ ꯃꯤꯅ ꯊꯕꯛ ꯆꯠꯊꯣꯛꯑꯝꯗꯥꯏꯁꯦ ꯇꯣꯡ ꯍꯩꯅꯈꯤꯗ꯭ꯔꯦ ꯑꯋꯣꯏꯕ꯫ ꯍꯩ, ꯑꯩ ꯋꯥꯒꯦ ꯑꯃꯨꯛ꯫ ꯁꯦ ꯑꯥꯗ ꯀꯥ ꯆꯥꯎꯅ ꯆꯥꯎꯅ ꯂꯩꯅꯔꯤꯕ, ꯐꯂꯥꯡ ꯆꯥꯎꯅ ꯆꯥꯎꯅ ꯈꯥꯅꯩꯁꯦ, ꯁꯤꯗꯒꯤꯅꯦ ꯅꯨꯡꯁꯤꯅꯕ ꯋꯥꯠꯂꯛꯏꯁꯦ꯫ ꯈꯪꯉꯕ꯭ꯔꯥ? ꯑꯣ, ꯅꯣꯏ ꯅꯆꯤꯟ ꯅꯅꯥꯎꯁꯦ ꯌꯥꯝ ꯅꯨꯡꯁꯤꯅꯕꯩ ꯋꯥꯅꯤꯅꯦ꯫ ꯍꯩꯃꯥ, ꯏꯆꯤꯜ ꯏꯅꯥꯎ ꯅꯨꯡꯁꯤꯅꯗꯅ ꯀꯅꯥꯒ ꯅꯨꯡꯁꯤꯅꯗꯣꯏꯅꯣ? ꯀꯔꯤ? ꯇꯥꯃꯣ ꯌꯥꯏ, ꯑꯩꯈꯣꯏꯁꯦ ꯌꯨꯝ ꯄꯥꯜꯂꯕꯅꯦ꯫ ꯉꯥꯔꯤ ꯊꯨꯝ ꯁꯨꯝ ꯄꯨꯟꯗꯅ ꯂꯩꯔꯗꯤ ꯀꯃꯥꯏꯅ ꯆꯥꯎꯈꯠꯇꯣꯏꯅꯣ? ꯅꯠꯇꯦ, ꯅꯣꯡꯆꯨꯞ ꯂꯩꯕꯥꯛꯀꯤ ꯆꯠꯅꯕꯤꯁꯨ ꯈꯔ ꯈꯪꯕꯤꯌꯣꯕ꯫ ꯆꯍꯤ 18 ꯁꯨꯔꯕ ꯃꯆꯥ ꯑꯃꯠꯇꯅꯅꯦ, ꯃꯃꯥ ꯃꯄꯥꯏ ꯃꯅꯥꯛꯇ ꯂꯩꯅꯗꯕꯅꯦ꯫ ꯃꯃꯥ ꯃꯄꯥꯏ ꯃꯅꯥꯛꯇ ꯁꯨꯔꯨ ꯁꯨꯔꯨ ꯂꯩꯔ ꯂꯩꯕ ꯃꯆꯥꯗꯣ ꯄꯥꯡꯗꯕꯅꯦ ꯂꯧꯅꯕ꯫ ꯑꯩ ꯇꯨꯃꯤꯟ ꯂꯩꯌꯣ, ꯍꯦ! ꯁꯦ, ꯏꯁꯇꯔꯟ ꯋꯦꯁꯇꯔꯟ ꯁꯛ ꯆꯨ ꯈꯦꯠꯅꯕꯩ ꯃꯇꯨꯡ ꯏꯟꯅꯅꯦ, ꯃꯥꯏ ꯃꯥꯏ ꯆꯠꯅꯕꯤ ꯂꯣꯏ ꯈꯦꯠꯅꯩ꯫ ꯈꯪꯕ꯭ꯔꯥ? ꯑꯩꯈꯣꯏ ꯁ꯭ꯋꯥꯏꯗꯗꯤ ꯃꯃꯥ ꯃꯄꯥꯒꯤ ꯁꯦꯕꯥ ꯐꯪꯅꯕ ꯍꯣꯠꯅꯖꯕꯁꯦ ꯃꯁꯤꯅ ꯆꯠꯅꯕꯤ꯫ ꯑꯄꯠꯄ ꯑꯄꯨꯝꯕ ꯑꯃꯠꯇꯁꯨ ꯈꯟꯗꯣꯛꯇꯅ ꯅꯪ ꯂꯣꯏ ꯁꯤꯗ ꯄꯣꯔ ꯁꯨꯝ ꯆꯠꯇꯣꯏꯕ? ꯅꯪꯅ ꯉꯁꯥꯏꯗꯩ ꯉꯥꯡꯉꯤꯁꯤꯕꯨ ꯏꯃꯥꯒ ꯄꯥꯕꯨꯡꯒ ꯂꯩꯇ꯭ꯔꯦ ꯋꯥꯅꯤꯅꯦ꯫ ꯑꯣ, ꯂꯩꯇꯦ꯫ ꯑꯦ, ꯀꯥꯏ ꯆꯠꯈ꯭ꯔꯤꯕ? ꯀꯨꯊꯤ ꯌꯦꯡꯕ꯫ ꯍꯩ, ꯉꯥꯏꯈꯣ꯫ ꯀꯨꯊꯤꯗꯤ ꯀꯩꯒꯤ? ꯀꯅꯥꯒꯤ? ꯅꯆꯟ ꯅꯨꯄꯤ ꯖꯒꯣꯏ ꯁꯥꯕꯤꯒꯤ꯫ ꯑꯦ, ꯑꯩꯈꯣꯏ, ꯅꯠꯇꯦ, ꯑꯩꯈꯣꯏ ꯏꯕꯦꯝꯃꯗꯤ ꯉꯁꯥꯏꯗ ꯄ꯭ꯔꯣꯒ꯭ꯔꯥꯝ ꯆꯠꯀꯅꯤ ꯍꯥꯏꯅ ꯀꯣꯏꯂꯥꯡ ꯂꯥꯡꯒꯨꯝ ꯇꯧꯔꯝꯃꯤ꯫ ꯃꯥꯕꯨ ꯃꯁꯥꯒ ꯉꯝꯗꯖꯥꯠꯂ? ꯏꯕꯦꯝꯃ! ꯏꯕꯦꯝꯃ! ꯇꯨ, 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 ꯇꯨ꯫ ꯄꯦꯜꯂꯦꯗꯀꯣ! ꯅꯤꯉꯣꯜ ꯑꯩꯈꯣꯏꯅꯅꯦ, ꯌꯨꯝ ꯄꯥꯜꯂꯀꯥꯟꯗ ꯅꯨꯄꯥꯗꯨꯅ ꯃꯃꯥ, ꯃꯄꯥ, ꯃꯆꯟ, ꯃꯆꯦꯒꯤ ꯁꯨꯝ ꯈꯟꯗꯅ ꯂꯩꯕꯁꯦ ꯊꯃꯣꯏꯁꯦ ꯄ꯭ꯔꯣꯛ ꯄ꯭ꯔꯣꯛ ꯆꯥꯛꯑꯦ꯫ ꯑꯩ ꯄꯦꯡ ꯄꯦꯡ ꯉꯥꯡꯅ ꯂꯩ꯫ ꯃꯤꯅ ꯍꯥꯏꯁꯦ ꯁꯨꯡꯈꯨꯝ ꯈꯨꯝꯗꯦ꯫ ꯏꯕꯦꯝꯃꯕꯨ ꯃꯁꯥ ꯉꯝꯗꯦ ꯍꯥꯏꯕ꯭ꯔꯥ ꯋꯥꯅꯤꯅꯦ? ꯑꯣ, ꯍꯥꯏꯅꯕ ꯂꯥꯛꯑꯅꯤ ꯍꯥꯏꯔꯕ? ꯍꯥ? ꯑꯗꯨꯒꯤ ꯀꯨꯊꯤ ꯌꯦꯡꯕ ꯆꯠꯈꯤꯕ꯫ ꯉꯥꯏꯈꯣ, ꯉꯥꯏꯈꯣ꯫ ꯏꯃꯥꯒ ꯄꯥꯕꯨꯡꯒꯅ ꯑꯗꯨꯃꯛ ꯍꯥꯏꯔꯝꯕ꯭ꯔꯅꯦ? ꯐꯣꯟ ꯌꯥꯝ ꯇꯧꯔꯛꯑꯦ ꯅꯨꯄꯥ ꯃꯌꯨꯝꯅ꯫ ꯅꯨꯄꯥꯗꯨꯒꯤ ꯀꯨꯊꯤ ꯌꯥꯎꯔꯒꯅꯦ, ꯌꯦꯡꯃꯤꯟꯅꯅꯤ ꯍꯥꯏꯔꯝꯕꯅꯤ꯫ ꯐꯔꯦꯗ! ꯍꯟꯗꯛꯀꯤ ꯑꯩ ꯕꯤꯜ ꯐꯪꯒꯗꯣꯏꯁꯦ ꯃꯁꯤꯒ ꯇꯥꯟ ꯆꯞ ꯍꯦꯛ ꯆꯥꯔꯦ ꯑꯣꯏꯕ꯫ ꯑꯗꯨꯒꯤ ꯕꯤꯜꯗꯨꯗꯤꯅꯦ ꯇꯥꯃꯣ ꯌꯥꯏ, ꯂꯨꯍꯣꯡ ꯃꯃꯥꯡꯁꯦ ꯄ꯭ꯔꯞ ꯄ꯭ꯔꯞ ꯐꯪꯖꯜꯂꯛꯄ ꯌꯥꯔꯣꯏꯀꯣ ꯇꯥꯃꯣ ꯌꯥꯏ꯫ ꯑꯩ ꯏꯆꯟ ꯅꯨꯄꯤ ꯑꯔꯦ ꯃꯊꯟꯇꯅꯤ ꯆꯥꯎꯅ ꯙꯨꯝ ꯙꯥꯝꯗ ꯍꯣꯡꯗꯣꯔꯤꯕꯅꯤ ꯀꯩꯅꯣꯅꯦ꯫ ꯏꯇꯩ ꯑꯍꯟꯁꯨ ꯇꯣꯂꯣꯞ ꯆꯥꯔꯤ꯫ ꯁꯤꯒꯨꯝꯕ ꯊꯕꯛꯁꯤꯗꯤꯅꯦ ꯄꯤꯕꯥ ꯑꯍꯟꯅ ꯇꯧꯒꯗꯕ꯫ ꯏꯍꯦ꯫ ꯃꯤ ꯑꯄꯪꯕ ꯂꯥꯂꯣꯏꯅꯦ, ꯎ ꯑꯀꯪꯕ ꯁꯤꯡ ꯑꯣꯏꯅꯩꯗꯣ ꯅꯤꯡꯁꯤꯡꯕꯤꯌꯣ꯫ ꯍꯩ, ꯑꯉꯥꯡꯁꯦ ꯑꯩꯒꯤꯁꯨ ꯏꯆꯜꯅꯤꯅꯦ ꯍꯩ꯫ ꯀꯔꯤꯅꯣ ꯅꯪ ꯃꯉꯥꯜꯕꯣ? ꯁꯤꯕꯨ ꯇꯥꯃꯣ ꯆꯥꯎꯗ ꯉꯥꯛ, ꯍꯩ, ꯇꯥꯃꯣ ꯆꯥꯎ ꯊꯣꯛꯂꯛꯑꯦ꯫ ꯅꯪꯅ ꯉꯁꯥꯏꯗꯩ ꯁꯨꯔ ꯁꯨꯔ ꯉꯥꯡꯅꯩ꯫ ꯇꯥꯃꯣ ꯆꯥꯎ ꯂꯣꯏ ꯇꯥꯔꯝꯃꯅꯤ꯫ ꯆꯠꯊꯣꯛꯑꯣ, ꯑꯁ꯭ꯋꯥꯏ ꯆꯠꯊꯣꯛꯑꯣ, ꯑꯁ꯭ꯋꯥꯏ ꯆꯠꯊꯣꯛꯑꯣ꯫ ꯅꯪ, ꯍꯩ, ꯅꯪ ꯇꯥꯃꯣ ꯆꯥꯎ ꯑꯗꯨꯃꯥꯏꯅ ꯍꯥꯏꯔꯛꯀꯅꯨꯀꯣ꯫ ꯑꯩ ꯇꯨꯃꯤꯟ ꯂꯩꯌꯨ ꯍꯥꯏꯕꯅꯤ꯫ ꯍꯣꯏ, ꯍꯣꯏ, ꯁꯥꯔ꯫ ꯍꯣꯏ, ꯁꯥꯔ꯫ ꯑꯣꯔꯗꯔ ꯊꯣꯛꯄꯗꯤ, ꯁꯥꯔ, 200ꯅꯤ, ꯁꯥꯔ꯫ ꯑꯗꯨꯒ ꯑꯩꯈꯣꯏꯅ ꯂꯧꯒꯗꯧꯅ 250ꯅꯤ, ꯁꯥꯔ꯫ ꯍꯣꯏ, ꯁꯥꯔ, ꯑꯩ ꯅꯣꯂꯦꯖ ꯂꯩꯖꯔꯦ, ꯁꯥꯔ꯫ Thank you, ꯁꯥꯔ꯫ ꯊꯝꯖꯔꯦ, ꯁꯥꯔ, ꯊꯝꯖꯔꯦ꯫ ꯍꯣꯏ, ꯇꯥꯃꯣ ꯆꯥꯎ꯫ ꯀꯩꯗꯧꯔꯦ? ꯁꯦꯜ ꯈꯤꯇ ꯄꯤꯕꯤꯔꯝꯃꯣ꯫ ꯀꯩꯅꯣ ꯅꯪꯅ ꯁꯦꯜꯗ ꯍꯥꯏꯔꯤꯁꯦ? ꯁꯦꯜꯗ ꯍꯥꯏ ꯂꯩꯁꯦ ꯀꯩꯗꯧꯕꯩꯅꯣꯕ ꯅꯪꯕꯣ? ꯅꯠꯇꯤꯌꯦ, ꯃꯦꯅꯀꯥ ꯍꯦꯟꯂꯨꯝꯗꯅꯦ ꯐꯤ ꯐꯖꯕ ꯃꯌꯥꯝ ꯑꯃ ꯂꯥꯛꯑꯦ ꯍꯥꯏꯌꯦ, ꯑꯗꯨ ꯈꯤꯇ ꯂꯩꯔꯨꯒꯦ꯫ ꯅꯪꯅ ꯃꯗꯨꯒꯨꯝꯕ ꯀꯥꯟꯅꯗꯕꯗꯣ ꯍꯨꯟꯗꯣꯛꯏ ꯁꯦꯟꯁꯦ ꯀꯌꯥꯝ ꯌꯥꯝꯃꯦ? ꯍꯥ? ꯀꯌꯥꯝ ꯌꯥꯝꯃꯒꯦꯕ? ꯅꯠꯇꯦ, ꯅꯪꯒꯤ ꯑꯗꯨꯒꯨꯝꯕ ꯂꯩꯅꯕꯗꯣ ꯃꯗꯨ ꯑꯩꯉꯣꯟꯗ ꯑꯃꯨꯛ ꯍꯟꯅ ꯍꯥꯏꯔꯛꯄ ꯌꯥꯔꯣꯏꯀꯣ꯫ ꯑꯃꯨꯛ ꯍꯟꯅ ꯇꯥꯃꯣꯆꯧ꯫ ꯌꯥꯏꯃ꯫ ꯍꯩ꯫ ꯅꯪ ꯊꯕꯛ ꯆꯠꯇ꯭ꯔꯕꯣ, ꯇꯥꯃꯣꯆꯧ? ꯀꯩꯅꯣ, ꯅꯪꯗꯤ ꯉꯁꯥꯏ ꯊꯕꯛ ꯆꯠꯂꯅꯤ, ꯅꯪ ꯉꯁꯥꯏ ꯂꯣꯏꯁꯟꯈ꯭ꯔꯗꯥꯏ ꯅꯪꯕꯣ? ꯇꯥꯃꯣꯆꯧ ꯊꯕꯛ ꯆꯠꯀꯦꯅ ꯊꯣꯛꯂꯛꯑꯝꯕꯅꯦ꯫ ꯀꯩꯗꯧꯔꯕ? ꯄꯥꯎ ꯅꯨꯡꯉꯥꯏꯕ ꯑꯃ ꯇꯥꯕ꯫ ꯇꯥꯃꯣꯆꯧꯅ ꯇꯝꯒꯦ ꯉꯥꯏꯔꯝꯃꯤꯅꯦ, ꯇꯥꯃꯣꯆꯧ꯫ ꯍꯩ, ꯀꯔꯤ ꯄꯥꯎꯅꯣ ꯍꯥꯏꯁꯦ? ꯑꯣ, ꯑꯩꯈꯣꯏ ꯌꯥꯏꯃꯅ ꯍꯥꯏꯁꯦ, ꯑꯩꯈꯣꯏ ꯏꯕꯦꯝꯃ ꯂꯨꯍꯣꯡꯅꯕꯒꯤ ꯀꯨꯊꯤ ꯌꯦꯡꯕ ꯆꯠꯈꯤꯕꯗꯣ꯫ ꯍꯩ! ꯀꯩꯅꯣ ꯍꯥꯏꯁꯦ? ꯁꯤ ꯀꯩꯅꯣ ꯍꯥꯏꯁꯦ? ꯇꯥꯃꯣꯆꯧ, ꯑꯩꯈꯣꯏ ꯏꯕꯦꯝꯃ ꯂꯨꯍꯣꯡꯗꯣꯔꯝꯅꯦ ꯍꯥꯏꯁꯦ꯫ ꯇꯥꯃꯣꯆꯧ, ꯑꯗꯣ ꯑꯩ ꯍꯟꯗꯛ ꯕꯤꯜ ꯐꯪꯒꯗꯣꯔꯦꯕ꯫ ꯃꯁꯤꯒ ꯇꯥꯟ ꯆꯞ ꯆꯞ꯫ ꯑꯩ ꯌꯥꯏꯃ, ꯃꯗꯨꯒꯤꯗꯃꯛꯇꯗꯤꯅꯦ ꯅꯈꯣꯏ ꯀꯅꯥꯝꯇꯅ ꯀꯣꯛ ꯁꯥꯍꯜꯂꯣꯏ꯫ ꯑꯩꯅꯅꯦ, ꯑꯩꯒꯤ ꯊꯥꯒꯤ ꯇꯣꯂꯣꯞꯇꯒꯤ ꯇꯪꯈꯥꯏ ꯑꯃꯃꯝ ꯑꯩꯒꯤ ꯏꯆꯟꯅꯨꯄꯤ ꯂꯨꯍꯣꯡꯅꯕꯒꯤꯗꯃꯛꯇ ꯑꯩꯅ ꯂꯨꯍꯣꯡ ꯃꯔꯨꯞ ꯌꯥꯎꯔ ꯊꯝꯃꯕꯅꯤ꯫ ꯃꯗꯨꯒꯤ ꯃꯇꯥꯡ ꯅꯣꯏ ꯀꯅꯥꯝꯇ ꯀꯣꯛ ꯁꯥꯍꯜꯂꯣꯏꯀꯣ꯫ ꯃꯣꯏ ꯇꯥꯃꯣꯆꯧ꯫ ꯀꯩꯗꯧꯔꯦ? ꯃꯣꯏ ꯇꯥꯃꯣꯆꯧꯗꯤ ꯃꯕꯨꯛ ꯌꯥꯝ ꯐꯠꯂꯝꯗꯦꯅ꯫ ꯀꯩꯗꯧꯔꯒꯦ ꯑꯝꯅꯤ? ꯅꯠꯇꯦ꯫ ꯀꯩꯗꯧꯔꯒꯦ ꯍꯥꯏꯌꯨ ꯍꯥꯏꯔꯒ? ꯑꯩꯅ ꯅꯍꯥꯟꯈꯣꯏ ꯏꯃꯨꯡꯁꯤꯗ ꯇꯣꯂꯣꯞ ꯁꯨꯅ ꯄꯨꯁꯟꯕꯤꯔꯛꯇ꯭ꯔꯤꯗꯣ ꯀꯔꯤꯒꯤꯅꯣꯅ ꯍꯪꯖꯕ ꯃꯇꯝꯗꯗꯤ ꯑꯉꯥꯡꯒꯤ ꯇꯨꯡꯁꯜꯂꯤꯅꯦꯅ ꯍꯥꯏꯗꯥꯏꯅꯦ? ꯍꯩ, ꯑꯩꯈꯣꯏꯒꯤ ꯑꯉꯥꯡ ꯍꯥꯏꯕꯨ ꯑꯩꯒꯤ ꯏꯆꯟꯅꯨꯄꯤꯁꯤ ꯅꯠꯇꯅ ꯑꯇꯩ ꯀꯅꯥꯕꯨ ꯂꯩꯔꯤꯒꯦꯝꯅꯤ? ꯅꯠꯇꯦ, ꯑꯩꯈꯣꯏ ꯑꯉꯥꯡꯒꯤꯗꯤ ꯀꯩꯁꯨꯝꯇ ꯈꯟꯕꯤꯗꯕ꯫ ꯍꯥꯏ, ꯃꯗꯨ ꯍꯧꯖꯤꯛꯃꯛꯇꯤ ꯄꯣꯛꯇ꯭ꯔꯤꯗꯅ꯫ ꯇꯥꯃꯣꯆꯧ, ꯀꯩꯅꯣꯅꯦ ꯇꯥꯃꯣꯆꯧ꯫ ꯑꯩꯈꯣꯏ ꯏꯕꯦꯝꯃꯁꯤꯅꯅꯦ, ꯑꯩꯈꯣꯏ ꯏꯃꯨꯡꯁꯤꯒꯤ ꯑꯅꯤ ꯁꯨꯗ꯭ꯔꯕ ꯑꯉꯥꯡꯅꯦ ꯍꯥꯏꯕꯁꯤꯗ ꯑꯩꯈꯣꯏ ꯄꯨꯝꯅꯃꯛꯅ ꯑꯃꯠꯇ ꯑꯣꯏꯅ ꯌꯥꯐꯝ ꯊꯣꯛꯏ꯫ ꯃꯔꯝ ꯑꯗꯨꯅ ꯏꯃꯨꯡ ꯑꯁꯤꯗ ꯂꯩꯔꯤꯕ ꯃꯦꯝꯕꯔ ꯈꯨꯗꯤꯡꯃꯛꯅꯅꯦ ꯇꯥꯃꯣꯆꯧ, ꯏꯃꯥꯒ ꯄꯥꯕꯨꯡꯒꯅ ꯁꯤꯜꯂꯤꯕ ꯂꯨꯍꯣꯡꯕꯁꯤꯗꯩꯁꯤꯗꯅꯦ, ꯃꯁꯤꯗꯩꯁꯤꯗ ꯑꯩꯈꯣꯏꯁꯦ ꯑꯃꯠꯇ ꯑꯣꯏꯅ, ꯃꯣꯠ ꯑꯃꯠꯇ ꯑꯣꯏꯅ ꯌꯥꯐꯝ ꯊꯣꯛꯏ ꯁꯤ꯫ ꯑꯗꯨꯅ ꯍꯟꯗꯛꯀꯤ ꯑꯩ ꯕꯤꯜ ꯐꯪꯒꯗꯣꯏꯁꯦ ꯇꯥꯃꯣꯆꯧ, ꯃꯁꯤꯒ ꯇꯥꯟ ꯆꯞ ꯆꯥꯔꯦ ꯁꯤ꯫ ꯌꯥꯏꯃ, ꯑꯩꯅ ꯍꯥꯏꯁꯤꯅꯤ, ꯃꯗꯨꯒꯤ ꯁꯦꯟꯐꯝꯗꯣ ꯑꯩꯅ ꯂꯣꯏꯅ ꯄꯨꯊꯣꯛꯀꯅꯤ, ꯅꯈꯣꯏ ꯀꯅꯥꯝꯇ ꯋꯥꯍꯜꯂꯣꯏ ꯍꯥꯏꯁꯤ꯫ ꯇꯥꯃꯣꯆꯧ, ꯌꯥꯔꯣꯏ꯫ ꯌꯥꯏꯃ, ꯌꯥꯔꯣꯏ꯫ ꯑꯩꯅ ꯇꯧꯒꯗꯣꯏꯅꯦ ꯃꯤ꯫ ꯑꯩꯅ ꯇꯧꯅꯤ, ꯑꯩꯅ ꯑꯩꯅ ꯇꯧꯒꯦ ꯇꯥꯃꯣꯆꯧ꯫ ꯑꯩꯅꯅꯦ ꯍꯥꯟꯅ ꯇꯥꯃꯣ ꯌꯥꯏ꯫ ꯀꯩꯅꯣ? ꯁ꯭ꯋꯥꯏꯗ ꯂꯩꯊꯣꯛꯄꯤꯔꯛꯑꯣ꯫ ꯑꯝꯇ ꯉꯥꯏꯈꯣ꯫ ꯇꯥꯃꯣꯆꯧ, ꯍꯟꯗꯛꯀꯤꯁꯦ꯫ ꯆꯪꯕ ꯅꯨꯡꯉꯥꯏꯇ ꯇꯧꯕꯅꯦꯕ꯫ ꯏꯍꯦ, ꯅꯨꯡꯉꯥꯏꯈꯤꯗ꯭ꯔꯦꯗ꯫ ꯆꯤꯝꯕꯥꯟ ꯃꯌꯥꯗ ꯀꯛꯆꯦꯡ ꯑꯃ ꯀꯥꯔꯤ꯫ ꯀꯛꯆꯦꯡ? ꯀꯥꯏꯗ ꯀꯥꯕ꯭ꯔꯥ ꯇꯥꯃꯣꯆꯧ? ꯌꯥꯏꯃ, ꯁꯤꯗꯗꯤ ꯀꯛꯆꯦꯡꯗꯤ ꯑꯝꯇ ꯎꯗꯦꯅꯦ ꯑꯩꯗꯤ꯫ ꯀꯥꯗꯦꯗ꯫ ꯁꯤꯒꯤ ꯀꯛꯆꯦꯡꯁꯤꯗꯤ ꯏꯇꯩꯅ ꯎꯔꯔꯣꯏ꯫ ꯑꯁ! ꯇꯥꯃꯣꯆꯧ, ꯅꯅꯥꯎ ꯅꯨꯄꯤꯅ ꯁꯨꯝ ꯆꯪꯉꯨ, ꯆꯪꯉꯨ꯫ ꯌꯥꯅꯤ ꯇꯥꯃꯣꯆꯧ, ꯁꯨꯝ ꯑꯉꯥꯡꯅ ꯈꯪꯗꯗꯅ꯫ ꯃꯣꯏ ꯇꯥꯃꯣꯆꯧ꯫ ꯀꯩꯗꯧꯔꯦ? ꯀꯩꯅꯣꯅꯦ? ꯃꯣꯏ ꯇꯥꯃꯣꯆꯧꯒꯤ ꯀꯣꯛꯇꯁꯨ ꯇꯤꯟ ꯑꯃ ꯄꯛꯄ ꯃꯥꯜꯂꯦ꯫ ꯅꯪ ꯀꯩꯅꯣ? ꯇꯤꯟ ꯄꯛꯑꯦꯕ? ꯀꯩꯅꯣ, ꯏꯔꯨꯖꯕꯗ ꯉꯥꯏꯔꯤ, ꯀꯥꯏꯗ ꯇꯤꯟꯅꯣ ꯍꯥꯏꯁꯦ? ꯅꯪꯅ? ꯌꯥꯏꯃꯁꯨ ꯈꯔ ꯄꯨꯊꯣꯛꯆꯁꯨ ꯌꯥꯔꯦ꯫ ꯅꯪꯅ ꯂꯣꯏ ꯄꯨꯊꯣꯛꯇꯣꯏꯗꯣ ꯀꯩꯒꯤꯅꯣ? ꯍꯦ, ꯌꯥꯏꯃꯅ ꯄꯨꯊꯣꯛꯄ ꯃꯥꯟꯅꯗ꯭ꯔꯣ? ꯍꯥ? ꯀꯔꯤꯅꯣ? ꯇꯥꯆꯧꯒ ꯅꯥꯂꯦꯝꯅ ꯅꯪꯕꯨ ꯃꯐꯝ ꯏꯔꯩ ꯂꯩꯇꯕꯗꯧꯅ ꯏꯅꯝꯃ ꯑꯅꯤꯕꯨ ꯃꯥꯡꯒꯣꯟ ꯃꯌꯥꯏꯗ ꯄꯨꯊꯣꯛꯑꯒ ꯇꯩꯊꯣꯛ ꯅꯥꯟꯊꯣꯛꯑꯝꯃꯤꯁꯤꯕꯣ? ꯏꯃꯥ, ꯑꯩꯗꯤ ꯅꯣꯛꯅꯤꯡꯕꯅ ꯂꯣꯏꯔꯦꯗ ꯑꯩꯗꯤ꯫ ꯑꯩꯗꯤ ꯀꯃꯥꯏꯅ ꯇꯧꯅꯤ ꯁꯤꯗꯤ? ꯅꯠꯇꯦ꯫ ꯅꯪꯕꯨ ꯑꯩꯈꯣꯏ ꯏꯕꯦꯝꯃꯒꯤ ꯐꯦꯁꯟ ꯗꯤꯖꯥꯏꯅꯔꯗꯨ ꯅꯠꯇ꯭ꯔꯣꯅꯦ? ꯃꯥꯅꯦ, ꯂꯩꯇ꯭ꯔꯕꯤꯅꯦ, ꯂꯩꯇ꯭ꯔꯕꯤ꯫ ꯃꯤꯡꯗꯣ ꯇꯥꯃꯣꯆꯧ꯫ ꯃꯃꯤꯡ ꯂꯩꯇꯕꯨ ꯂꯩꯔꯦꯅꯦ꯫ ꯀꯩ? ꯃꯤꯡꯗꯨꯕꯨ ꯀꯔꯤꯕ? Bond. Mister Bond. My name is Mister Bond. Hi, Mister Bond. ꯍꯩꯃꯥ, ꯀꯔꯤ ꯃꯤꯡꯒꯧ ꯆꯥꯛꯈꯣꯡꯅꯣ ꯑꯗꯨꯗꯤ? ꯏꯁꯥꯒꯁꯤ ꯏꯂꯦꯛꯇ꯭ꯔꯤꯛ ꯆꯤꯡꯕꯗꯧ ꯇ꯭ꯔꯤꯡ ꯇ꯭ꯔꯤꯡ ꯂꯥꯎ ꯈꯞꯄꯦꯃꯤ ꯑꯩꯕꯨ꯫ ꯀꯃꯥꯏꯅ ꯇꯧꯅꯤ? ꯏꯅꯦ, ꯑꯁꯤꯕꯨ ꯅꯨꯄꯤꯔ ꯅꯨꯄꯥꯔꯣ? ꯑꯣ, ꯃꯣꯏ ꯑꯁꯤꯒꯨꯝꯕꯁꯤꯅꯦ, ꯅꯨꯄꯥꯁꯨ ꯅꯨꯄꯤꯁꯨ ꯑꯅꯤꯃꯛ ꯑꯅ ꯍꯥꯏꯗꯣ꯫ ꯑꯣ ꯏꯅꯝꯃ, ꯑꯩꯈꯣꯏꯕꯨ ꯃꯨꯟꯅ ꯈꯪꯕꯤꯕꯁꯤꯡꯅꯅꯦ, ꯑꯅꯤ ꯆꯞꯄꯤꯅ ꯀꯧꯕꯤꯕꯁꯨ ꯌꯥꯎꯏ꯫ ꯑꯗꯨꯒꯅꯦ, 50-50ꯅ ꯀꯧꯕꯤꯕꯁꯨ ꯌꯥꯎꯏ꯫ ꯃꯃꯥꯡꯉꯩꯗꯅꯦ, ꯈꯨꯔꯥꯏ ꯂꯝꯂꯣꯡꯗ 50-50 ꯕ꯭ꯌꯨꯇꯤ ꯄꯥꯔꯂꯔ ꯍꯥꯏꯅ ꯖꯦꯅꯤꯒ ꯄꯣꯏꯖꯟꯒ ꯂꯩꯔꯝꯃꯤꯗꯅ꯫ ꯈꯪꯉꯤꯀꯣ꯫ ꯑꯩꯈꯣꯏ ꯂꯤꯗꯔꯅꯦꯗꯣ, ꯌꯪ ꯌꯪ ꯂꯥꯎ ꯐꯥꯎꯔꯤꯗꯣ꯫ ꯈꯪꯉꯦ꯫ Hello, mister ꯕꯣꯟ꯫ ꯀꯔꯤ ꯍꯥꯏꯒꯦ, ꯇꯌꯥꯏꯃ? ꯀꯔꯤ ꯃꯤꯠꯌꯦꯡ ꯅꯥꯌꯦꯡꯁꯤꯗꯤ? ꯌꯥꯝ ꯍꯛꯆꯟꯅ ꯌꯦꯡꯉꯦ ꯃꯤꯌꯥꯝ꯫ ꯅꯪꯕꯨ ꯖꯒꯣꯏ ꯁꯥꯕꯤ ꯂꯤꯟꯊꯣꯏꯒꯤ ꯃꯕꯨꯡ ꯌꯥꯏꯃ ꯇꯌꯥꯏꯃꯗꯨ ꯅꯠꯇ꯭ꯔꯣ? ꯍꯣꯏꯅꯦ꯫ ꯀꯃꯥꯏꯅ ꯇꯧꯅꯤ ꯁꯤꯗꯤ? ꯑꯩ ꯅꯪ ꯈꯪꯕ꯭ꯔꯥ ꯌꯦꯡꯒꯦ ꯂꯛꯅꯔꯤꯕꯅꯤꯅꯦ꯫ ꯌꯥꯝ ꯅꯨꯡꯁꯤꯃꯤ, ꯅꯪꯕꯨ ꯀꯔꯤ ꯆꯥꯒꯦ? ꯑꯁꯨꯛ ꯌꯥꯝ ꯐꯖꯔꯤꯁꯦ ꯌꯥꯝ ꯉꯥꯎꯋꯦ ꯃꯤꯌꯥꯝ꯫ ꯃꯃꯥꯏ ꯊꯤꯅꯦ, ꯃꯥꯏ ꯃꯃꯥꯏ꯫ ꯍꯦ, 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 ꯕꯣꯟ, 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 ꯕꯣꯟ꯫ ꯑꯩ ꯍꯥꯏꯒꯦ ꯇꯥꯎ꯫ ꯏꯃꯨꯡꯁꯤꯗ ꯂꯩꯔꯤꯕ ꯃꯤꯁꯤꯡꯁꯦ ꯂꯣꯏꯅ ꯃꯁꯛ ꯐꯖꯕꯅꯤ꯫ ꯐꯖꯗ꯭ꯔꯣ? ꯐꯖꯕꯅꯤ, ꯐꯖꯕꯅꯤ꯫ ꯌꯦꯡꯉꯨ, ꯐꯖꯗ꯭ꯔꯣ ꯌꯦꯡꯉꯨꯁꯦ꯫ ꯍꯦ, ꯌꯦꯡꯉꯨ ꯇꯨ꯫ ꯑꯅꯤꯁꯦ ꯃꯦꯇ꯭ꯔꯤꯛ ꯐꯦꯜꯅꯤ꯫ ꯇꯥꯆꯧ꯫ ꯑꯗꯣ ꯃꯁꯛꯇꯤ ꯂꯣꯏ ꯌꯦꯡ ꯌꯥꯔꯝꯒꯅꯤꯅꯦ꯫ ꯍꯦ, ꯌꯦꯡꯉꯨ, ꯑꯩꯈꯣꯏ ꯏꯃꯨꯡꯁꯤꯗꯅꯦ ꯑꯩꯈꯣꯏ ꯏꯃꯥꯒ ꯄꯥꯕꯨꯡ ꯊꯥꯖꯕ ꯑꯃ ꯂꯩꯔꯤꯌꯦ꯫ ꯁꯛ ꯐꯖꯕ ꯍꯥꯏꯕꯁꯤ ꯏꯃꯨꯡ ꯑꯃ ꯆꯥꯎꯈꯠꯅꯕꯒꯤ ꯑꯍꯥꯟꯕ ꯈꯣꯡꯊꯥꯡꯅꯦ ꯑꯗꯨꯝ ꯂꯧꯔꯤꯕꯅꯤ꯫ ꯏꯃꯨꯡꯁꯤꯗ ꯊꯤꯔꯤꯁꯦ ꯑꯩ ꯏꯇꯣꯟꯗꯅꯤꯗ꯫ ꯅꯪꯉꯣꯟꯗ ꯌꯥꯎꯔꯤꯕ ꯔꯥꯁꯤꯁꯤꯅ ꯑꯗꯨꯝꯅꯦ ꯍꯦꯟꯅ ꯀꯜꯂꯛꯆꯈ꯭ꯔꯦ꯫ ꯑꯝꯇ ꯇꯧ ꯀꯩꯅꯣ, ꯑꯩ ꯇꯧꯒꯦꯕ꯫ ꯍꯦ, ꯅꯪꯅ ꯀꯩꯒꯤꯅꯣ ꯉꯥꯏꯍꯥꯛ ꯂꯩꯇꯅ ꯈꯨꯖꯤꯟ ꯃꯃ ꯅꯨꯄꯥ ꯈꯨꯗꯤꯡꯒꯤ ꯈꯨꯖꯤꯟ ꯆꯤꯛ ꯁꯤꯁꯦ? ꯊꯔꯣ꯫ ꯅꯪ ꯅꯈꯤꯌꯥꯗꯣ ꯁꯦꯠ ꯂꯥꯎ ꯁꯦꯠꯂꯨꯔꯥ? ꯊꯔꯣ꯫ ꯁꯤ ꯅꯪꯕꯨ ꯍꯥꯏꯌꯣ꯫ ꯅꯠꯇꯦ, ꯅꯪꯕꯨ ꯑꯩꯈꯣꯏ ꯕꯦꯝꯃꯒꯤ ꯃꯃꯥꯟꯅꯕꯤꯅꯦꯗꯥꯏꯅꯦ? ꯑꯗꯨꯒ ꯃꯕꯨꯡꯁꯤꯡꯁꯤꯗ ꯏꯔꯥꯡꯒ ꯇꯧꯁꯟꯗꯅ꯫ ꯆꯠꯂꯍꯦ꯫ ꯏꯇꯩꯃ, ꯀꯩꯅꯣ? ꯍꯩꯃꯥ, ꯅꯣꯏꯗꯤ ꯌꯥꯝ ꯈꯝꯕꯜꯂꯤꯅ꯫ ꯐꯖꯕꯗ ꯉꯥꯎꯗꯕꯨ ꯀꯅꯥ ꯂꯩꯒꯦ? ꯅꯣꯏ ꯅꯋꯥ ꯅꯋꯥꯁꯦ ꯀꯩꯗꯧꯕꯩ ꯐꯖꯍꯜꯂꯝꯃꯤꯅꯣ? ꯑꯦ, ꯃꯁꯝꯁꯦ ꯐꯣꯏꯒꯦ꯫ ꯁꯦꯔꯥꯟ ꯇꯨꯔꯥꯟ ꯉꯥꯡꯉꯤ꯫ ꯏꯕꯦꯝꯃ, ꯏꯕꯦꯝꯃ꯫ ꯀꯩ ꯇꯧꯅꯔꯒꯦ ꯅꯃ? ꯀꯩꯁꯨ ꯇꯧꯗꯦ, ꯀꯩꯁꯨ ꯇꯧꯗꯦ꯫ ꯀꯩꯁꯨ ꯇꯧꯅꯗꯦ, ꯀꯩꯁꯨ ꯇꯧꯅꯗꯦ꯫ ꯅꯪꯒꯤ ꯗꯤꯖꯥꯏꯅꯔꯁꯤꯒꯅꯦ ꯑꯩꯈꯣꯏ ꯏꯆꯝ ꯆꯝꯅ ꯋꯥꯔꯤ ꯑꯃ ꯁꯨꯝ ꯁꯥꯟꯅꯔꯝꯕꯅꯤꯗ꯫ ꯋꯥꯔꯤ ꯁꯥꯕꯅꯤꯗ꯫ ꯀꯩꯁꯨ ꯇꯧꯅꯗꯦ, ꯀꯩꯁꯨ ꯇꯧꯅꯗꯦꯕ꯫ ꯑꯣ ꯏꯕꯦꯝꯃ, ꯅꯣꯏ ꯏꯃꯨꯡꯗ ꯂꯥꯛꯄꯁꯦ ꯃꯤꯍꯨꯟ ꯊꯥꯍꯨꯟꯒꯁꯦ ꯊꯔꯛꯇ ꯍꯨꯜꯂꯤ꯫ ꯑꯩꯅꯦ ꯒꯥꯔꯤꯗ ꯑꯣꯏꯅ ꯂꯩꯖꯔꯝꯃꯒꯦ꯫ ꯉꯥꯏꯈꯣꯕ, ꯆꯠꯃꯤꯟꯅꯔꯁꯦꯕ꯫ ꯑꯩꯁꯨ ꯊꯣꯛꯑꯗꯕꯅꯦ, ꯀꯩꯗꯧꯔꯒꯦ? ꯄꯨꯕꯗ ꯋꯥꯔꯕ ꯃꯥꯏꯁꯦ ꯒꯥꯔꯤ ꯃꯅꯨꯡꯗ ꯑꯣꯏꯅ ꯍꯥꯞꯆꯤꯟꯖꯔꯝꯃꯒꯦ ꯏꯕꯦꯝꯃ꯫ ꯁꯦ, ꯅꯪꯒꯤ ꯕꯦꯒꯁꯤꯁꯨꯅꯦ ꯑꯩ ꯄꯨꯊꯣꯛꯄꯤꯔꯝꯃꯒꯦ꯫ ꯍꯣꯏ, ꯐꯔꯦ, ꯑꯩ ꯊꯣꯛꯂꯒꯦꯀꯣ꯫ ꯒꯥꯔꯤ ꯃꯅꯨꯡꯗ ꯐꯝꯃꯝꯃꯣ꯫ ꯉꯥꯏꯈꯣ, ꯉꯥꯏꯈꯣ, ꯏꯕꯦꯝꯃ꯫ ꯅꯪꯒꯤ ꯄ꯭ꯔꯣꯒ꯭ꯔꯥꯝ ꯂꯩ ꯍꯥꯏꯗꯨꯅ ꯀꯔꯤ ꯂꯝꯗ? ꯀꯗꯥꯏꯗ? MUꯒꯤ ꯁꯦꯟꯇꯦꯅꯔꯤ ꯍꯣꯜꯗꯅꯦꯕꯀꯣ꯫ ꯐꯣꯔꯦꯅꯔ ꯈꯔ ꯂꯥꯛꯀꯅꯤꯕ꯫ ꯑꯗꯨꯗ ꯏꯟꯇꯔꯇꯦꯟꯃꯦꯟ ꯄ꯭ꯔꯣꯒ꯭ꯔꯥꯝ ꯎꯠꯇꯣꯏꯕ꯫ ꯌꯦꯡꯉꯣꯏ, ꯄꯔꯐꯣꯔꯃꯦꯟꯁ ꯄꯤꯕ ꯃꯇꯝꯗꯅꯦ, ꯃꯇꯝ ꯂꯩꯕ ꯈꯤꯕꯤꯛꯇ ꯆꯦꯛꯁꯤꯟꯕ ꯀꯥꯎꯔꯣꯏꯗꯕꯅꯤꯀꯣ꯫ ꯇꯥꯏꯕꯪ ꯁꯦꯝꯕ ꯃꯄꯨꯅꯅꯦ, ꯅꯪꯒꯤ ꯃꯥꯡ ꯇꯨꯡ ꯑꯣꯏ ꯌꯦꯠꯇ ꯃꯇꯝ ꯂꯩꯕ ꯈꯤꯕꯤꯛꯇ ꯅꯪꯕꯨ ꯁꯦꯟꯅꯩ ꯍꯥꯏꯕꯁꯦ ꯅꯪ ꯈꯛ ꯀꯥꯎꯕ ꯌꯥꯗꯦ꯫ ꯍꯣꯏ ꯇꯦ꯫ ꯆꯣ, ꯆꯣ, ꯆꯣ꯫ ꯇꯥꯆꯧꯗ ꯆꯠꯂꯒꯦ ꯍꯥꯏꯔꯣ, ꯆꯣ꯫ ꯈꯣꯏꯔꯝꯃꯨꯔꯣ, ꯆꯣ꯫ ꯂꯥꯎ, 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 ꯂꯥꯎ꯫ ꯇꯥꯆꯧ꯫ ꯀꯩꯗꯧꯔꯦ? ꯆꯠꯂꯨꯈꯤꯒꯦ꯫ ꯆꯠꯂꯨꯔꯣ, ꯆꯠꯂꯣ꯫ ꯍꯦ! ꯏꯆꯟꯁꯤꯗꯤ ꯅꯃꯥ ꯅꯃꯥꯟꯅꯕ ꯁꯥꯊꯦꯟ ꯂꯥꯟꯊꯦꯡꯅꯕꯗ ꯃꯤꯊꯣꯏ ꯃꯤꯍꯦꯟꯕꯗꯣ ꯑꯣꯏꯌꯨꯀꯣ꯫ ꯆꯠꯂꯣ, ꯆꯠꯂꯣ꯫ ꯇꯥꯆꯧ꯫ ꯀꯩꯗꯧꯔꯦ? ꯀꯥꯗ ꯏꯃꯥꯒ ꯄꯥꯕꯨꯡꯒꯗꯤ ꯂꯩꯍꯧꯗꯤꯌꯦ꯫ ꯑꯕ! ꯏꯃꯥꯒ ꯄꯥꯕꯨꯡꯒꯗꯤ ꯊꯕꯛ ꯑꯔꯨꯕ ꯑꯃ ꯆꯠꯈꯤꯅ꯫ ꯄꯥꯕꯨꯡ, ꯊꯕꯛ ꯑꯔꯨꯕ ꯑꯃ ꯆꯠꯈꯤꯌꯦ꯫ ꯑꯔꯨꯕꯅꯦ, ꯏꯕꯦꯝꯃ꯫ ꯊꯦꯡꯉꯅꯤ꯫ ꯅꯅꯝꯃꯗꯤ ꯆꯠꯈꯤ ꯍꯥꯏꯔꯝꯃꯨ, ꯆꯠꯂꯣ, ꯆꯠꯂꯣ꯫ ꯄꯥꯕꯨꯡꯒ ꯏꯃꯥꯒꯗꯗꯤꯅꯦ, ꯑꯩꯈꯣꯏ ꯇꯝꯃꯒꯦ, ꯑꯩꯈꯣꯏ ꯇꯝꯃꯒꯦ꯫ ꯑꯩꯈꯣꯏ ꯍꯥꯏꯔꯛꯀꯦ, ꯑꯩꯈꯣꯏ ꯍꯥꯏꯔꯛꯀꯦ꯫ ꯏꯅꯝꯃ, ꯆꯠꯂꯨꯈꯤꯒꯦ꯫ ꯌꯥꯔꯦ꯫ ꯂꯥꯛꯑꯣ, ꯂꯥꯛꯑꯣ꯫ ꯏꯃꯥ, ꯆꯠꯂꯨꯈꯤꯒꯦ꯫ ꯐꯔꯦ꯫ ꯐꯖꯅ ꯃꯥꯏ ꯄꯥꯛꯅ ꯄꯥꯡꯊꯣꯛꯑꯝꯃꯣꯀꯣ꯫ ꯂꯥꯛꯑꯣ, ꯂꯥꯛꯑꯣ, ꯑꯩ ꯊꯤꯟꯗꯣꯛꯀꯦ, ꯂꯥꯛꯑꯣ꯫ ꯆꯠꯂꯣ, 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 ꯆꯠꯂꯣ꯫ ꯕꯥꯏ ꯕꯥꯏ, ꯕꯥꯏ ꯕꯥꯏ꯫ ꯍꯦ, ꯊꯦꯡꯒꯗꯧꯔꯗꯤ ꯐꯣꯟ ꯇꯧꯔꯛꯎꯀꯣ꯫ ꯍꯦ, ꯐꯖ ꯐꯖꯅ ꯆꯠꯂꯨ, ꯍꯦ꯫ ꯍꯦ, ꯅꯃꯥꯟ ꯅꯃꯥꯟꯅꯕꯗꯣ ꯐꯖꯅ ꯆꯠꯂꯣ꯫ ꯇꯥꯆꯧ꯫ ꯌꯥꯏꯃ, ꯅꯣꯏ ꯅꯇꯩꯃꯁꯤ ꯇꯥꯟ ꯆꯥꯗꯕ ꯑꯣꯟꯊꯣꯛ ꯈꯠꯈ꯭ꯔ ꯄꯣꯠꯅꯤ ꯁꯤꯁꯨ꯫ ꯀꯩꯅꯣ? ꯍꯧꯖꯤꯛꯀꯤꯗꯣ ꯑꯩꯅ ꯅꯠꯇꯤꯌꯦ꯫ ꯏꯅꯥꯎꯅꯅꯦ ꯑꯩꯉꯣꯟꯗꯒ ꯇꯥꯏꯅꯕꯤꯔꯛꯀꯅꯨ꯫ ꯑꯩ ꯅꯪꯁꯨ ꯆꯞ ꯃꯥꯟꯅꯩꯅꯦ꯫ ꯃꯧ ꯍꯥꯏꯕꯁꯦ ꯅꯨꯄꯥꯁꯤꯡꯒꯤ ꯍꯤꯅꯥꯎ ꯁꯥꯕꯤꯅꯤ꯫ ꯍꯤꯅꯥꯎ ꯁꯥꯕꯤꯅ ꯍꯤꯅꯥꯎ ꯆꯨꯝꯅ ꯁꯥꯕ ꯍꯩꯇ꯭ꯔꯕꯗꯤ ꯄꯨꯟꯁꯤ ꯍꯤꯔꯦꯟꯅ ꯂꯩꯔꯥꯏꯗ ꯌꯩꯁꯟꯕꯗ ꯏꯆꯦꯜꯗꯨꯗ ꯏꯔꯥꯛꯅꯕꯗ ꯋꯥꯒꯗꯣꯏꯁꯦ ꯅꯪ ꯑꯩꯅꯦ꯫ ꯁꯤ ꯃꯇꯝ ꯄꯨꯝꯅꯃꯛꯇ ꯀꯥꯎꯔꯣꯏꯗꯧꯅꯤꯅꯦ꯫ ꯁꯤ ꯉꯥꯎ ꯉꯥꯎ ꯃꯁꯦ꯫ ꯔꯣꯀꯦꯠ ꯇꯣꯡꯉꯒ ꯊꯥꯒꯤ ꯂꯩꯕꯥꯛꯀꯨꯝꯕ ꯅꯠꯇ꯭ꯔꯒ ꯑꯇꯣꯞꯄ ꯄ꯭ꯂꯥꯅꯦꯠ ꯑꯃꯗ ꯍꯣꯅꯤꯃꯨꯟ ꯆꯠꯅꯤꯡꯉꯀꯥꯟꯁꯤꯗ ꯏꯁꯤꯡꯒꯨꯝꯕ ꯍꯤꯒꯨꯝꯕꯗ ꯄ꯭ꯔꯃꯥꯟ ꯇꯧꯕꯁꯤꯗꯤ ꯑꯥꯎꯠꯗꯦꯇꯦꯗ ꯑꯣꯏꯗ꯫ ꯍꯩ ꯊꯔꯣ! ꯀꯩꯅꯣ ꯉꯥꯡꯉꯤꯗꯣ? ꯍꯥ? ꯀꯩꯅꯣꯕ ꯅꯪ ꯉꯥꯡꯉꯤꯗꯣ? ꯏꯇꯩꯍꯣꯏꯒꯨꯝꯕ ꯄꯩꯁꯥꯅ ꯁꯨꯃꯥꯏꯅ ꯉꯥꯡꯊꯣꯔꯛꯄꯁꯤꯗ ꯄꯛꯆꯗꯕꯩ ꯋꯥꯅꯤꯗ꯫ ꯅꯪ ꯃꯥꯡꯗ ꯂꯦꯞꯄꯤꯁꯦ ꯀꯅꯥꯅꯦꯅ ꯎꯏ? ꯍꯥ? ꯁꯤ ꯑꯩꯈꯣꯏ ꯃꯌꯥꯝ ꯄꯨꯝꯅꯃꯛꯀꯤ ꯇꯥꯆꯧ꯫ ꯈꯪꯉꯕ꯭ꯔꯥ? ꯅꯪꯅ ꯇꯥꯆꯧꯗ ꯑꯗꯨꯃꯥꯏꯅ ꯉꯥꯡꯕ ꯌꯥꯕ꯭ꯔꯣ? ꯍꯥ? ꯅꯪ ꯅꯈꯖꯥꯏꯗꯣ ꯅꯪ ꯄꯥꯛ ꯂꯥꯎ ꯅꯪ꯫ ꯇꯥꯆꯧ ꯀꯩꯗꯧꯔꯒꯦ? ꯕꯕꯥ! ꯌꯥꯏꯃ, ꯀꯩꯁꯨ ꯇꯧꯗꯦ, ꯀꯩꯁꯨ ꯇꯧꯗꯦ꯫ ꯌꯥꯏꯃ, ꯀꯩꯁꯨ ꯇꯧꯗꯦ꯫ ꯍꯦ, ꯅꯪ ꯊꯕꯛ ꯆꯠꯈꯤꯔꯣꯏꯗ꯭ꯔꯥ? ꯊꯕꯛ ꯆꯠꯈꯤꯔꯣꯏꯗ꯭ꯔꯥ ꯅꯪ? ꯆꯠꯂꯅꯤ, ꯆꯠꯂꯅꯤ꯫ ꯑꯩ ꯆꯠꯂꯗꯝꯅꯤ꯫ ꯑꯣ, ꯇꯥꯃꯣꯆꯧ! ꯍꯦ, ꯋꯥꯔꯤ ꯁꯥꯅꯤꯡꯉꯁꯨꯅꯦ, ꯐꯣꯟ ꯇꯧꯔꯣ꯫ ꯍꯣꯇꯦꯜꯗ ꯏꯆꯤꯟ ꯏꯅꯥꯎ ꯏꯪꯅ ꯆꯤꯛꯅ ꯋꯥꯔꯤ ꯁꯥꯁꯤꯀꯣ꯫ ꯁ꯭ꯋꯥꯏꯗ ꯋꯥꯔꯤ ꯁꯥꯕ ꯌꯥꯔꯣꯏ꯫ ꯆꯠꯂꯦ, ꯍꯦ, ꯑꯩ ꯆꯠꯂꯦ꯫ ꯑꯩ ꯆꯠꯂꯦ, ꯇꯥꯆꯧ꯫ ꯀꯩꯅꯣ ꯏꯅꯥꯎ, ꯃꯣꯏ ꯃꯆꯤꯟ ꯃꯅꯥꯎꯁꯦ ꯏꯟꯊꯣꯛꯅꯁꯨ ꯅꯨꯡꯁꯤꯅꯈ꯭ꯔꯕ ꯍꯥꯏꯕꯗꯨꯅꯤ꯫ ꯄꯨꯂꯞ ꯄꯨꯂꯞ ꯁꯨꯃꯥꯏꯅ ꯁꯨꯝ ꯆꯥꯎꯈꯠꯃꯤꯟꯅ ꯆꯠꯂꯗꯤ ꯀꯃꯥꯏꯅ ꯆꯥꯎꯈꯠꯇꯣꯏꯕ ꯏꯆꯦ? ꯏꯅꯥꯎ, ꯈꯣꯡ ꯑꯅꯤ ꯄꯨꯟꯁꯟꯅꯔꯕ ꯃꯤ ꯑꯅꯤꯅꯅꯦ ꯀꯩꯗꯧꯉꯩꯗ ꯑꯌꯥꯡꯕ ꯂꯝꯖꯦꯟ ꯆꯦꯟꯕ ꯉꯝꯕ ꯍꯧꯅꯗꯦ꯫ ꯅꯪꯁꯨꯅꯦ, ꯅꯪꯒꯤ ꯅꯨꯄꯥꯁꯦ ꯐꯥꯖꯅꯕ ꯍꯣꯠꯅꯧ꯫ ꯍꯣꯏ꯫ ꯁꯤꯗꯒꯤꯗꯤꯅꯦ, ꯑꯩꯁꯨ ꯅꯣꯏꯒꯤ ꯅꯥꯇꯩꯁꯦ ꯁꯨꯛꯄꯥꯏ ꯄꯥꯏꯁꯟꯅꯕ ꯍꯣꯠꯅꯔꯗꯕꯅꯦ꯫ ꯄꯥꯏꯕꯨ ꯄꯥꯏꯁꯟꯃꯟꯗꯦ ꯍꯥꯏꯔꯤꯅꯦ ꯏꯆꯦꯗꯤ꯫ ꯏꯆꯦꯅ ꯏꯇꯩꯁꯦ ꯈꯤꯇꯪꯕꯨ ꯆꯤꯡꯊꯣꯛꯄꯤꯔꯕ, ꯅꯅꯥꯎꯗꯤꯅꯦ ꯑꯩꯈꯣꯏ ꯅꯨꯄꯥꯁꯦ ꯐꯤ ꯊꯨꯞꯄꯗꯧꯅ ꯊꯨꯞꯄꯦꯗꯅ ꯃꯣꯟ ꯃꯈꯥꯗ ꯊꯝꯒꯦ ꯈꯜꯂꯤꯅꯤ꯫ ꯀꯩꯅꯣ ꯃꯥꯅ ꯍꯥꯏꯔꯝꯃꯤꯗꯣ? ꯕꯤꯟ ꯐꯪꯕꯒ ꯃꯆꯟꯅꯨꯄꯤ ꯂꯨꯍꯣꯡꯕꯒ ꯆꯞ ꯆꯥꯟꯅꯔꯅꯤ ꯍꯥꯏꯕ꯫ ꯑꯁ! ꯃꯥꯅ ꯃꯥꯏ ꯊꯤꯀꯥꯁꯦ ꯇꯧꯕꯗ ꯑꯩꯉꯣꯟꯗ ꯁꯅꯥ ꯃꯌꯥꯝ ꯊꯝꯈꯤꯗꯨꯗꯤ ꯃꯥ ꯅꯤꯡꯁꯤꯡꯗꯦꯕ꯫ ꯅꯠꯇꯦ, ꯏꯅꯥꯎ꯫ ꯆꯦ, ꯋꯥ ꯍꯥꯏꯒꯦꯕ꯫ ꯅꯪꯁꯨ ꯆꯥꯎꯈꯠꯅꯕ ꯍꯣꯠꯅꯧꯋꯣ꯫ ꯍꯣꯏ꯫ ꯑꯩꯁꯨ ꯆꯥꯎꯈꯠꯅꯕ ꯍꯣꯠꯅꯒꯦ꯫ ꯍꯣꯏ, ꯏꯆꯦ꯫ ꯈ꯭ꯋꯥꯏꯗꯒꯤ ꯏꯍꯥꯟ ꯍꯥꯟꯕꯗꯗꯤꯅꯦ, ꯆꯥꯛꯈꯨꯝꯁꯦ ꯇꯣꯈꯥꯏꯅꯕ ꯍꯣꯠꯅꯁꯦ꯫ ꯍꯣꯏ, ꯏꯆꯦ꯫ ꯏꯆꯦꯒꯤ ꯐꯤꯔꯦꯞꯇ ꯂꯦꯞꯄꯤꯌꯣ꯫ ꯃꯆꯤꯟ ꯃꯅꯥꯎ ꯅꯨꯡꯁꯤꯅꯕꯅ ꯆꯥꯛꯈꯨꯝ ꯀꯟꯕ ꯉꯝꯕ꯭ꯔꯥ ꯌꯦꯡꯁꯤ꯫ ꯌꯦꯡꯁꯦ꯫ ꯅꯨꯡꯁꯤꯕ ꯋꯥꯍꯩ ꯋꯥꯇꯥꯅ ꯂꯥꯟ ꯆꯪꯁꯤꯟꯁꯤ꯫ ꯂꯥꯟꯕꯨꯡ ꯑꯁꯤꯒꯤ ꯑꯍꯧꯕꯗꯤ ꯂꯩꯁꯥꯕꯤ ꯑꯃ ꯂꯩꯁꯦ꯫ ꯑꯁꯤꯅ ꯀꯣꯟꯅ ꯌꯦꯜꯂꯛꯇꯅꯕ ꯑꯐꯕ ꯅꯨꯄꯥ ꯑꯃ ꯊꯤꯔꯒ ꯊꯣꯛ ꯍꯣꯡꯗꯣꯛꯁꯦ꯫ ꯀꯅꯥꯅ ꯉꯝꯒꯦ ꯌꯦꯡꯅꯁꯦ꯫ Director of the play, Narendra Ningomba. ꯌꯥꯔꯦ, ꯌꯥꯔꯦ, ꯌꯥꯔꯦ꯫ ꯀꯅꯥꯅ ꯉꯝꯒꯦ ꯌꯦꯡꯅꯗ꯭ꯔꯁꯨ ꯌꯥꯔꯦ꯫ ꯑꯩꯈꯣꯏꯅ ꯉꯝꯃꯦ, ꯑꯩꯈꯣꯏꯅ꯫ ꯀꯣ? ꯄꯥꯟꯖꯤꯅ ꯑꯅꯛꯄꯗ ꯑꯐꯕ ꯅꯨꯃꯤꯠ ꯂꯩꯇꯦ ꯁꯤꯅꯤ꯫ ꯆꯍꯤ ꯂꯥꯟꯗ꯭ꯔꯕꯗꯤ ꯐꯠꯇꯦ ꯁꯤꯅꯤ꯫ ꯀꯣ? ꯑꯣ, ꯑꯩꯅ ꯍꯥꯏꯍꯟꯕꯅꯦ, ꯑꯩꯅ ꯅꯥꯀꯟꯗ ꯌꯦꯞꯁꯜꯂꯒꯅꯦ ꯍꯥꯏꯍꯟꯕ꯫ ꯀꯔꯤꯅꯣ? ꯀꯔꯤꯅꯣ ꯍꯥꯏꯍꯟꯕ ꯍꯥꯏꯕꯗꯤ? ꯑꯩꯅꯅꯦ, ꯁꯦꯟꯗꯣ ꯅꯥꯀꯟꯗ ꯌꯦꯞꯁꯜꯂꯒ ꯍꯥꯏꯍꯟꯕ꯫ ꯌꯦꯞꯁꯜꯂꯤꯕ? ꯑꯣ, ꯏꯆꯥ ꯅꯤꯉꯣꯟꯗꯣ ꯃꯇꯝ ꯈꯔꯗꯪ ꯃꯃꯥ ꯃꯄꯥꯒꯤ ꯃꯅꯥꯛꯁꯤꯗ ꯅꯥꯎꯊꯤ ꯁꯥꯖꯗꯅ ꯅꯨꯡꯉꯥꯏꯅ ꯂꯩꯖꯈꯤꯁꯅꯨ꯫ ꯑꯗꯨꯃꯛꯇꯕꯨ ꯃꯧ ꯑꯇꯣꯝꯕꯤꯒꯤ ꯃꯃꯥꯗꯨꯅꯅꯦ, ꯅꯨꯄꯥ ꯃꯌꯨꯝꯗ ꯒꯤꯔꯤ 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 ꯇꯛꯁꯤꯜꯂꯛꯑꯦꯅꯅꯦ, ꯂꯩꯐꯝ ꯆꯥꯐꯝ ꯍꯦꯛ ꯈꯪꯗꯕ꯫ ꯄꯥꯟꯖꯤꯅꯅꯦ, ꯑꯐꯕ ꯅꯨꯃꯤꯠ ꯂꯩꯇꯦꯅ ꯍꯥꯏꯔꯛꯑꯗꯤ ꯃꯣꯏ ꯂꯣꯏꯅ ꯊꯥꯖꯔꯦꯗꯅ꯫ ꯅꯠꯇꯦ, ꯂꯨꯍꯣꯡꯕꯗꯣ ꯌꯩꯊꯣꯛꯑꯦꯕ꯫ ꯏꯃꯥ, ꯁꯤꯗꯤ꯫ ꯄꯥꯕꯨꯡ, ꯑꯩꯈꯣꯏ ꯏꯕꯦꯝꯃꯒꯤ ꯂꯨꯍꯣꯡꯕꯕꯨ ꯀꯔꯝꯕ ꯃꯇꯝꯗ ꯐꯩ ꯍꯥꯏꯔꯛꯑꯒꯦ? ꯃꯈꯣꯏ ꯑꯅꯤꯁꯦ ꯌꯥꯝ ꯄꯛꯅꯔꯝꯃꯦ, ꯌꯥꯝ ꯄꯛꯅꯔꯝꯃꯦꯀꯣ꯫ ꯐꯠꯇꯕ ꯑꯃꯠꯇ ꯌꯥꯎꯔꯝꯗ꯭ꯔꯦ꯫ ꯄꯥꯕꯨꯡ, ꯑꯩꯗꯤꯅꯦ, ꯑꯩꯈꯣꯏ ꯏꯕꯦꯝꯃꯁꯦ ꯃꯇꯝ ꯈꯔ ꯂꯩꯖꯈꯤꯁꯅꯨ ꯈꯜꯂꯤꯅꯦꯕ꯫ ꯃꯥꯗꯤ ꯖꯒꯣꯏꯗꯁꯨ ꯃꯌꯥꯝ ꯂꯣꯏ ꯈꯪꯅꯔꯦꯗꯣ꯫ ꯑꯩꯈꯣꯏ ꯃꯌꯥꯝ ꯃꯔꯛꯇ ꯅꯥꯎꯊꯤ ꯁꯥꯖꯈꯤꯁꯅꯨ ꯈꯜꯂꯤꯕ꯫ ꯑꯗꯨꯗ ꯅꯨꯄꯥꯅ ꯄꯥꯝꯃꯦ ꯍꯥꯏꯔꯛꯑꯕꯅꯤꯅ ꯑꯩꯈꯣꯏꯅ ꯐꯥꯔ ꯊꯝꯕꯗꯤ ꯌꯥꯗꯦꯀꯣ, ꯄꯥꯕꯨꯡ꯫ ꯍꯦ! ꯀꯅꯥꯗ ꯅꯥꯎꯊꯤ ꯁꯥꯍꯟꯗꯣꯏꯅꯣ? ꯍꯥ? ꯀꯅꯥꯗ ꯅꯥꯎꯊꯤ ꯁꯥꯍꯟꯗꯣꯏꯅꯣꯕ? ꯇꯣꯉꯥꯟ ꯆꯥꯅꯤꯡꯕꯅ ꯉꯥꯎꯔꯕ ꯅꯈꯣꯏꯗ ꯅꯥꯎꯊꯤ ꯁꯥꯍꯟꯗꯣꯏꯔꯣ? ꯍꯦ! ꯑꯩ ꯌꯥꯝ ꯃꯨꯟꯅ ꯈꯪꯉꯤꯅꯦ꯫ ꯅꯈꯣꯏꯅ ꯉꯥꯡꯉꯤꯕ ꯄꯨꯝꯅꯃꯛꯇꯣ ꯂꯨꯍꯣꯡꯕꯗ ꯁꯦꯟ ꯄꯨꯊꯣꯛꯅꯤꯡꯗꯕꯒꯤ ꯋꯥꯉꯥꯡꯅꯦ ꯍꯥꯏꯕꯁꯦ ꯑꯩ ꯆꯞ ꯆꯥꯅ ꯈꯪꯉꯤ꯫ ꯄꯥꯕꯨꯡ! ꯈꯪꯉꯕ꯭ꯔꯥ? ꯑꯩꯗꯤ ꯑꯗꯨꯃꯥꯏꯅꯒ ꯑꯝꯇ ꯈꯟꯖꯗꯦꯀꯣ꯫ ꯀꯔꯤ ꯈꯟꯗ꯭ꯔꯤꯕ? ꯍꯥ? ꯀꯔꯤꯒꯤ ꯈꯟꯗ꯭ꯔꯤꯅꯣ? ꯈꯟꯕꯤꯌꯨ, ꯈꯟꯕꯤꯌꯨ, ꯈꯟꯕꯤꯌꯨ꯫ ꯉꯟꯅ ꯇꯣꯉꯥꯟ ꯆꯥꯕꯅ ꯆꯥꯎꯈꯠꯄ ꯍꯥꯜꯂꯤ ꯍꯥꯏꯕꯁꯦ ꯈꯟꯕꯤꯌꯨ ꯀꯣ꯫ ꯌꯦꯡꯉꯨ, ꯑꯩꯈꯣꯏꯗꯤ ꯑꯍꯜ ꯃꯇꯝ ꯑꯣꯏꯁꯤꯜꯂꯛꯂꯕꯅꯤ꯫ ꯑꯩꯈꯣꯏꯅ ꯀꯜꯂꯤꯉꯩꯁꯤꯗ ꯏꯆꯥꯅꯨꯄꯤꯕꯨ ꯏꯆꯥꯗ ꯏꯃꯧꯗ ꯌꯦꯠꯂꯝꯗꯅ ꯀꯣꯛ ꯂꯨꯍꯣꯡꯊꯣꯛꯄꯤꯔꯕꯗꯤ ꯅꯈꯣꯏꯒꯤ ꯋꯥꯏ ꯁꯪꯗ꯭ꯔꯣ? ꯍꯥ? ꯅꯈꯣꯏꯒꯤ ꯋꯥꯏ ꯁꯪꯗ꯭ꯔꯥ ꯍꯥꯏꯕ? ꯄꯥꯕꯨꯡꯁꯦ ꯒ꯭ꯌꯥꯟ ꯌꯥꯝ ꯇꯥꯕꯅꯦ, ꯄꯥꯕꯨꯡ꯫ ꯄꯥꯕꯨꯡ, ꯏꯇꯩꯁꯨ ꯊꯕꯛ ꯆꯠꯈ꯭ꯔꯦ, ꯇꯥꯃꯣꯁꯨ ꯊꯕꯛ ꯆꯠꯈ꯭ꯔꯦ꯫ ꯄꯥꯕꯨꯡꯒ ꯏꯃꯥꯒꯅ ꯄꯥꯝꯖꯕ ꯄꯥꯟ ꯏꯔꯣꯝꯕ ꯑꯃꯁꯨ ꯇꯧꯋꯦ꯫ ꯈꯥꯃꯦꯟ ꯑꯈꯥꯕꯤ ꯆꯝꯐꯨꯠ ꯑꯃꯁꯨ ꯐꯨꯠꯂꯦ, ꯄꯥꯕꯨꯡ꯫ ꯄꯦꯔꯨꯛꯀ ꯒꯖꯔꯒꯁꯨ ꯍꯥꯞꯄꯦ, ꯄꯥꯕꯨꯡ꯫ ꯄꯥꯕꯨꯡ, ꯇꯥꯃꯣ ꯌꯥꯏꯅ ꯋꯥꯀꯤꯡ ꯆꯠꯄꯗꯅꯦ, ꯎꯀꯥꯕꯤ ꯈꯨꯗꯣꯟ ꯃꯔꯤꯃꯨꯛ ꯄꯥꯛꯑꯦ꯫ ꯄꯥꯛꯏꯀꯣ? ꯄꯥꯛꯑꯦ꯫ ꯑꯗꯨꯁꯨ ꯇꯥꯎꯋꯦ, ꯄꯥꯕꯨꯡ꯫ ꯏꯆꯦ, ꯂꯥꯛꯑꯣ, ꯆꯥꯛ ꯁꯦꯝꯃꯨꯔꯁꯤ ꯂꯥꯛꯑꯣ꯫ ꯁꯦꯝꯃꯨꯔꯁꯤ꯫ ꯂꯥꯛꯑꯣ꯫ ꯍꯦ, ꯏꯃꯧꯁꯥ, ꯅꯈꯣꯏꯅꯦ, ꯅꯆꯟꯅꯨꯄꯤꯁꯤꯅ ꯂꯨꯍꯣꯡꯗ꯭ꯔꯤꯕ ꯐꯥꯎꯕꯗꯗꯤ ꯅꯣꯏ ꯇꯣꯉꯥꯟ ꯆꯥꯒꯦ ꯈꯟꯒꯅꯨꯀꯣ ꯅꯣꯏ꯫ ꯃꯃꯥ, ꯌꯥꯔꯔꯣꯏ, ꯌꯥꯔꯔꯣꯏ ꯃꯃꯥ꯫ ꯃꯁꯦ ꯇꯥꯏꯕꯪꯄꯥꯜꯒꯤ ꯆꯠꯅꯕꯤꯅꯤꯅꯦꯍꯦ꯫ ꯆꯥꯎꯈꯠ ꯂꯝꯖꯦꯜꯒꯤ ꯃꯤꯡꯗ ꯁꯥꯐꯨ ꯀꯟꯅ ꯆꯦꯟꯈꯠꯂꯛꯂꯤꯕ ꯑꯩꯒꯤ, ꯑꯩꯒꯤ ꯍꯥꯏꯕ ꯏꯆꯦꯜꯗꯨꯅꯤꯀꯣ꯫ ꯌꯦꯡꯉꯨ, ꯌꯦꯡꯉꯨ, ꯄꯥꯡꯒꯜ ꯃꯌꯦꯡ ꯇꯥꯔꯛꯂꯕ ꯅꯪ ꯑꯩꯅ ꯏꯆꯥꯁꯤꯡꯒꯤ ꯑꯄꯨꯟꯕ ꯃꯁꯛꯄꯨ ꯇꯥꯁꯤꯟ ꯈꯣꯝꯖꯤꯟꯕ ꯍꯥꯏꯕꯁꯦ ꯑꯣꯏꯊꯣꯛꯂꯔꯣꯏ, ꯃꯃꯥ꯫ ꯀꯅꯥꯒꯤ ꯐꯣꯟꯅꯣ? ꯏꯕꯦꯝꯃꯅꯦ꯫ ꯍꯥꯏ, ꯏꯕꯦꯝꯃꯒꯤꯅꯦ꯫ ꯏꯕꯦꯝꯃꯧ! ꯍꯥ? ꯍꯧꯗꯣꯔꯦ ꯍꯥꯏꯕ꯭ꯔꯣ? ꯍꯩꯃꯥ! ꯑꯣꯟꯊꯣꯛꯅ ꯅꯨꯡꯉꯥꯏꯔꯦꯗꯀꯣ꯫ ꯅꯣꯏ ꯄꯥꯕꯨꯡꯗꯣ? ꯂꯩꯌꯦ, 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 ꯄꯥꯏꯍꯟꯒꯦ꯫ ꯄꯤꯔꯣ, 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 ꯄꯤꯔꯣ꯫ ꯏꯕꯦꯝꯃ, ꯄꯤꯔꯣ꯫ ꯍꯥ, ꯕꯦꯝꯃ, ꯕꯦꯝꯃ, ꯑꯣ, ꯅꯪꯒꯤ ꯖꯒꯣꯏꯗꯣ ꯍꯧꯗꯣꯔꯕ꯭ꯔꯣ? ꯍꯧꯗꯣꯔꯦ ꯍꯥꯏꯕ? ꯀꯔꯤ? ꯍꯥ? ISTVꯗ ꯂꯥꯏꯚ ꯆꯠꯂꯤꯌꯦ? ꯐꯔꯦ, ꯐꯔꯦ, ꯐꯔꯦ꯫ ꯑꯗꯨꯗꯤ ꯅꯪ ꯊꯝꯃꯣꯀꯣ꯫ ꯅꯃꯥꯒ ꯑꯩꯒ ꯌꯦꯡꯉꯨꯒꯦ꯫ ꯍꯣ, ꯍꯣ, ꯊꯝꯃꯣ, ꯊꯝꯃꯣ, ꯊꯝꯃꯣ꯫ ISTVꯗ ꯂꯥꯏꯚ ꯆꯠꯂꯦꯌꯦ꯫ ꯆꯠꯁꯤ ꯂꯥꯎ, ꯆꯠꯁꯤ ꯂꯥꯎ꯫ ꯆꯠꯁꯤ, ꯆꯠꯁꯤ, ꯆꯠꯁꯤ꯫ Hello, hello. That was the vote of thanks. ꯃꯌꯥꯝ ꯄꯨꯝꯅꯃꯛꯅ vote of thanks ꯇꯧꯕꯤꯔꯦ꯫ ꯍꯧꯖꯤꯛ ꯌꯨꯅꯤꯚꯔꯁꯤꯇꯤ ꯑꯁꯤꯒꯤ 100ꯁꯨꯕ ꯃꯄꯣꯛ ꯀꯨꯝꯑꯣꯟ ꯊꯧꯔꯝꯒ ꯃꯔꯤ ꯂꯩꯅꯕ ꯐꯣꯔꯃꯦꯜ ꯐꯪꯁꯟ ꯃꯌꯥꯝꯅ ꯂꯧꯕꯤꯔꯦ꯫ And we have our special guest, Songju Biju from Hong Kong as our special guest today. ꯍꯧꯖꯤꯛ ꯃꯌꯥꯝꯗ ꯄ꯭ꯔꯖꯦꯟꯠ ꯇꯧꯖꯒꯗꯧꯔꯤꯕ ꯑꯁꯤꯅ ꯃꯅꯤꯄꯨꯔꯒꯤ ꯑꯈꯟꯅꯔꯕ ꯖꯒꯣꯏ ꯃꯈꯜ ꯑꯃ꯫ ꯃꯤꯌꯥꯝꯅ ꯍꯦꯟꯅ ꯈꯪꯅꯕꯤꯔꯤ, ꯃꯥꯂꯦꯝ ꯑꯁꯤꯗ ꯉꯁꯤꯗꯤ ꯖꯒꯣꯏ ꯏꯁꯩ ꯍꯥꯏꯕꯁꯤ ꯏꯟꯇꯔꯅꯦꯁꯅꯦꯜ ꯐꯦꯃꯤꯂꯤ ꯑꯃ ꯑꯣꯏꯔꯕꯅꯤ꯫ ꯑꯅꯧꯕ ꯐ꯭ꯌꯨꯖꯟ ꯐꯣꯝꯗ ꯁꯦꯝꯕ ꯖꯒꯣꯏ ꯑꯁꯤꯅ ꯉꯁꯤꯒꯤ ꯑꯦꯟꯇꯔꯇꯦꯟꯃꯦꯟꯠ ꯄ꯭ꯔꯣꯒ꯭ꯔꯥꯝꯒꯤ ꯑꯍꯥꯟꯕ ꯑꯣꯏꯅ ꯄ꯭ꯔꯖꯦꯟꯠ ꯇꯧꯖꯒꯦ꯫ So, let me present you Linthoi and her friends for the first dance performance. That was a very special performance from Linthoi and her friends. ꯇꯁꯦꯡꯅ ꯃꯅꯤꯄꯨꯔꯤ ꯐꯤꯜꯝꯒꯤ ꯇꯣꯉꯥꯟ ꯇꯣꯉꯥꯟꯕ ꯏꯁꯩꯁꯤꯡꯗ ꯑꯦꯗꯤꯠ ꯇꯧꯔꯒ ꯁꯦꯝꯕ ꯄꯤꯁ ꯑꯃꯗ ꯃꯤꯁꯇꯔ ꯕꯣꯟꯅ ꯀꯣꯔꯤꯑꯣꯒ꯭ꯔꯥꯐ ꯇꯧꯕꯤꯕ ꯑꯗꯨꯒꯨꯝꯕ ꯖꯒꯣꯏꯒꯤ ꯃꯊꯦꯜ ꯑꯃ ꯃꯌꯥꯝꯅ ꯍꯧꯖꯤꯛ ꯃꯤꯠꯌꯦꯡ ꯇꯥꯕꯤꯔꯦ꯫ ꯑꯩꯅ ꯑꯃꯨꯛ ꯌꯥꯝꯅ ꯍꯦꯟꯅ ꯃꯤꯌꯥꯝꯗ ꯍꯪꯒꯠꯆꯅꯤꯡꯉꯥꯏ ꯀꯔꯤꯁꯨ ꯊꯣꯏꯗꯣꯛꯄ ꯂꯩꯖꯗꯦ꯫ ꯉꯁꯤ ꯃꯅꯤꯄꯨꯔ ꯌꯨꯅꯤꯚꯔꯁꯤꯇꯤ ꯑꯁꯤꯒꯤ ꯁꯦꯟꯇꯤꯅꯔꯤ ꯁꯦꯂꯦꯕ꯭ꯔꯦꯁꯟꯒꯤ ꯅꯨꯡꯉꯥꯏꯔꯕ ꯑꯁꯤꯒꯨꯝꯂꯕ ꯐꯣꯔꯃꯦꯜ ꯐꯪꯁꯟꯒꯤ ꯃꯇꯨꯡꯗ ꯑꯦꯟꯇꯔꯇꯦꯟꯃꯦꯟꯠꯒꯤ ꯏꯚꯤꯅꯤꯡ ꯑꯃ ꯑꯩꯈꯣꯏꯅ ꯂꯥꯡꯖꯔꯤꯕꯁꯤꯗ ꯃꯈꯜ ꯃꯊꯦꯜ ꯀꯌꯥ ꯑꯃ ꯊꯝꯖꯔꯤ꯫ ꯇꯁꯦꯡꯕꯃꯛꯇꯤ ꯏꯔꯝꯗꯝ ꯃꯅꯤꯄꯨꯔ ꯀꯜꯆꯔꯒꯤ ꯍꯤꯔꯝ ꯈꯨꯗꯤꯡꯃꯛꯇ ꯏꯅꯥꯛ ꯈꯨꯟꯕ ꯃꯁꯤ ꯄꯨꯝꯅꯃꯛ ꯑꯁꯦ ꯉꯁꯤ ꯑꯩꯈꯣꯏꯒꯤ ꯑꯊꯣꯏꯕ ꯃꯤꯊꯨꯡꯂꯦꯟ ꯑꯣꯏꯅ ꯂꯦꯡꯕꯤꯔꯛꯂꯤꯕꯁꯤꯡꯒꯤ ꯃꯔꯛꯇꯒꯤ ꯃꯤꯁꯇꯔ ꯁꯣꯌꯨꯟ ꯕꯠ ꯍꯥꯏꯔꯤꯕ ꯍꯣꯡꯀꯣꯡꯗꯒꯤ ꯂꯦꯡꯕꯤꯔꯛꯂꯤꯕ ꯃꯍꯥꯛꯀꯤ ꯃꯐꯝꯗꯨꯁꯨ ꯑꯩꯈꯣꯏꯅ ꯎꯠꯆꯅꯤꯡꯕꯒꯤ ꯇꯥꯟꯖꯥꯗꯨ ꯂꯧꯖꯒꯦ꯫ ꯐ꯭ꯔꯦꯟꯁ, ꯑꯩ ꯃꯇꯝ ꯁꯥꯡꯅ ꯂꯧꯖꯔꯣꯏ꯫ ꯃꯊꯪꯒꯤ ꯌꯥꯝꯅ ꯁ꯭ꯄꯦꯁꯦꯜ ꯑꯣꯏꯔꯕ ꯖꯒꯣꯏꯒꯤ ꯄꯔꯐꯣꯔꯃꯦꯟꯁ ꯑꯃ ꯃꯌꯥꯝꯗ ꯑꯃꯨꯛ ꯄ꯭ꯔꯖꯦꯟꯠ ꯇꯧꯖꯒꯦ꯫ Mister Pahen and his friends. ꯍꯣꯏꯃꯤ, ꯂꯥꯛꯑꯒꯦꯕ꯫ ꯑꯁ, ꯀꯩꯀꯩ ꯋꯥꯠꯂꯤꯒꯦ ꯑꯝꯇ ꯌꯦꯡꯈꯤꯒꯦꯕ꯫ ꯖꯁ 5 ꯃꯤꯅꯠꯁ꯫ ꯍꯣꯏ, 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 ꯂꯥꯛꯑꯒꯦ ꯊꯨꯅ꯫ ꯏꯇꯥꯎ, ꯃꯥꯕꯨ ꯑꯁꯤ ꯄꯨꯕ ꯍꯥꯏꯁꯦ ꯑꯩꯒꯤ ꯋꯥꯁꯛꯅꯤ꯫ ꯑꯁ, ꯃꯤꯒꯤ ꯍꯣꯜ ꯃꯅꯨꯡꯁꯤꯗ ꯅꯨꯄꯤꯁꯤꯡꯒꯤ ꯈꯨꯗꯥꯡ ꯄꯥꯏꯔꯨꯔꯗꯤ ꯅꯪꯕꯨ ꯅꯉꯛꯁꯝꯗꯨꯒ ꯅꯁꯥꯗꯨꯒ ꯇꯣꯉꯥꯟ ꯇꯣꯉꯥꯟ ꯇꯥꯕ ꯇꯥꯔꯦ ꯅꯪꯕꯣ꯫ ꯇꯥꯁꯅꯨ꯫ ꯑꯗꯨ ꯑꯣꯏꯔꯒꯅꯦ ꯃꯥ ꯄꯦꯜꯂꯁꯅꯨ꯫ ꯕꯦꯔꯥꯒꯤ ꯃꯤꯅꯤꯅꯦ ꯁꯤꯗꯤ꯫ ꯅꯪ ꯁꯦꯀꯦꯟ ꯊꯣꯠ ꯌꯥꯝ ꯌꯥꯎꯗꯦ ꯏꯕꯨꯡꯉꯣ ꯅꯪ꯫ ꯏꯇꯥꯎ, ꯑꯩ ꯁꯦꯀꯦꯟ ꯊꯣꯠ ꯌꯥꯎꯗꯤꯌꯦ꯫ ꯑꯩꯅ ꯈꯜꯂꯤꯁꯦ ꯊꯥꯔꯠ ꯊꯣꯠꯇꯅꯦ ꯏꯇꯥꯎ꯫ ꯏꯇꯥꯎ, ꯐꯖꯅ ꯏꯪꯅ ꯇꯞꯅ ꯉꯥꯡꯅꯁꯦꯕ꯫ ꯐꯖꯅ ꯌꯥꯔꯣꯏ ꯏꯇꯥꯎ꯫ ꯅꯪꯁꯨ ꯑꯝꯇ ꯈꯜꯂꯨꯅꯦ꯫ ꯉꯔꯥꯡꯗꯤ MCS ꯐꯥꯎꯈꯤꯕ ꯄꯥꯔꯤꯒꯤ ꯃꯃꯥ ꯃꯄꯥꯒ ꯃꯣꯏꯒꯤ ꯏꯃꯥ ꯄꯥꯕꯨꯡꯒ ꯂꯨꯍꯣꯡꯅꯕ ꯀꯨꯊꯤ ꯌꯦꯡꯉꯦ ꯍꯥꯏꯕꯁꯦ꯫ ꯁꯤ ꯇꯥꯕꯗꯣ ꯑꯩ ꯀꯃꯥꯏꯅ ꯇꯨꯃꯤꯟ ꯂꯩꯗꯣꯏꯅꯣ? ꯁꯤꯒꯤ ꯄꯥꯎꯁꯦ ꯄꯨꯔꯛꯏꯕ ꯅꯪ ꯍꯥꯏꯕꯀꯣ꯫ ꯅꯪ ꯀꯣ꯫ ꯅꯪ ꯑꯩ ꯈꯨꯠꯇ ꯁꯤꯔꯝꯗꯣꯏꯁꯦ ꯅꯪ ꯅꯔꯥꯏꯕꯛ ꯐꯔꯝꯅꯤꯀꯣ ꯅꯪ꯫ ꯑꯩꯗꯤ ꯌꯥꯝ ꯅꯣꯛꯅꯤꯡꯉꯦꯍꯦ꯫ ꯏꯁ, ꯄꯥꯎ ꯇꯝꯕ ꯂꯥꯛꯄ ꯑꯩꯕꯨ ꯅꯪꯅ ꯍꯥꯠꯄꯤꯔꯒꯦ ꯍꯥꯏꯔꯤꯔꯣ? ꯍꯥꯠꯇꯣꯏꯅꯦ꯫ ꯅꯪꯁꯨ ꯈꯜꯂꯨꯅꯦ, ꯃꯥ ꯑꯩ ꯈꯪꯅꯔꯤꯁꯤ ꯉꯁꯤ ꯉꯔꯥꯡꯗꯔꯣ? ꯃꯥꯅ ꯖꯒꯣꯏ ꯁꯥꯔꯝꯕꯒꯤ ꯑꯩꯁꯨ ꯄꯨꯡ ꯊꯤꯜꯂꯝꯕꯩ ꯋꯥꯅꯤ꯫ ꯏꯇꯥꯎ꯫ ꯃꯥꯅ ꯖꯒꯣꯏ ꯁꯥꯔꯝꯗ꯭ꯔꯗꯤꯅꯦ, ꯑꯩꯁꯨ MCS ꯅꯠꯇꯦ, IAS ꯀ ꯑꯣꯏꯔꯝꯃꯅꯤꯌꯦ꯫ ꯑꯗꯨ ꯐꯖꯅ ꯇꯞꯅ ꯑꯝꯇ ꯉꯥꯡꯅꯁꯦꯕ꯫ ꯐꯖꯅ ꯑꯝꯇ ꯇꯞꯅ ꯉꯥꯡꯅꯁꯦꯕ꯫ ꯄꯔꯐꯣꯔꯃꯦꯟꯁ ꯎꯍꯧꯕ꯭ꯔꯥ? ꯎꯍꯧꯋꯦ꯫ ꯐꯖꯕ꯭ꯔꯣ? ꯐꯖꯩ꯫ ꯑꯩꯗꯤ ꯅꯪ ꯂꯥꯛꯇꯕ꯭ꯔꯥ ꯑꯩ ꯈꯜꯂꯨꯔꯦ꯫ ꯑꯩ ꯂꯥꯛꯍꯟꯅꯤꯡꯕ ꯃꯌꯥꯝꯁꯦ ꯑꯩ ꯈꯪꯉꯦ꯫ ꯀꯩꯅꯣ ꯁꯥꯎꯔꯛꯏꯁꯤꯅ? ꯂꯤꯟꯊꯣꯏ, ꯅꯪ ꯈꯜꯂꯤꯁꯤ ꯀꯩꯅꯣ? ꯀꯩꯅꯣ, ꯀꯩꯗꯧꯔꯒꯦ? ꯍꯥ? ꯅꯪ ꯑꯩꯁꯦ ꯀꯩ ꯑꯣꯏꯅ ꯎꯒꯦꯕ? ꯑꯁ! ꯃꯔꯤ ꯃꯈꯣꯡ ꯁꯝꯅꯗꯕ ꯋꯥ ꯉꯥꯛꯇ꯫ ꯍꯣꯏ, ꯅꯪꯒꯤ ꯃꯅꯨꯡ ꯃꯄꯥꯟ ꯅꯥꯏ ꯆꯠꯄꯗꯣ ꯑꯗꯨ ꯇꯧꯔꯛꯀꯅꯨ꯫ ꯑꯩꯅ ꯀꯔꯝ ꯀꯥꯟꯗ ꯃꯅꯨꯡ ꯃꯄꯥꯟ ꯅꯥꯏꯅ ꯆꯠꯂꯗꯅ? ꯍꯥ? ꯀꯔꯝ ꯀꯥꯟꯗ ꯆꯠꯀꯦꯕ? ꯅꯪꯕꯨ ꯑꯩ ꯅꯨꯡꯁꯤꯗꯥꯏꯅꯦ? ꯅꯪꯅ ꯑꯩꯕꯨ ꯅꯨꯡꯁꯤꯔꯗꯤꯅꯦ, ꯍꯧꯖꯤꯛꯃꯛ ꯊꯃꯣꯏ ꯁꯦꯡꯅ ꯅꯨꯡꯁꯤ ꯍꯥꯏꯒꯗꯕꯅꯤ꯫ ꯇꯣꯝꯄꯣꯛ, ꯄ꯭ꯂꯤꯖ꯫ ꯇꯣꯄꯤꯛꯁꯦ ꯃꯐꯝ ꯌꯥꯝ ꯆꯥꯗꯦ꯫ ꯂꯤꯟꯊꯣꯏ, ꯇꯣꯄꯤꯛꯁꯦ ꯃꯐꯝ ꯆꯞ ꯆꯥꯔꯕꯅꯦ꯫ ꯑꯁ, ꯀꯩꯗꯧꯔꯒꯦ ꯅꯪꯕꯣ? ꯅꯪꯅ ꯑꯩꯉꯣꯟꯗ ꯑꯁꯨꯛ ꯌꯥꯝ ꯂꯣꯠꯂꯤꯁꯤ ꯀꯩꯒꯤꯅꯣꯕ? ꯑꯩꯅ ꯀꯩ ꯂꯣꯠꯂꯕ? ꯅꯪ ꯋꯥ ꯂꯣꯠꯇꯦ? ꯂꯣꯠꯇꯦ꯫ ꯅꯪ ꯂꯣꯠꯇꯦ? ꯁꯨꯡꯂꯣꯠ ꯂꯣꯠꯇꯦ꯫ ꯑꯣ, ꯑꯗꯨ ꯑꯣꯏꯗꯤ ꯅꯣꯏꯒꯤ ꯏꯃꯥ ꯄꯥꯕꯨꯡꯒ ꯍꯟꯗꯛꯇꯤ MCS ꯐꯥꯎꯈꯤꯕ ꯄꯥꯔꯤꯒꯤ ꯃꯃꯥ ꯃꯄꯥꯒ ꯂꯨꯍꯣꯡꯅꯕ ꯀꯨꯊꯤ ꯌꯦꯡꯉꯦ ꯍꯥꯏꯕꯁꯦ ꯅꯪ ꯈꯪꯅ ꯈꯪꯅ ꯑꯩꯉꯣꯟꯗ ꯍꯥꯏꯗꯣꯏꯁꯦ ꯂꯣꯠꯄ ꯅꯠꯇ꯭ꯔꯣ? ꯁꯤ ꯂꯣꯠꯄ ꯅꯠꯇ꯭ꯔꯣ? ꯁꯤꯗꯤ ꯌꯥꯝ ꯀꯩꯕ? ꯀꯨꯊꯤ? ꯍꯣꯏ꯫ MCSꯀ? ꯍꯣꯏ꯫ ꯑꯗꯨꯏ ꯋꯥꯗꯤ ꯅꯉꯣꯟꯗ ꯀꯅꯥ ꯍꯥꯏꯕ? ꯀꯨꯃꯥꯔꯅ꯫ ꯀꯅꯥꯏ ꯀꯨꯃꯥꯔ? ꯅꯪ ꯀꯨꯃꯥꯔ ꯈꯪꯗꯦ? ꯈꯪꯗꯦ꯫ ꯅꯪ ꯈꯪꯗꯦ? ꯈꯪꯗꯦ꯫ ꯉꯥꯏꯌꯨ, ꯉꯥꯏꯌꯨ꯫ ꯏꯇꯥꯎ, ꯑꯝꯇ ꯂꯥꯛꯑꯣ꯫ ꯀꯩꯅꯣ? ꯑꯝꯇ ꯂꯥꯛꯑꯣ, ꯏꯇꯥꯎ꯫ ꯀꯩꯅꯣꯕ? ꯊꯨꯅ ꯑꯝꯇ ꯂꯥꯛꯑꯣꯅꯦ꯫ ꯉꯁꯤꯗꯤ ꯋꯥ ꯂꯣꯏꯁꯤꯟꯅꯗꯣꯏꯅꯣ꯫ ꯂꯥꯛꯑꯣ꯫ ꯑꯁ, ꯇꯞꯅ ꯇꯧꯋꯣ꯫ ꯏꯇꯥꯎ, ꯊꯃꯣꯏ ꯁꯦꯡꯅ ꯍꯥꯏꯌꯨ꯫ ꯅꯪ ꯑꯩꯉꯣꯟꯗ ꯍꯥꯏꯕ ꯅꯠꯇ꯭ꯔꯥ? ꯅꯣꯏꯒꯤ ꯂꯩꯀꯥꯏꯒꯤ ꯄꯥꯔꯤꯒꯤ ꯃꯃꯥ ꯃꯄꯥꯒ ꯃꯣꯏꯒꯤ ꯏꯃꯥ ꯄꯥꯕꯨꯡꯒ ꯂꯨꯍꯣꯡꯅꯕ ꯀꯨꯊꯤ ꯌꯦꯡꯉꯦ ꯍꯥꯏꯕꯁꯦ ꯅꯪ ꯑꯩꯉꯣꯟꯗ ꯍꯥꯏꯕ ꯅꯠꯇ꯭ꯔꯥ? ꯍꯥꯏ! ꯍꯥꯏꯕ ꯅꯠꯇ꯭ꯔꯥ? ꯍꯥꯏ! ꯍꯥꯏꯕ ꯅꯠꯇ꯭ꯔꯥ, ꯏꯇꯥꯎ? ꯍꯥꯏꯕ ꯅꯠꯇ꯭ꯔꯥ? ꯇꯣꯝꯄꯣꯛ, ꯋꯥꯐꯝ ꯑꯗꯣ ꯑꯩ ꯀꯔꯤꯝꯇ ꯈꯪꯗꯕꯅꯤ꯫ ꯀꯔꯤ? ꯐꯔꯦ, ꯑꯗꯨ ꯑꯣꯏꯕ ꯇꯥꯔꯕꯗꯤ ꯑꯩꯅ ꯉꯁꯤ ꯂꯦꯞꯄꯤꯕ ꯐꯤꯔꯦꯞꯁꯦ ꯅꯪ ꯌꯥꯕ ꯇꯥꯕꯅꯤ꯫ ꯀꯔꯤ? ꯀꯔꯝꯕ ꯐꯤꯔꯦꯞ? ꯁꯣꯏꯗ꯭ꯔꯦ ꯉꯁꯤꯗꯤ꯫ ꯁꯣꯏꯗ꯭ꯔꯦ꯫ ꯉꯁꯤꯃꯛ, ꯍꯧꯖꯤꯛꯃꯛ ꯑꯩꯒꯤ ꯇꯨꯡ ꯏꯜꯂ ꯆꯠꯀꯗꯕꯅꯤ꯫ ꯀꯩꯅꯣ ꯇꯣꯝꯄꯣ, ꯅꯣꯏꯕꯨ ꯉꯥꯎꯔꯕꯣ ꯅꯣꯏꯕꯣ? ꯅꯃꯥꯏꯗꯣ ꯁꯎꯟ ꯇꯣꯞꯇ꯭ꯔꯕꯕ? ꯁꯎꯟ ꯇꯣꯞꯄꯕꯕ? ꯁꯦꯔꯥꯟ ꯇꯨꯔꯥꯟ ꯉꯥꯡꯉꯦ ꯆꯤꯟꯒꯁꯦ꯫ ꯃꯤꯁꯇꯔ ꯕꯣꯟ! ꯇꯤꯜꯂꯤꯕ ꯃꯤꯌꯥꯝꯁꯤꯅ ꯅꯤꯡꯃꯨꯡ ꯅꯤꯡꯃꯨꯡ ꯉꯥꯡꯅꯔꯤꯁꯦ ꯅꯣꯏꯕꯨ ꯇꯥꯗ꯭ꯔꯕ ꯍꯥꯏꯕꯅꯦ꯫ ꯃꯤꯁꯇꯔ ꯕꯣꯟ, ꯉꯁꯤꯗꯤ ꯂꯤꯟꯊꯣꯏꯁꯦ ꯑꯩꯅ ꯄꯨꯕ ꯇꯥꯔꯦ꯫ ꯀꯗꯥꯏꯗ ꯄꯨꯗꯣꯏꯕ? ꯑꯩꯈꯣꯏ ꯌꯨꯝꯗ꯫ ꯅꯣꯏ ꯌꯨꯝꯗꯗꯤ ꯀꯩꯗꯧꯕ ꯄꯨꯗꯣꯏꯕ? ꯑꯩꯈꯣꯏ ꯑꯅꯤ ꯉꯁꯤ ꯆꯦꯜꯂꯗꯣꯏꯕ꯫ ꯀꯩꯅꯣ ꯇꯣꯝꯄꯣ ꯅꯪ ꯉꯥꯡꯉꯤꯗꯨꯕꯣ? ꯃꯤꯁꯇꯔ ꯕꯣꯟ! ꯂꯤꯟꯊꯣꯏ, ꯅꯪ ꯐꯥꯅꯨꯅꯦ꯫ ꯃꯔꯦꯡ ꯃꯔꯦꯡ ꯆꯠꯂꯦ, ꯍꯩꯅꯗꯦ ꯍꯥꯏꯕꯅꯤ꯫ ꯐꯥꯅꯨ ꯍꯥꯏ꯫ ꯅꯪꯒꯤꯗꯤ ꯍꯥꯏꯔꯒꯦ꯫ ꯅꯪꯕꯨ ꯉꯥꯎꯔꯕꯣ ꯅꯪꯕꯣ? ꯄꯥꯡꯒꯟ ꯁꯣꯟꯕꯤ ꯑꯩꯉꯣꯟꯗ ꯇꯤꯡꯒꯟꯗꯅ ꯆꯤꯡꯉꯤꯗꯨꯕꯣ? ꯅꯪꯕꯨ ꯉꯥꯎꯔꯕꯣ ꯅꯪꯕꯣ? ꯅꯪꯅꯤ ꯉꯥꯎꯔꯤꯗꯤ꯫ ꯅꯪꯒꯗꯤ ꯍꯥꯠꯂꯒꯦ꯫ ꯁꯥꯔꯩꯗꯤ ꯈꯣꯡꯎꯞ ꯃꯣꯖꯥ ꯃꯅꯝ ꯅꯝꯊꯤꯕꯗꯣ ꯃꯌꯥꯗ ꯅꯝꯃꯒ ꯐꯩ ꯍꯥꯏꯕꯅꯤ꯫ ꯇꯧꯒꯦ! ꯑꯩꯒꯤꯁꯤꯅ ꯑꯣꯏꯅ ꯇꯧꯔꯒꯦ꯫ ꯃꯌꯥꯁꯤꯅ ꯈꯣꯡ ꯃꯣꯖꯥ ꯅꯪꯒꯤ ꯊꯥ 6 ꯁꯨꯗ꯭ꯔꯕꯁꯤ ꯅꯝꯃꯤꯁꯤꯕꯨ ꯀꯩꯒꯤꯅꯣ? ꯑꯩ ꯅꯪꯕꯨ ꯀꯟꯕꯤꯔꯤꯕ ꯁꯥꯔꯩ ꯌꯧꯕꯁꯦ ꯈꯣꯡꯎꯞ ꯃꯣꯖꯥ ꯃꯅꯝ ꯅꯝꯊꯤꯕꯗꯣ ꯑꯗꯨꯗ ꯅꯝꯃꯒ ꯐꯩ ꯍꯥꯏꯕ, ꯑꯗꯨꯒꯤ ꯅꯪ ꯀꯜꯂꯤꯅꯦ ꯑꯩꯅ꯫ ꯁꯥꯔꯩ ꯍꯧꯕꯗ ꯈꯣꯡ ꯃꯣꯖꯥ ꯃꯅꯝ ꯅꯝꯊꯤꯕ ꯅꯝꯃꯒ ꯐꯩ ꯍꯥꯏꯗꯤ ꯅꯣꯏ ꯅꯄꯥꯗꯨꯅ ꯍꯥꯏꯕ꯭ꯔꯥꯅ? ꯍꯥ? ꯁꯤꯅ ꯅꯪꯅꯗꯤ ꯍꯥꯠꯂꯒꯦꯗ ꯅꯪ꯫ ꯑꯩ ꯅꯦꯠꯋꯥꯛ ꯌꯥꯗꯕ꯭ꯔꯥ ꯀꯩꯅꯣ ꯇꯥꯗꯦꯃꯦ꯫ ꯀꯅꯥꯒꯅꯣꯃꯤ ꯅꯪ ꯇꯧꯔꯤꯗꯨꯕꯣ? ꯉꯔꯥꯡ ꯑꯃꯨꯛ ꯀꯥꯏꯀꯨ, ꯕꯣꯅꯤ, ꯒꯣꯀꯨꯜ, ꯁꯗꯥꯅꯟꯗ ꯂꯣꯏꯅ ꯁꯦꯚ ꯇꯧꯔꯦ, ꯑꯗꯨꯒ ꯅꯨꯄꯤ ꯍꯦꯛꯇ ꯑꯣꯏꯔꯝꯃꯤ꯫ ꯀꯔꯤꯅꯣ ꯁꯤ? ꯅꯦꯠꯇ꯭ꯔꯕ? ꯅꯠꯇꯦ, ꯀꯔꯤꯒꯤꯅꯣ ꯍꯥꯏꯕꯅꯤ? ꯑꯩ ꯇꯥꯗꯦ, ꯈꯔ ꯍꯧꯅ ꯍꯥꯏꯔꯛꯑꯣꯃꯦ꯫ ꯖꯦꯅꯤ ꯑꯃꯅꯦ, ꯄꯣꯏꯖꯟ ꯑꯃꯇꯣ꯫ ꯀꯔꯤ? ꯆꯨꯝꯃꯦ꯫ ꯀꯅꯥꯏ ꯉꯥꯏꯌꯣꯟꯕꯤꯅꯣ ꯍꯥꯏꯕꯅꯦꯃꯤ ꯐꯣꯟ ꯋꯥꯔꯤ ꯁꯥꯟꯅꯩꯗꯨꯕꯣ? ꯆꯨꯝꯃꯗꯤ ꯐꯔꯦ꯫ ꯑꯩ ꯌꯥꯝ ꯁꯥꯎꯅꯤꯡꯉꯤꯗ꯫ ꯑꯩ꯫ ꯑꯁ꯫ ꯑꯣ, ꯐꯔꯦ, ꯐꯔꯦ꯫ ꯆꯨꯝꯃꯦ꯫ ꯀꯩꯅꯣꯕ ꯆꯨꯝꯃꯤꯗꯣ? ꯆꯨꯝꯃꯦꯅꯦ꯫ ꯀꯩꯅꯣ ꯆꯨꯝꯃꯤꯕꯣ? ꯅꯆꯥ ꯅꯨꯄꯥ ꯅꯨꯄꯤ ꯆꯦꯜꯂꯦꯅꯦ꯫ ꯍꯩꯃꯥ! ꯑꯩꯈꯣꯏ ꯇꯣꯝꯕꯣꯛ꯫ ꯑꯩ, ꯁꯨꯃꯥꯏꯅ ꯇꯧꯔꯣ꯫ ꯑꯁ! ꯀꯩ ꯂꯝꯗꯩꯅꯣ? ꯀꯗꯥꯏꯗꯩꯅꯣ? ꯑꯩꯗꯤ ꯍꯔꯥꯎꯕꯅ ꯁꯤꯗꯧꯔꯦ꯫ ꯀꯔꯤ? ꯀꯃꯥꯏꯅ ꯇꯧꯗꯣꯏꯅꯣ? ꯌꯥꯏꯁ꯭ꯀꯨꯜꯗꯒꯤ꯫ ꯌꯥꯏꯁ꯭ꯀꯨꯜ ꯀꯅꯥ ꯏꯃꯨꯡꯅꯣꯅꯦ? ꯏꯁ! ꯍꯣꯏ, ꯃꯦꯟꯖꯨ ꯑꯣꯏꯔꯗꯤ ꯈꯪꯉꯤꯅꯦꯍꯦ꯫ ꯚꯦꯇꯤꯅꯔꯤꯗ ꯍꯦꯗ ꯀ꯭ꯂꯥꯔꯛ ꯑꯣꯏꯔꯝꯕꯅꯦ, ꯍꯟꯗꯛꯇꯤ ꯄꯦꯟꯁꯤꯟ ꯆꯠꯈꯤꯕꯅꯤꯅꯦ꯫ ꯑꯣ, ꯍꯥꯏ, ꯐꯔꯦ, ꯁꯨꯃꯥꯏꯅ ꯇꯧꯔꯣ꯫ ꯃꯤꯒꯤ ꯃꯌꯨꯝꯗ ꯑꯃꯨꯛ ꯊꯩꯗꯣꯛ ꯊꯩꯖꯤꯟ ꯇꯧꯗ꯭ꯔꯁꯨꯅꯦ, ꯌꯨꯝꯗ ꯍꯦꯛꯇ ꯗꯥꯏꯔꯦꯛ ꯄꯨꯁꯜꯂꯛꯑꯣ꯫ ꯀꯔꯤ? ꯏꯀꯥꯏ ꯍꯥꯏꯕ ꯃꯥꯅ? ꯏꯀꯥꯏꯔꯨꯅꯨ, ꯏꯀꯥꯏꯔꯨꯅꯨ, ꯄꯨꯁꯜꯂꯛꯑꯣ꯫ ꯌꯥꯔꯦ, ꯌꯥꯔꯦ, ꯊꯝꯃꯦꯀꯣ꯫ ꯍꯩꯃꯥ, ꯑꯩꯈꯣꯏ ꯇꯣꯝꯄꯣꯛ ꯅꯨꯄꯤ ꯆꯦꯜꯂꯦ ꯍꯥꯏꯁꯦ ꯑꯩꯗꯤꯅꯦ ꯃꯪꯒ ꯆꯞ ꯃꯥꯟꯅꯔꯦꯀꯣ, ꯃꯣꯏ ꯄꯥꯕꯨꯡ꯫ ꯑꯁ! ꯀꯔꯤꯗꯅꯣ ꯅꯪꯅ ꯃꯪꯒ ꯆꯞ ꯃꯥꯟꯅꯔꯤꯁꯤꯕꯣ? ꯍꯩꯃꯥ! ꯍꯦ! ꯏꯕꯥꯅꯤ ꯆꯦꯟꯒꯤꯗꯨ ꯅꯤꯡꯁꯤꯡꯉꯨꯅꯦ꯫ ꯅꯪꯅ ꯆꯍꯤ 17, ꯑꯩꯅ ꯆꯍꯤ 20꯫ ꯏꯆꯥ ꯅꯨꯄꯥꯁꯤꯗꯤ ꯆꯍꯤ 28ꯕꯨ ꯁꯨꯔꯦ, ꯈꯪꯕ꯭ꯔꯥ? ꯑꯗꯣ ꯐꯔꯦ, ꯌꯥꯏꯁ꯭ꯀꯨꯜ ꯀꯅꯥꯒꯤ ꯏꯃꯨꯡꯅꯣ, ꯀꯅꯥꯒꯤ ꯃꯆꯥꯅꯣ ꯑꯝꯇꯗꯤ ꯍꯥꯏꯌꯨꯗꯅ꯫ ꯈꯪꯅꯩ ꯍꯥꯏꯕ ꯌꯥꯏꯁ꯭ꯀꯨꯜꯗꯒꯤ ꯂꯤꯟꯊꯣꯏ ꯍꯥꯏꯕꯗꯨꯅꯦ ꯅꯪꯕꯣ꯫ ꯍꯩꯃꯥ! ꯃꯣꯏ ꯄꯥꯕꯨꯡ! ꯀꯩꯗꯧꯔꯒꯦ? ꯉꯥꯏꯈꯣ, ꯃꯃꯥꯟꯅꯕ ꯀꯨꯃꯥꯔꯅꯗꯤ ꯇꯣꯝꯄꯣꯛꯇꯣ ꯏꯕꯦꯝꯃ ꯆꯦꯜꯂꯦ ꯍꯥꯏꯁꯤꯅ, ꯅꯠꯇꯦ, ꯏꯕꯦꯝꯃ ꯍꯥꯏꯁꯤ ꯀꯅꯥꯅꯣ ꯍꯥꯏꯕ? ꯑꯩ, ꯏꯕꯦꯝꯃ ꯍꯥꯏꯕꯗꯨꯅ ꯃꯌꯨꯝꯗ ꯀꯧꯕ ꯃꯃꯤꯡꯅꯤꯅꯦ ꯅꯪꯕꯣ꯫ ꯍꯩꯃꯥ! ꯃꯣꯏ ꯄꯥꯕꯨꯡ! ꯑꯗꯨꯗꯤ ꯖꯒꯣꯏ ꯌꯥꯝ ꯍꯩꯕ ꯂꯩꯕꯅꯦ꯫ ꯃꯤ ꯖꯒꯣꯏ ꯁꯥꯕꯤꯗ ꯃꯃꯤꯡ ꯆꯠꯂꯤꯕ, ꯄ꯭ꯔꯤꯊꯤꯕꯤ ꯁꯤꯟ ꯊꯨꯡꯅꯅꯦ ꯐꯥꯎꯔꯤꯕ ꯑꯉꯥꯡꯅꯤ ꯀꯩꯅꯣ꯫ ꯏꯁ, ꯐꯔꯦ, ꯐꯔꯦ꯫ ꯑꯗꯨ ꯇꯥꯏ꯫ ꯍꯩ, ꯅꯪ ꯅꯆꯥꯅꯨꯄꯥꯁꯤ ꯐꯥꯎꯗ꯭ꯔꯕꯣ? ꯍꯥ? ꯏꯆꯥꯅꯨꯄꯥ ꯇꯣꯝꯄꯣꯛꯁꯨ ꯇꯕ꯭ꯂꯥ ꯌꯩꯕꯗ ꯁꯦꯒꯥꯛ ꯀꯥꯏꯅ ꯐꯥꯎꯔꯤꯁꯤꯅꯤꯅꯦ, ꯈꯪꯉꯕ꯭ꯔꯥ ꯅꯪꯕꯣ? ꯆꯞ ꯍꯦꯛ ꯆꯥꯟꯅꯔꯦ꯫ ꯄꯨꯡꯒ ꯖꯒꯣꯏꯒ ꯑꯁ, ꯆꯞ ꯆꯥꯟꯅꯔꯦ꯫ ꯑꯩꯅ ꯍꯦꯛ ꯄꯥꯝꯕꯗꯣ ꯊꯣꯛꯑꯦ ꯃꯣꯏ ꯄꯥꯝꯕ꯫ ꯑꯇꯩ ꯂꯥꯏꯔꯤ, ꯃꯄꯥꯗꯣ ꯑꯩ ꯈꯪꯉꯦ꯫ ꯌꯥꯝ ꯐꯕꯅꯦ꯫ ꯃꯆꯥꯅꯤꯄꯥ ꯄꯤꯕꯥ ꯑꯅꯤ ꯄꯣꯛꯏ꯫ ꯑꯃꯅ ADC ꯑꯣꯏꯔꯤ꯫ ꯀꯣ, ꯑꯗꯨꯒ ꯌꯥꯏꯃꯗꯨꯅ ꯁ꯭ꯄꯦꯁꯦꯜ ꯀꯟꯗꯛꯇꯔꯅꯤ꯫ ꯌꯥꯝ ꯐꯕ ꯏꯃꯨꯡꯅꯦ꯫ ꯍꯩꯃꯥ! ꯃꯣꯏ ꯄꯥꯕꯨꯡ, ꯃꯤ ꯏꯃꯨꯡ ꯃꯅꯨꯡꯗꯣ ꯈꯨꯠ ꯂꯤꯡꯕꯗ ꯍꯥꯏꯅꯔꯤꯕ ꯁꯥꯒꯩ ꯆꯥꯎꯈ꯭ꯔꯕ ꯏꯃꯨꯡꯅꯤ ꯀꯩꯅꯣ꯫ ꯆꯥꯎꯗꯣꯔꯤ꯫ ꯃꯤ ꯁꯥꯒꯩ ꯆꯥꯎꯈ꯭ꯔꯖꯥꯠꯅꯤ꯫ ꯁꯥꯒꯩ ꯆꯥꯎꯗꯣꯔꯤ꯫ ꯑꯩ ꯃꯃꯥꯗꯣ ꯁꯥꯒꯩ ꯆꯥꯎꯕꯗꯒꯤ ꯍꯧꯔꯛꯄ ꯀꯣ꯫ ꯑꯗꯨꯅ ꯋꯥꯔꯤ ꯁꯥꯕ ꯂꯨꯒꯗꯧꯔꯤꯕ, ꯈꯪꯉꯕ꯭ꯔꯥ? ꯀꯩꯗꯧꯗꯣꯏꯕ? ꯅꯠꯇꯦ, ꯁꯥꯒꯩ ꯆꯥꯎꯕꯗꯒꯤ ꯍꯧꯔꯛꯑꯦꯅ ꯀꯩꯗꯧꯗꯣꯔꯤꯒꯦꯕ? ꯏꯍꯦ꯫ ꯅꯠꯇꯦ, ꯃꯁꯥ ꯃꯁꯥꯅ ꯌꯥꯗꯅ ꯆꯦꯜꯂꯛꯑꯕꯗꯨꯕꯨ ꯑꯩꯈꯣꯏ ꯃꯈꯣꯏꯅ ꯑꯃꯨꯛ ꯀꯩꯗꯧꯗꯣꯏꯅꯣ? ꯅꯪ ꯀꯔꯤꯝꯇ ꯈꯪꯄꯣꯠꯇꯦ ꯀꯣ꯫ ꯊꯥꯏꯅ ꯌꯥꯎꯁꯪꯗ ꯊꯥꯕꯜ ꯆꯣꯡꯕꯗ ꯅꯪ ꯄꯥꯏꯕꯒꯤ ꯍꯥꯛꯇꯛꯇ ꯈꯠꯅꯗꯅ ꯃꯃꯥꯏꯗ ꯊꯥꯡꯅ ꯌꯥꯟꯁꯤꯟꯈꯤꯕꯗꯣ ꯈꯪꯉꯤꯗꯅ? ꯈꯪꯉꯤꯍꯦ꯫ ꯈꯪꯗꯦ꯫ ꯑꯁꯤꯕꯨ ꯀꯣꯊꯣꯛ ꯀꯣꯊꯣꯛꯇꯅ ꯁꯨꯝ ꯉꯥꯡꯉꯤꯅꯦ꯫ ꯏꯍꯦ꯫ ꯏꯀꯥꯏꯖꯗ꯭ꯔꯣ? ꯑꯗꯨꯒꯤ ꯅꯤꯄꯥꯗꯨꯅ ꯃꯥꯒꯤ ꯃꯆꯦꯒꯤ ꯃꯆꯥꯅꯤꯅ ꯍꯌꯦꯡ ꯑꯩꯈꯣꯏꯅ ꯄꯥꯎꯍꯟꯕ ꯆꯠꯄꯗ ꯙꯞ ꯇꯧꯔꯛꯀꯗ꯭ꯔꯥ ꯁꯤꯅꯤꯅꯦ ꯑꯩꯅ ꯈꯜꯂꯤꯁꯦ꯫ ꯈꯪꯕ꯭ꯔꯥ? ꯀꯩꯗꯧꯗꯣꯏꯕ? ꯀꯩꯗꯧꯗꯣꯏꯅꯣ? ꯀꯩꯗꯧꯗꯣꯏꯅꯣꯕ? ꯉꯥꯏꯈꯣ, ꯑꯩ ꯋꯥ ꯑꯃ ꯍꯥꯏꯒꯦ꯫ ꯅꯪꯒꯤ ꯅꯧꯄꯥ ꯅꯨꯄꯥ ꯇꯥꯈꯠ ꯁꯅꯥꯗꯣ, ꯃꯗꯨ ꯈꯔ ꯀꯧꯁꯤ, ꯍꯌꯦꯡ ꯄꯥꯎꯍꯟꯕ ꯆꯠꯁꯤ ꯍꯥꯏꯁꯤ ꯀꯣ꯫ ꯈꯔ ꯂꯨꯗꯧꯔꯤ꯫ ꯑꯣ, ꯑꯩꯈꯣꯏ ꯏꯕꯨꯡꯉꯣꯗꯤꯅꯦ, ꯑꯩꯅꯅꯦ ꯉꯁꯥꯏꯅ ꯄꯥꯎ ꯍꯥꯏꯈ꯭ꯔꯦ, ꯃꯥꯗꯤꯅꯦ ꯂꯥꯛꯑꯅꯤꯌꯦ꯫ ꯅꯪꯗꯤ ꯀꯃꯥꯏꯅ ꯈꯪꯉꯤꯕ? ꯑꯣ, ꯑꯩꯗꯤꯅꯦ ꯉꯁꯥꯏꯅ ꯄꯥꯎꯁꯦ ꯂꯣꯏ ꯈꯪꯉꯦ꯫ ꯑꯗꯨꯅ ꯑꯩ ꯉꯝꯃꯤꯅꯦ ꯌꯦꯡꯉꯨꯅꯦ, ꯍꯧꯖꯤꯛ ꯈꯪꯖꯗꯅ ꯁꯥ ꯂꯩꯁꯦ꯫ ꯂꯣꯏ ꯈꯪꯉꯕꯗꯣ ꯉꯁꯥꯏꯅ꯫ ꯑꯩ ꯂꯥꯛꯑꯦ, ꯑꯉꯥꯡ ꯂꯥꯛꯑꯦ꯫ ꯑꯉꯥꯡ ꯂꯥꯛꯑꯣ, ꯂꯥꯛꯑꯣ, ꯏꯕꯦꯝꯃ꯫ ꯆꯪꯉꯣ, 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 ꯆꯪꯉꯣ꯫ ꯏꯃꯥꯅꯦ꯫ ꯌꯥꯔꯦ, ꯌꯥꯔꯦ꯫ ꯍꯦ, ꯅꯪ ꯄꯥꯕꯨꯡꯁꯦ ꯈꯣꯏꯔꯝꯃꯨ, ꯃꯑꯣꯡ ꯑꯃ ꯇꯧꯔꯝꯃꯨ꯫ ꯆꯪꯉꯣ, ꯆꯪꯉꯣ, ꯆꯪꯉꯣ꯫ ꯍꯦ, ꯆꯪꯉꯣ, ꯍꯦ꯫ ꯅꯀꯣꯛ ꯈꯨꯝꯃꯨꯅꯦ꯫ ꯈꯣꯏꯔꯝꯃꯨ꯫ ꯌꯥꯔꯦ, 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 ꯌꯥꯔꯦ꯫ ꯀꯨꯃꯥꯔ, ꯅꯣꯏꯁꯤ ꯅꯁꯥ ꯅꯁꯥ ꯌꯥꯅꯔ ꯂꯥꯛꯄꯅꯤꯀꯣ꯫ ꯄꯥꯕꯨꯡ, ꯑꯇꯩꯗꯤ ꯈꯪꯗꯦ꯫ ꯃꯃꯥꯡꯗꯗꯤ ꯌꯥꯝ ꯅꯨꯡꯁꯤꯅꯕꯅꯦ꯫ ꯑꯗꯣ ꯉꯁꯤꯗꯤ ꯍꯦꯛ ꯁ꯭ꯇꯦꯖ ꯃꯊꯛꯇꯒꯤ ꯁꯥꯠ ꯆꯤꯡꯊꯔ ꯄꯣꯔꯛꯑꯕꯅꯤ꯫ ꯑꯗꯨꯗꯤ ꯅꯣꯏꯁꯤ ꯃꯁꯥꯅ ꯌꯥꯗꯕ ꯅꯨꯄꯤ ꯐꯥꯔ ꯄꯨꯔꯛꯄꯅꯤꯅꯦ, ꯍꯥ? ꯁꯤꯗ꯫ ꯏꯕꯨꯡꯉꯣ, ꯏꯄꯥꯗꯤꯅꯦ, ꯃꯁꯥꯅ ꯌꯥꯗꯕ ꯅꯨꯄꯤꯗꯤ ꯏꯃꯧ ꯑꯣꯏꯕ ꯉꯝꯃꯣꯏ, ꯈꯪꯉꯕ꯭ꯔꯥ? ꯑꯗꯨꯅ ꯅꯪꯅ ꯅꯝꯖꯥ ꯅꯝꯊꯦꯛꯅꯅ ꯐꯥꯔꯛꯄ ꯅꯨꯄꯤꯁꯦ ꯃꯌꯨꯝꯗ ꯊꯤꯟꯗꯣꯛꯆꯣ꯫ ꯅꯠꯇꯦ, ꯄꯥꯕꯨꯡ꯫ ꯍꯧꯖꯤꯛꯃꯛ ꯆꯠꯂꯣ꯫ ꯄꯥꯕꯨꯡ, ꯑꯗꯨꯗꯤ ꯍꯥꯏꯕꯤꯅꯨ꯫ ꯄꯥꯕꯨꯡ, ꯗꯥ ꯀꯨꯃꯥꯔꯅ ꯍꯥꯏꯕꯗꯣ ꯃꯇꯝ ꯊꯥꯅꯔꯒ ꯆꯦꯜꯂꯛꯄ ꯅꯠꯇꯦ꯫ ꯖꯒꯣꯏ ꯁꯥꯐꯝꯗꯒꯤ ꯍꯦꯛꯇ ꯍꯧꯅꯔꯒ ꯂꯥꯛꯄꯅꯤ ꯍꯥꯏꯕ ꯑꯣꯏꯔꯝꯒꯅꯤ꯫ ꯑꯗꯨꯒꯅꯦ ꯄꯥꯕꯨꯡ, ꯗꯥ ꯀꯨꯃꯥꯔꯅ ꯍꯥꯏꯕꯗ ꯋꯥꯍꯩ ꯄꯔꯦꯡ ꯑꯃꯁꯨ ꯌꯥꯎꯈꯤꯕꯅꯦ, ꯃꯁꯥ ꯃꯁꯥ ꯍꯥꯟꯅꯗꯒꯤ ꯌꯥꯝ ꯅꯨꯡꯁꯤꯅꯕꯅꯤ꯫ ꯑꯗꯣ ꯄꯥꯕꯨꯡꯅ ꯑꯗꯨꯏ ꯋꯥꯍꯩ ꯄꯔꯦꯡꯗꯣ ꯇꯥꯍꯧꯔꯝꯃꯔꯣꯏꯌꯦ꯫ ꯆꯨꯝꯃꯦ꯫ ꯑꯣ, ꯑꯗꯨꯗꯤ ꯅꯪ ꯅꯁꯥꯅ ꯌꯥꯅ ꯂꯥꯛꯄꯅꯤ ꯁꯤꯅꯤꯅꯦ꯫ ꯏꯃꯥ, ꯏꯁꯥꯅ ꯌꯥꯏ ꯍꯥꯏꯕ ꯋꯥꯍꯩꯁꯦ ꯌꯥꯝꯅꯕꯨꯗꯤ ꯑꯣꯄꯟ ꯑꯣꯏꯔꯁꯨ, ꯅꯨꯄꯤ ꯑꯣꯏꯕꯤꯒꯤ ꯃꯄꯣꯛꯇ ꯄꯣꯛꯎꯕꯅꯤꯅ, ꯁꯠ ꯍꯦꯛꯇ ꯍꯥꯏꯗꯣꯛꯄꯗ ꯐꯖꯕ ꯋꯥꯗꯤ ꯑꯣꯏꯗꯦꯀꯣ, ꯏꯃꯥ꯫ ꯌꯥꯝ ꯁꯤꯡꯉꯤ꯫ ꯏꯕꯦꯝꯃ, ꯅꯣꯏ ꯄꯥꯕꯨꯡꯁꯦ ꯈꯪꯕ꯭ꯔꯥ? ꯅꯣꯏ ꯄꯥꯕꯨꯡꯁꯦ ꯊꯥꯏꯅ ꯏꯃꯥꯁꯦ ꯈꯪꯕ꯭ꯔꯥ? ꯅꯝꯗꯅ ꯐꯥꯔꯒ ꯂꯧꯔꯤꯕꯅꯤ꯫ ꯑꯗꯨꯅꯅꯦ, ꯅꯨꯄꯤ ꯍꯥꯏꯕ ꯖꯥꯠꯁꯦ ꯁꯨꯡꯊꯥ ꯊꯥꯖꯈꯤꯗ꯭ꯔꯕꯅꯤ꯫ ꯌꯦꯡꯉꯨꯅꯦ ꯃꯁꯤꯗꯤ꯫ ꯏꯃꯥ! ꯑꯩꯁꯨ ꯈꯜꯂꯤꯕ, ꯉꯁꯥꯏꯗꯒꯤꯅꯦ, ꯄꯥꯕꯨꯡꯁꯦ ꯃꯁꯛꯁꯦ ꯌꯦꯡꯕꯗꯅꯦ, ꯃꯀ꯭ꯔꯛ ꯃꯀ꯭ꯔꯛꯇꯤ ꯂꯥꯎꯏ꯫ ꯆꯨꯝꯃꯦ, ꯆꯨꯝꯃꯦ꯫ ꯏꯕꯦꯝꯃ, ꯅꯣꯏ ꯄꯥꯕꯨꯡꯁꯦ ꯈꯪꯕ꯭ꯔꯥ? ꯊꯥꯏꯅꯅꯦ, ꯊꯥꯕꯜ ꯆꯣꯡꯐꯝꯗꯅꯦ, ꯑꯁ, ꯊꯥꯡꯅ ꯌꯥꯅꯃꯟꯗꯅ ꯌꯥꯔꯦꯗ, ꯏꯃꯥ꯫ ꯊꯣꯏꯕ ꯊꯥꯡꯖꯝ ꯍꯥꯏꯔꯝꯕꯗꯒꯤꯅꯦ, ꯊꯣꯏꯕ ꯊꯥꯡꯈꯥ ꯍꯥꯏ꯫ ꯆꯨꯝꯃꯦ꯫ ꯏꯇꯥꯎ, ꯅꯣꯏꯁꯦ ꯅꯨꯄꯤ ꯆꯦꯟꯕ ꯃꯥꯜꯂꯛꯇ꯭ꯔꯦ꯫ ꯑꯩ ꯆꯠꯂꯝꯃꯒꯦ꯫ ꯏꯇꯥꯎ, ꯑꯩ ꯁ꯭ꯋꯥꯏꯐꯥꯎ ꯊꯤꯟꯗꯣꯛꯀꯦ, ꯂꯥꯎ, ꯂꯥꯎ꯫ ꯀꯩꯅꯣꯝꯇ ꯍꯥꯏꯒꯦ꯫ ꯀꯩꯅꯣ? ꯆꯥꯛ ꯍꯩꯔꯛꯑꯣꯕ ꯁꯤ꯫ ꯀꯩꯅꯣꯅꯦꯕ꯫ ꯀꯩꯅꯣ? ꯄꯪꯊꯦꯡ ꯊꯦꯡꯅꯗꯤ ꯍꯟꯖꯟꯕꯤꯔꯛꯀꯅꯣꯕ꯫ ꯆꯠꯂꯍꯦ꯫ ꯑꯩꯁꯨ ꯈꯪꯉꯤ ꯀꯩꯅꯣ ꯑꯗꯨꯗꯤ꯫ ꯆꯠ꯫ ꯅꯃꯥ ꯅꯨꯄꯥꯅꯦ ꯃꯥꯃ ꯈꯪꯕꯤꯗ꯭ꯔꯕꯣ ꯀꯩꯅꯣ? ꯈꯔ ꯈꯔ ꯌꯦꯡ ꯌꯦꯡ ꯆꯠ ꯌꯥꯗ꯭ꯔꯣ? ꯆꯥꯔꯝꯅꯤꯗ꯫ ꯑꯦ, ꯀꯩꯅꯣ? ꯏꯃꯥꯟꯅꯕ ꯑꯃꯗ ꯊꯤꯟꯗꯣꯛꯀꯦ ꯇꯧꯅꯦ꯫ ꯑꯦ, ꯄꯪꯂꯥꯞ ꯂꯥꯞ ꯆꯠꯈꯤꯅꯨ, ꯋꯥꯔꯤ ꯁꯥꯗꯧ ꯂꯩ꯫ ꯍꯥꯏ, ꯍꯥꯏ꯫ ꯏꯕꯥꯏ, ꯅꯨꯄꯤ ꯆꯦꯜꯂꯛꯑꯦ ꯑꯗꯨ ꯁꯤꯔꯣ? ꯑꯣ, ꯃꯥꯅꯦ, ꯃꯥꯅꯦ꯫ ꯏꯕꯥꯏ, ꯏꯆꯦ꯫ ꯅꯪꯒꯤ ꯃꯥꯝꯇꯣꯟꯅꯦ, ꯈꯣꯏꯔꯝꯃꯣ, ꯆꯪꯉꯨ, ꯈꯣꯏꯔꯝꯃꯨꯅꯦ꯫ ꯃꯥꯝꯇꯣꯟꯗꯁꯨ ꯈꯣꯏꯔꯝꯗꯣꯏꯔꯣ? ꯈꯣꯏꯔꯝꯗꯣꯏꯅꯤ, ꯆꯪꯉꯨ꯫ ꯑꯣ꯫ ꯈꯣꯏꯔꯝꯃꯣ, ꯈꯣꯏꯔꯝꯃꯣ, ꯆꯪꯉꯨ, ꯆꯪꯉꯨ꯫ ꯀꯩꯗꯧꯔꯒꯦ? ꯏꯃꯥ, ꯀꯣꯛꯁꯨ ꯈꯨꯝꯗꯣꯏꯔꯣ? ꯈꯨꯝꯃꯨ, ꯈꯨꯝꯃꯨ, ꯅꯀꯣꯛ ꯈꯨꯝꯃꯨ, ꯈꯨꯝꯃꯨ꯫ ꯑꯁ, ꯏꯃꯥ, ꯑꯩꯅ ꯁꯨꯝ ꯈꯜꯂꯤꯕ, ꯁ꯭ꯄꯥꯏꯅꯦꯜ ꯀꯣꯔꯗꯀꯨꯝꯕ ꯅꯥꯕ, ꯈ꯭ꯋꯥꯡꯒꯨꯝꯕ ꯅꯥꯕ, ꯅꯧꯅ ꯌꯨꯝ ꯄꯥꯜꯂꯛꯄ ꯅꯨꯄꯤꯗꯗꯤꯅꯦ, ꯑꯁ, ꯁꯨꯃꯥꯏ ꯁꯨꯝ ꯇꯧꯔꯗꯤ ꯌꯥꯝ ꯋꯥꯗꯣꯏꯖꯥꯠꯅꯤꯕꯣ꯫ ꯆꯪꯉꯣ, ꯆꯪꯉꯣ, ꯈꯣꯏꯔꯝꯃꯨꯔꯣ, ꯆꯪꯉꯣ꯫ ꯃꯥꯝꯇꯣꯟ! ꯌꯥꯔꯦ꯫ ꯏꯕꯥꯏ꯫ ꯐꯔꯦ, ꯐꯔꯦ꯫ ꯏꯃꯨꯡꯗ ꯆꯪꯉꯁꯤꯀꯣ꯫ ꯅꯐꯤ ꯅꯔꯣꯟꯒꯗꯣ ꯍꯣꯡꯗꯣꯛꯎꯔꯁꯤ꯫ ꯂꯥꯛꯑꯣ, ꯂꯥꯛꯑꯣ, ꯆꯪꯉꯁꯤꯀꯣ꯫ ꯍꯥꯏ, ꯍꯥꯏ꯫ ꯑꯩꯁꯨ ꯍꯥꯏꯐꯦꯠ ꯇꯥꯈꯠꯂꯦꯅ ꯂꯥꯛꯄꯅꯦ꯫ ꯂꯥꯛꯏ ꯃꯧꯁꯤꯁꯨ ꯇꯥꯈꯠꯂꯤꯅꯦ ꯑꯗꯨꯝ꯫ ꯏꯕꯥꯏ, ꯏꯕꯥꯏ, ꯅꯔꯥꯏꯕꯛ ꯐꯩꯌꯦ, ꯃꯧ ꯐꯖꯕ ꯑꯃ ꯂꯥꯛꯑꯦ꯫ ꯏꯆꯥꯅꯨꯄꯥ ꯇꯣꯝꯄꯣꯛꯁꯤ ꯃꯊꯟꯇ ꯄꯣꯛꯑꯦ ꯋꯥꯔꯨꯕꯅꯦ, ꯑꯗꯨꯕꯨ ꯏꯃꯧ ꯅꯨꯄꯤ ꯇꯤꯛ ꯇꯤꯛ ꯂꯥꯎꯕ ꯑꯃ ꯂꯥꯛꯑꯦ꯫ ꯅꯨꯡꯉꯥꯏꯔꯦ꯫ ꯁꯤꯗꯩ ꯅꯨꯡꯉꯥꯏꯕ ꯀꯔꯥꯏ ꯀꯣꯏꯅꯣꯅꯦ? ꯁꯤꯗ ꯀꯥꯏ ꯂꯩꯔꯤ? ꯑꯇꯩ ꯂꯥꯏꯔꯤ꯫ ꯍꯌꯦꯡ ꯑꯌꯨꯛꯇꯤ ꯄꯥꯎ ꯍꯟꯕ ꯆꯠꯀꯗꯕꯅꯦ꯫ ꯑꯗꯨꯅꯦ ꯅꯪꯅꯦ ꯑꯩꯅꯦ ꯂꯩꯀꯥꯏꯒꯤ ꯑꯍꯜ ꯑꯃ ꯀꯩꯅꯣ ꯅꯆꯦ ꯈꯛꯇ ꯇꯥꯟꯅꯁꯤꯔꯣ? ꯀꯩꯗꯧꯕꯩ ꯏꯆꯦꯒ ꯇꯥꯟꯅꯗꯣꯏꯅꯣ? ꯑꯩ ꯏꯆꯦꯅ ꯏꯕꯥꯏ ꯑꯗꯨꯝ ꯇꯥꯟꯅꯔ ꯌꯥꯗꯨꯕꯨ꯫ ꯏꯕꯥꯏ ꯂꯩꯔꯦ, ꯅꯁꯦꯟ ꯅꯁꯦꯟ ꯇꯥꯈꯠ ꯁꯅꯥ ꯂꯩꯔꯦ꯫ ꯍꯣꯏ, ꯑꯍꯜ ꯑꯃ ꯍꯥꯞꯄ ꯂꯣꯏꯔꯦꯅꯦ꯫ ꯅꯁꯦꯟ ꯇꯥꯈꯠ ꯖꯥꯎ ꯂꯩꯔꯦꯕ꯫ ꯑꯗꯣ ꯂꯩꯀꯥꯏꯒꯤ ꯀꯅꯥꯅꯣ ꯈꯔ ꯄꯪꯇꯛ ꯇꯧꯕ ꯑꯃ ꯄꯥꯔꯣ꯫ ꯆꯠꯁꯤ, ꯆꯠꯂꯁꯤ꯫ ꯑꯗꯣ ꯏꯕꯥꯏ, ꯏꯕꯥꯏ, ꯏꯕꯥꯏ ꯆꯥꯛ ꯆꯥꯔꯕꯣ? ꯆꯥꯛ ꯆꯥꯔꯦ ꯑꯩꯗꯤ꯫ ꯑꯁ, ꯂꯣꯏꯔꯦꯅꯦ꯫ ꯑꯩꯅ ꯍꯣꯞ ꯑꯃ ꯇꯧꯔ ꯂꯥꯛꯏꯁꯤꯗꯤ꯫ ꯀꯔꯤ ꯍꯣꯞꯅꯣꯅꯦ? ꯑꯁ, ꯑꯩ ꯁꯣꯝ ꯁꯦꯠꯊꯔꯨꯔꯒꯦꯅ ꯂꯥꯛꯑꯦ ꯑꯗꯣ꯫ ꯑꯁ, ꯉꯁꯥꯏꯗꯤ ꯀꯂꯥ ꯍꯦꯛ, ꯍꯦꯛ, ꯖꯨꯍꯥꯔ ꯍꯥꯠꯄ꯭ꯔꯣ? ꯑꯩ ꯂꯣꯏꯅ ꯈꯪꯉꯤ꯫ ꯅꯪ ꯖꯨꯍꯥꯔ ꯍꯥꯠꯂꯛꯏꯗꯣ ꯑꯩ ꯈꯪꯉꯤ꯫ ꯅꯪꯅ ꯄꯥꯝꯃꯤꯗꯣ ꯅꯠꯇ꯭ꯔꯣ? ꯅꯪ ꯀꯔꯤ ꯕ꯭ꯔꯥꯟ ꯄꯥꯝꯃꯤ? ꯀꯔꯤ ꯕ꯭ꯔꯥꯟ ꯄꯥꯝꯒꯦ? ꯏꯕꯥꯏꯒꯤ ꯁ꯭ꯇꯣꯛ ꯌꯥꯝ ꯂꯩ, ꯂꯥꯎ꯫ ꯑꯩ ꯌꯥꯎꯗ꯭ꯔꯀꯥꯟꯗ ꯆꯦꯟꯗꯅ ꯃꯥꯅ ꯑꯩꯕꯨ ꯃꯕꯨꯡ ꯑꯅꯤꯗꯨꯅ ꯇꯥꯗꯅ ꯂꯣꯏꯕ ꯇꯥꯔꯦꯃꯤ꯫ ꯃꯥꯒꯤ ꯇꯣꯞꯄ ꯑꯣꯏꯗꯅ ꯈꯜꯂꯤ ꯋꯥꯈꯜꯁꯦ ꯀꯔꯤꯅꯣꯃꯤ? ꯑꯩꯕꯨ ꯍꯧꯖꯤꯛ ꯀꯩꯗꯧꯗꯣꯏꯅꯣꯕ? ꯑꯩꯕꯨ ꯀꯩꯗꯧꯗꯣꯏꯅꯣꯕ? ꯍꯦꯔꯥ! Hi. Hello. My name is Bond. Mister Bond. My name is money ꯃꯇꯨꯝ, ꯃꯦꯖꯔ ꯃꯅꯤ ꯃꯇꯨꯝ꯫ ꯃꯤꯡ ꯌꯥꯝ ꯐꯖꯩ꯫ ꯀꯔꯤ ꯊꯕꯛꯀꯤ ꯂꯦꯡꯕꯤꯔꯛꯄꯅꯣ? ꯋꯥ ꯑꯃ ꯍꯪꯖꯕ ꯌꯥꯒꯗ꯭ꯔꯣ? ꯑꯃꯠꯇ ꯅꯠꯇꯦ, 100 100 ꯍꯪꯕꯤꯌꯨ꯫ ꯊꯃꯣꯏ ꯊꯣꯡꯒꯥꯜ ꯍꯥꯡꯗꯣꯛꯇꯅ 100 100 ꯑꯃ ꯈꯨꯝꯖꯒꯦ꯫ ꯊꯔꯣꯕꯨ ꯂꯩꯈꯤꯕ ꯖꯥꯠꯂꯥ? ꯌꯥꯔꯒꯗꯤ ꯊꯔꯣꯗ ꯅꯠꯇꯦ, ꯃꯍꯥꯛꯀꯤ ꯂꯤꯟꯊꯣꯏꯒꯁꯨ ꯎꯅꯖꯒꯦ ꯇꯧꯕꯅꯤ꯫ ꯊꯔꯣ ꯍꯥꯏꯗꯤ ꯇꯌꯥꯏꯃꯒꯤ ꯋꯥꯏꯐꯇꯨꯔꯣ? ꯍꯣꯏ꯫ ꯑꯗꯨꯒ ꯑꯩꯈꯣꯏ ꯂꯤꯟꯊꯣꯏꯒꯅ ꯀꯔꯝꯕ ꯀꯅꯦꯛꯁꯟ? ꯃꯥꯅ ꯗꯦꯜꯂꯤꯗ ꯇ꯭ꯔꯦꯗꯤꯁꯅꯦꯜ ꯗꯥꯟꯁ ꯇꯥꯛꯄꯗ ꯃꯥ ꯈꯪꯅꯖꯈꯤꯕꯅꯤ꯫ ꯌꯥꯔꯒꯗꯤ ꯑꯝꯇ ꯎꯅꯖꯒꯦꯕ꯫ ꯌꯥꯝ ꯔꯣꯃꯥꯟꯇꯤꯛ ꯑꯣꯏꯌꯦꯃꯤ꯫ ꯃꯁꯛꯁꯤ ꯌꯦꯡꯕꯗ ꯀꯥꯏꯀꯨꯒ ꯃꯥꯜꯂꯦꯃꯤ꯫ ꯃꯃꯤꯠꯅꯒ ꯅꯣꯛꯑꯒꯅꯦ꯫ ꯆꯨꯝꯃꯦ꯫ ꯅꯨꯄꯤꯈꯩꯗꯤ ꯂꯣꯏ ꯁꯤꯟꯅꯕ ꯇꯥꯔꯦꯃꯤ ꯇꯧꯔꯤꯁꯦ꯫ ꯌꯥꯝ ꯉꯥꯎꯔꯦꯃꯤ ꯑꯩꯗꯤ꯫ ꯀꯥꯏꯀꯨ ꯃꯥꯜꯂꯦꯃꯤ ꯅꯪꯁꯦ꯫ ꯃꯌꯥꯝꯁꯨ ꯍꯥꯏꯅꯩ ꯑꯗꯨꯃꯥꯏꯅ꯫ ꯃꯌꯥꯝꯁꯨ ꯑꯗꯨꯃꯥꯏꯅ ꯍꯥꯏꯅꯕ꯭ꯔꯥ? ꯍꯥꯏꯅꯅꯤ ꯈꯪꯉꯦꯕ ꯑꯩꯗꯤ꯫ ꯑꯩꯗꯤ ꯍꯥꯏꯅꯅꯤꯁꯦ ꯑꯩ ꯈꯪꯉꯕꯅꯦꯕ꯫ ꯁꯤꯗꯤ ꯌꯥꯝ ꯅꯨꯡꯉꯥꯏꯔꯦ꯫ ꯉꯁꯤ ꯅꯨꯃꯤꯠꯁꯦ ꯑꯩ ꯌꯥꯝ ꯄꯥꯡꯅ ꯐꯪꯖꯕ ꯇꯥꯟꯖꯥꯅꯤ꯫ ꯀꯃꯥꯏꯅ ꯇꯧꯅꯤ? ꯁꯤꯗꯤ ꯅꯥꯟꯊꯣꯛꯍꯟꯕ ꯌꯥꯕ ꯖꯥꯠꯂꯥ? ꯑꯣꯏ! ꯀꯅꯥꯗꯅꯣꯕ ꯆꯦꯜꯂꯤꯗꯣ? ꯍꯥꯏꯔꯛꯑꯣ꯫ ꯃꯇꯥꯡ ꯌꯥꯝ ꯆꯥꯗꯕꯗꯣ꯫ ꯀꯩꯅꯣ? ꯃꯇꯥꯡ ꯌꯥꯝ ꯆꯥꯗ꯭ꯔꯕꯗꯣ꯫ ꯀꯩꯗꯧꯔꯒꯦ? ꯊꯔꯣ꯫ ꯃꯅꯤ ꯃꯇꯨꯝ꯫ ꯅꯪꯂꯣ? ꯅꯪꯅ ꯂꯥꯛꯀꯅꯤꯗꯣ ꯉꯁꯤꯔꯣ? ꯍꯣꯏ, ꯑꯩ ꯅꯍꯥꯟ ꯐꯣꯟꯗꯁꯨ ꯍꯥꯏꯒꯗꯨꯗꯤ꯫ ꯑꯁ, ꯉꯔꯥꯡꯅ ꯂꯥꯛꯑꯝꯃꯁꯨ ꯐꯗꯧꯕ꯫ ꯀꯔꯤꯅꯣ? ꯑꯩꯈꯣꯏ ꯇꯥꯃꯣ ꯌꯥꯏ ꯂꯥꯛꯑꯅꯤ, ꯆꯥ ꯊꯛꯈꯤꯁꯤ, ꯐꯝꯈꯤꯁꯤꯀꯣ꯫ ꯍꯣꯏ, ꯍꯣꯏ꯫ ꯇꯌꯥꯏꯃ ꯂꯥꯛꯑꯅꯤ ꯍꯥꯏꯔꯣ? ꯑꯧ꯫ ꯇꯌꯥꯏꯃ ꯂꯥꯛꯑꯅꯦꯕ? ꯍꯣꯏ꯫ ꯑꯩ ꯆꯠꯂꯦ꯫ ꯉꯥꯏꯈꯣ! ꯑꯣ, ꯉꯥꯏꯈꯣ ꯍꯥꯏꯔꯝꯃꯣꯕ, ꯅꯨꯄꯥꯗꯣ ꯀꯅꯥꯗꯅꯣ? ꯊꯔꯣ, ꯃꯁꯤꯕꯨ ꯈꯔ ꯊꯦꯛꯀꯣꯏ ꯅꯥꯀꯣꯏ꯫ ꯑꯩꯈꯣꯏ ꯏꯕꯦꯝꯃꯒꯤ ꯃꯃꯥꯟꯅꯕꯤꯅꯦ꯫ ꯑꯣ꯫ ꯌꯥꯅꯤ, ꯐꯝꯈꯤꯁꯤꯀꯣ ꯉꯥꯏꯍꯥꯛ꯫ ꯂꯤꯟꯊꯣꯏꯕꯨ ꯂꯩꯔꯤ ꯅꯠꯇ꯭ꯔꯣ? ꯀꯔꯤꯒꯤꯅꯣ ꯃꯅꯤ? ꯑꯩ ꯃꯥꯒꯤꯗꯃꯛꯇ ꯌꯥꯝ ꯆꯦꯛꯁꯤꯟꯅ ꯗꯦꯜꯂꯤꯗꯒꯤ ꯃꯥꯒꯤ ꯒꯤꯐꯠꯁꯤ ꯄꯨꯖꯔꯛꯄꯅꯦ, ꯃꯉꯣꯟꯗ ꯄꯤꯒꯦꯅ꯫ ꯀꯥꯏꯔꯝꯃꯁꯨ ꯐꯗꯧꯕ꯫ ꯃꯅꯤ꯫ ꯀꯩꯗꯧꯔꯒꯦ? ꯅꯪ ꯂꯥꯛꯏꯁꯤ ꯃꯇꯥꯡ ꯌꯥꯝ ꯆꯥꯗꯦꯕ꯫ ꯂꯥꯟ ꯌꯥꯎ ꯇꯥꯕ꯫ ꯂꯥꯟꯕꯨꯗꯤ ꯑꯥꯔꯃꯤꯅ ꯑꯗꯨꯝ ꯌꯥꯎꯔꯤ, ꯑꯗꯨꯕꯨ ꯌꯨꯝꯗ ꯂꯩꯔꯒꯗꯤ ꯌꯨꯝꯗꯗꯤ ꯁꯥꯟꯇꯤꯅꯦ꯫ ꯑꯗꯨꯅ ꯍꯥꯏꯕꯤꯌꯨ ꯌꯥꯅꯤ꯫ ꯑꯁ, ꯃꯅꯤ, ꯑꯩ ꯅꯉꯣꯟꯗ ꯂꯣꯠꯇꯨꯅ ꯀꯥꯟꯅꯗ꯭ꯔꯦꯕ꯫ ꯑꯩ ꯍꯥꯏꯔꯒꯦꯕ ꯑꯁꯦꯡꯕ꯫ ꯍꯣꯏ, ꯍꯥꯏꯕꯤꯌꯨ꯫ ꯑꯩꯈꯣꯏ ꯏꯕꯦꯝꯃꯗꯣ ꯍꯣꯏ꯫ ꯉꯔꯥꯡ ꯍꯜꯂꯛꯇ꯭ꯔꯦꯕ꯫ ꯌꯥꯅꯤꯗ, ꯉꯁꯤ ꯂꯥꯛꯇꯣꯏ ꯅꯠꯇ꯭ꯔꯣ? ꯑꯩ ꯑꯗꯨꯝ ꯉꯥꯏꯖꯒꯦ, ꯌꯥꯅꯤ꯫ ꯍꯜꯂꯛꯇꯕ ꯍꯥꯏꯗꯤꯅꯦ, ꯆꯦꯟꯈꯤꯕ꯫ ꯅꯨꯄꯥ ꯃꯌꯨꯝꯅ ꯍꯥꯏꯗꯣꯛꯄ ꯂꯥꯛꯑꯗꯣꯏꯕ, ꯑꯗꯨꯒ ꯂꯦꯞꯅꯔꯒ ꯂꯨꯍꯣꯡꯈ꯭ꯔꯗꯧꯕ꯫ ꯑꯩꯗꯤ? ꯅꯪꯅ ꯂꯝꯕꯤꯒꯤ ꯆꯤꯗꯥꯏꯗ ꯈꯣꯡꯅꯥꯡ ꯃꯈꯣꯡꯗ꯫ ꯐꯥꯒꯤ ꯇꯧꯕꯅꯦꯕ, ꯅꯪ ꯋꯥꯔꯧꯔꯅꯨ, ꯅꯪ ꯆꯠꯂꯣꯕ꯫ ꯁꯤꯅꯤ ꯀꯝꯗꯧꯕ? ꯑꯗꯨꯁꯨ ꯄꯨꯔꯣ, ꯅꯪ ꯆꯠꯂꯣꯕ꯫ ꯃꯅꯤ, ꯅꯪ ꯋꯥꯔꯧꯔꯅꯨ, ꯅꯪ ꯆꯠꯂꯣꯕ꯫ ꯃꯅꯤ, ꯁꯣꯝꯗ ꯅꯠꯇꯦ, ꯑꯁꯣꯝꯗꯅꯦ ꯑꯣꯟꯅꯔꯦ, ꯑꯁꯣꯝꯗꯅꯦ ꯊꯕꯛ꯫ ꯌꯦꯛꯁꯤꯟꯕꯁꯤꯗ ꯌꯥꯎꯔꯝꯗꯧꯅꯦꯕ꯫ ꯑꯁ! ꯑꯩꯈꯣꯏ ꯃꯥꯗꯨꯕꯨ, ꯑꯁ, ꯑꯩꯈꯣꯏ ꯃꯥꯗꯨꯕꯨ ꯄꯥꯎꯁꯨ ꯑꯃꯠꯇ ꯍꯥꯏꯔꯛꯇꯦꯕ꯫ ꯏꯃꯥ! ꯏꯃꯥ ꯂꯣꯏꯔꯦꯀꯣ, ꯂꯣꯏꯔꯦ ꯍꯥꯏꯍꯩꯗꯦ ꯏꯃꯥ, ꯄꯨꯡꯂꯣꯏ ꯂꯣꯏꯔꯦ꯫ ꯏꯃꯥ, ꯅꯨꯄꯥ ꯑꯃꯈꯛ ꯁꯦꯝꯕꯗꯨꯕꯨ ꯑꯗꯨꯛ ꯍꯩꯇꯅ ꯁꯦꯝꯃꯤꯗꯨ ꯀꯔꯤꯒꯤꯅꯣꯕ? ꯇꯨꯝ ꯂꯩꯌꯨ ꯍꯩ! ꯀꯩꯅꯣ? ꯅꯆꯟꯅꯨꯄꯤ ꯃꯤꯍꯥꯠꯄꯤꯗꯨꯅ ꯆꯦꯟꯒꯩ ꯆꯦꯟꯊꯣꯛꯈ꯭ꯔꯒ ꯑꯩꯉꯣꯟꯗ ꯇꯥꯏꯅꯔꯤꯁꯤꯕꯨ ꯀꯔꯤꯒꯤꯅꯣ? ꯑꯗꯣ ꯑꯩꯅ ꯖꯒꯣꯏ ꯌꯦꯡꯕ ꯆꯠꯍꯜꯂꯣꯅ ꯏꯃꯥꯗ ꯍꯥꯏꯈꯤꯗꯨꯗꯤ, ꯍꯥꯏꯗ꯭ꯔꯕ? ꯍꯥꯏꯔꯤꯕꯅꯤꯅꯦ ꯅꯨꯄꯥ ꯃꯆꯥꯗꯨꯗ ꯑꯩꯅ ꯏꯕꯨꯡꯉꯣ ꯖꯒꯣꯏ ꯌꯦꯡꯕ ꯆꯠꯂꯨ, ꯆꯠꯂꯣꯏꯗꯅ꯫ ꯑꯗꯣ ꯃꯥꯅ ꯖꯒꯣꯏ ꯌꯦꯡꯕꯗꯨ ꯆꯠꯄ꯭ꯔꯥ ꯆꯠꯇꯕ꯭ꯔꯥ ꯑꯩꯅ ꯈꯪꯕ꯭ꯔꯅꯦ? ꯀꯣꯛꯀ ꯄꯨꯡꯆꯥꯏ ꯍꯦ ꯆꯥꯏꯌꯦ꯫ ꯃꯥꯒꯤ ꯇꯄꯤꯂꯥ ꯊꯦꯝꯕ ꯇꯣꯝꯄꯣꯗꯣ ꯁꯣꯏ ꯑꯣꯏꯔꯝꯃꯅꯦꯕ꯫ ꯑꯇꯩ ꯂꯥꯏꯔꯤ ꯌꯦꯡꯉꯨ꯫ ꯑꯩ ꯁꯤꯕ꯭ꯔꯥ ꯈꯪꯗ꯭ꯔꯤꯀꯣ꯫ ꯃꯃꯥꯗꯨꯗ ꯑꯩꯅ ꯀꯔꯤ ꯍꯥꯏꯔꯝꯃꯤ ꯅꯪ ꯈꯪꯕ꯭ꯔꯥ? ꯀꯩ ꯍꯥꯏꯔꯝꯃꯤꯕ? ꯀꯔꯤ ꯍꯥꯏꯔꯝꯃꯤ ꯈꯪꯕ꯭ꯔꯥ? ꯏꯆꯦ ꯃꯦꯝꯃ, ꯅꯨꯄꯤ ꯃꯆꯥꯗꯣ ꯑꯣꯟꯊꯣꯛꯅ ꯐꯈ꯭ꯔꯕꯖꯥꯠꯅꯤ꯫ ꯅꯣꯏ ꯍꯧꯖꯤꯛꯀꯥꯟꯒꯤ ꯅꯨꯡꯁꯤ ꯅꯨꯡꯉꯣꯟꯒꯁꯦ ꯀꯔꯤꯝꯇ ꯍꯩꯕ ꯅꯨꯄꯤ ꯃꯆꯥ ꯅꯠꯇꯦ, ꯐꯈ꯭ꯔꯕꯅꯤ ꯍꯥꯏꯔꯝꯃꯤꯕ꯫ ꯍꯧꯖꯤꯛꯄꯨ ꯃꯃꯥꯗꯨꯒꯤ ꯁꯨꯔꯨꯛꯇꯨꯒ ꯑꯩꯗꯤ ꯍꯥꯠꯅꯔꯕ꯭ꯔꯥ ꯈꯪꯗ꯭ꯔꯤꯅꯦ꯫ ꯑꯗꯨꯕꯨ ꯍꯧꯖꯤꯛꯄꯨ ꯀꯃꯥꯏꯅ ꯇꯧꯗꯣꯏꯅꯣ, ꯏꯃꯥ? ꯀꯩꯗꯧꯕ ꯍꯥꯏꯕꯨ ꯀꯝꯗꯧꯅꯤ? ꯏꯃꯥꯒꯤ ꯀꯨ ꯑꯃ ꯆꯠꯂꯣ, ꯁꯣꯔꯥꯠꯀꯤ ꯄꯣꯠꯂꯝ ꯂꯥꯡꯉꯨ꯫ ꯁꯤꯗꯣꯔꯝꯅꯤ ꯏꯃꯥ, ꯁꯤꯗꯣꯔꯝꯅꯤꯀꯣ꯫ ꯑꯁ! ꯃꯊꯣꯡ ꯃꯔꯝ ꯈꯪꯗꯕ ꯉꯥꯡ ꯉꯥꯡꯉꯗꯝꯅꯤ꯫ ꯈꯪꯗ꯭ꯔꯦꯗ ꯏꯕꯦꯝꯃ, ꯅꯪꯗꯕꯨ ꯅꯌꯨꯝ ꯄꯥꯜꯂꯗꯤꯅ ꯏꯃꯥꯁꯦ ꯈꯜꯂꯨꯕꯅꯦ, ꯑꯗꯨꯕꯨꯅꯦ ꯅꯪꯅ ꯂꯨꯔ ꯂꯨꯔꯕ ꯊꯕꯛ ꯃꯌꯥꯝ ꯑꯃ ꯄꯤꯁꯜꯂꯛꯇꯅ ꯏꯃꯥꯁꯦ ꯕꯤꯄꯤ ꯄꯣꯛꯈꯥꯏꯗ ꯁꯤꯕ꯭ꯔꯥ ꯈꯪꯗꯦꯅꯦ꯫ ꯑꯗꯨ ꯑꯗꯥ ꯈꯪꯗꯦ ꯏꯃꯥ꯫ ꯒꯣꯔꯃꯦꯟꯒꯤ ꯊꯕꯛ ꯇꯧꯕ ꯅꯨꯄꯥꯅ ꯃꯌꯨꯝ ꯄꯥꯜꯂꯕꯗꯤ ꯑꯩꯈꯣꯏꯗ ꯅꯤꯔꯗꯦꯗꯅ, ꯑꯩꯈꯣꯏꯗ ꯍꯪꯂꯗꯦꯗꯅ꯫ ꯅꯨꯄꯥ ꯑꯃꯐꯥꯎ ꯊꯣꯛꯇꯕ ꯁꯨꯅꯤꯡꯗꯕ ꯅꯨꯄꯥꯅ ꯃꯌꯨꯝ ꯄꯥꯜꯂꯕꯗꯤ ꯑꯩꯈꯣꯏꯗ ꯀꯨꯝ ꯀꯥꯡꯗꯅ ꯅꯤꯕ ꯂꯥꯛꯀꯅꯤ ꯈꯜꯂꯨꯕꯅꯦ, ꯏꯃꯥ꯫ ꯄꯥꯏꯔꯕꯗꯤ ꯅꯤꯕ ꯍꯥꯏꯁꯤ ꯃꯁꯥꯅ ꯇꯥꯕꯅꯤꯅꯦ, ꯏꯕꯦꯝꯃ꯫ ꯍꯥ? ꯄꯤꯔꯣꯏ ꯍꯥꯏꯔꯗꯤ ꯅꯪ ꯁꯤꯗ ꯍꯦꯛꯇ ꯇꯠꯂꯨ꯫ ꯄꯤꯔꯨꯅꯨ꯫ ꯀꯣ, ꯑꯗꯨ ꯑꯣꯏꯔꯒ ꯅꯪ ꯂꯥꯏꯔꯖꯔꯣꯗꯅ꯫ ꯑꯁ, ꯂꯥꯏꯔꯕꯁꯨ ꯉꯝꯃꯣꯏꯌꯦ, ꯅꯤꯔꯁꯨ ꯄꯤꯔꯣꯏꯌꯦ꯫ ꯏꯁ, ꯍꯧꯖꯤꯛꯄꯨ ꯑꯇꯩ ꯂꯥꯏꯔꯤꯅꯦ꯫ ꯉꯔꯥꯡꯗ ꯃꯃꯥꯗꯨꯒ ꯑꯩꯒ ꯀꯨꯊꯤ ꯌꯦꯡꯃꯤꯟꯅꯔꯨꯔꯤ ꯌꯦꯡꯉꯨꯅꯦ꯫ ꯍꯧꯖꯤꯛꯄꯨ ꯅꯨꯄꯤ ꯃꯆꯥꯗꯨꯕꯨ ꯆꯦꯟꯈ꯭ꯔꯦ ꯍꯥꯏꯗꯤ ꯃꯃꯥꯗꯨꯅ ꯇꯧꯔꯨꯔꯤ ꯁꯨꯔꯨꯛꯇꯨ ꯀꯔꯤꯅꯣꯕ? ꯌꯦꯡꯉꯨꯅꯦ, ꯃꯃꯥꯗꯨꯒꯤ ꯃꯑꯣꯡ ꯃꯇꯧꯗꯨꯅꯦ ꯑꯩ ꯍꯥꯠꯅꯔꯕ꯭ꯔꯥ ꯈꯪꯗ꯭ꯔꯤꯕꯅꯤꯅꯦ, ꯈꯪꯉꯕ꯭ꯔꯥ? ꯑꯁ, ꯅꯣꯏꯒꯤ ꯑꯗꯨꯗ ꯈꯪꯗꯦꯁꯦ꯫ ꯁꯣꯝꯗꯗꯤ MCSꯇꯨꯅ ꯍꯥꯏꯗꯣꯛꯄ ꯂꯥꯛꯑꯅꯤꯅ ꯉꯥꯏꯅꯔꯤꯅꯦꯕ꯫ ꯑꯗꯨ, ꯑꯁ, ꯀꯃꯥꯏꯅ ꯇꯧꯗꯣꯏꯅꯣ? ꯔꯥꯙꯦ! ꯍꯩ! ꯁꯣꯝ ꯊꯣꯛꯂꯛꯎ ꯂꯥꯎ꯫ ꯁꯣꯝꯗ ꯊꯣꯛꯂꯛꯑꯣꯕ꯫ ꯍꯩ! ꯂꯣꯠꯇꯅ ꯍꯤꯡꯉꯣꯏ꯫ ꯁꯣꯝ ꯊꯣꯛꯂꯛꯑꯣ꯫ ꯁꯣꯝꯗ ꯊꯣꯛꯂꯛꯑꯣ꯫ ꯋꯥꯁꯦ ꯑꯇꯥꯕꯤ ꯈꯟꯅꯁꯦꯕ꯫ ꯅꯠꯇꯦ, ꯑꯩꯒꯤ ꯏꯆꯥ ꯂꯥꯏꯔꯤꯛꯇ ꯄꯥꯗꯧ ꯇꯧꯖꯔꯤꯕ ꯏꯆꯥꯗꯨꯕꯨ ꯃꯃꯤꯠꯇꯒꯤ ꯃꯄꯤ ꯇꯥꯗꯅ ꯀꯞꯇꯅ ꯂꯩꯍꯧꯔꯤꯁꯦ ꯑꯩ ꯌꯥꯝ ꯆꯥꯛꯏꯗ꯫ ꯑꯩ ꯄꯦꯟꯗꯦ, ꯂꯦꯝꯅ ꯊꯥꯔꯣꯏ ꯍꯥꯏꯔꯤꯁꯤꯗꯤ ꯑꯩ꯫ ꯏꯆꯦ ꯕꯦꯝꯃ, ꯁꯣꯏꯅꯈꯤꯕ ꯍꯥꯏꯁꯤ ꯁꯣꯏꯅꯈꯤꯕ ꯉꯥꯛꯇꯅꯤ, ꯅꯅꯥꯎꯕꯨ ꯈꯔ ꯉꯥꯛꯄꯤꯔꯣ ꯀꯣ꯫ ꯉꯥꯛꯄꯤꯕ ꯍꯥꯏꯗꯤ ꯀꯩꯅꯣ? ꯍꯥ? ꯅꯪꯅ ꯑꯩꯒꯤ ꯌꯨꯝꯗ ꯍꯟꯖꯤꯟ ꯍꯟꯖꯤꯟ ꯂꯥꯛꯑꯦ ꯍꯥꯏꯔꯒ, "ꯏꯆꯦ ꯃꯦꯝꯃ, ꯌꯦꯡꯉꯣ, ꯋꯥꯔꯧꯅꯒꯨꯝꯁꯤ" ꯍꯥꯏꯗꯅ ꯍꯟꯖꯤꯟ ꯍꯟꯖꯤꯟꯅ ꯂꯥꯛꯄ ꯅꯠꯇ꯭ꯔꯣ? ꯍꯥ? ꯀꯔꯤꯅꯣ ꯍꯥꯏꯕ? ꯑꯗꯨꯒ ꯑꯩꯉꯣꯟꯗ ꯅꯪꯅ ꯇꯧꯔꯤꯁꯤ ꯀꯔꯤꯅꯣ ꯍꯥꯏꯕ? ꯅꯈꯣꯏꯒꯤ ꯅꯆꯥꯅꯨꯄꯤꯗꯨꯕꯨ ꯉꯔꯥꯡꯗ ꯀꯨꯊꯤ ꯌꯦꯡꯃꯤꯟꯅꯔꯒ ꯉꯁꯤꯅ ꯑꯇꯣꯞꯄ ꯅꯨꯄꯥ ꯑꯃꯗ ꯆꯦꯟꯈ꯭ꯔꯦ ꯍꯥꯏꯕ? ꯃꯗꯨꯅ ꯇꯥꯛꯄꯗꯤ ꯏꯆꯥꯕꯨ ꯏꯀꯥꯏꯕ ꯄꯤꯅꯅꯕ ꯌꯦꯡꯕ ꯀꯨꯊꯤ ꯅꯠꯇ꯭ꯔꯣ? ꯏꯆꯦ, ꯑꯩꯅ ꯂꯥꯜꯂꯦ ꯍꯥꯏꯖꯔꯤꯁꯤꯗꯤ, ꯌꯥꯔꯒꯗꯤ ꯈꯤꯇꯪ ꯉꯥꯛꯅꯔꯁꯤ꯫ ꯀꯩꯗꯧꯔꯒꯦ, ꯏꯆꯦ? ꯉꯥꯛꯄꯤꯕ ꯇꯥꯔꯕꯁꯨꯅꯦ, ꯅꯃꯥꯏꯗꯨꯗ ꯈꯨꯄꯥꯛꯁꯤꯅ ꯑꯃꯨꯛꯇꯪꯗꯤ ꯊꯥꯕ ꯌꯥꯔꯦ꯫ ꯌꯥꯔꯦꯗ, ꯀꯩꯅꯣꯗ? ꯀꯩꯅꯣ? ꯁꯥꯔꯤꯉꯩꯁꯤꯗꯅꯦ, ꯀꯩꯅꯣ? ꯍꯥ? ꯁꯥꯔꯤꯉꯩꯁꯤꯗ ꯉꯥꯡꯅꯔꯤꯁꯦ, ꯉꯥꯡꯅꯔꯤꯁꯦ, ꯅꯃꯥꯒ ꯑꯩꯒ ꯉꯥꯡꯅꯔꯤꯁꯦ ꯅꯅꯥ ꯇꯥꯗ꯭ꯔꯣ? ꯑꯣ, ꯁꯥꯔꯤꯉꯩꯁꯤꯗ ꯑꯃꯔꯣꯝꯗ ꯑꯃꯨꯛ ꯁꯥꯖꯜꯂꯛ, ꯑꯃꯔꯣꯝꯗ ꯑꯃꯨꯛ ꯁꯥꯖꯜꯂꯛ, ꯒ꯭ꯌꯥꯟ ꯇꯥꯗ꯭ꯔꯦꯕ꯫ ꯀꯗꯥꯏꯗꯩ ꯃꯧꯅꯣꯅꯦ ꯇꯧꯔꯤꯁꯤꯕꯣ? ꯅꯤꯉꯣꯜ ꯂꯂꯣꯟꯕꯤ ꯑꯣꯏꯅ ꯍꯦꯛ ꯇꯧꯔꯗꯅ꯫ ꯍꯦꯔꯥ! ꯏꯃꯥꯅ ꯁꯣꯏꯈ꯭ꯔꯦ ꯂꯥꯟꯈ꯭ꯔꯦꯗꯤ ꯁꯣꯏꯈ꯭ꯔꯦꯗꯅ꯫ ꯑꯦꯛꯁꯤꯗꯦꯟ ꯍꯥꯏꯕꯁꯤꯕꯨ ꯇꯝꯕ ꯉꯝꯕ꯭ꯔꯣ? ꯐꯅꯅꯕ ꯂꯩꯈꯣꯛ ꯁꯣꯟꯕꯗ ꯂꯩꯄꯥꯟ ꯀꯛꯈꯤꯕ ꯀꯣꯛꯊꯣꯡ ꯑꯃ ꯌꯥꯎꯏꯅ꯫ ꯑꯦ, ꯄ꯭ꯔꯃꯥꯟꯅꯤꯅꯦ, ꯄ꯭ꯔꯃꯥꯟꯅꯦꯕ꯫ ꯍꯥꯏ, ꯑꯩꯒꯤ ꯏꯆꯥ ꯅꯨꯄꯥꯗꯨꯗꯤꯅꯦ, ꯇꯣꯞꯄꯔ꯫ ꯈꯪꯉꯦꯗꯅ, ꯇꯣꯞꯄꯔ꯫ ꯅꯈꯣꯏꯒꯨꯝꯕꯅꯅꯦ, ꯍꯩꯇꯅ ꯁꯣꯝꯕ ꯂꯩꯈꯣꯛꯅ ꯂꯩꯄꯥꯟ ꯁꯣꯛꯍꯟꯕ ꯌꯥꯕ ꯄꯥꯝꯕꯤ ꯅꯠꯇꯦ, ꯈꯪꯉꯕ꯭ꯔꯥ? ꯏꯆꯦ, ꯑꯩ ꯀꯩꯅꯣꯝꯇ ꯍꯥꯏꯖꯒꯦ꯫ ꯏꯃꯨꯡꯁꯦ ꯑꯃꯨꯛꯇ ꯑꯣꯏꯕ ꯑꯆꯧꯕ ꯂꯥꯟꯖꯥꯎ ꯑꯃꯅꯤ ꯊꯣꯛꯅꯔꯤꯁꯤ꯫ ꯉꯔꯥꯡꯗꯒꯤ ꯍꯜꯂꯛꯇ꯭ꯔꯤꯕ ꯃꯤꯒꯤ ꯃꯆꯥꯗꯣ ꯍꯧꯖꯤꯛꯐꯥꯎꯅꯦ ꯃꯔꯤ ꯃꯈꯣꯡ ꯑꯃꯠꯇ ꯈꯪꯅꯗ꯭ꯔꯤ꯫ ꯑꯗꯨ ꯌꯥꯔꯒꯗꯤ ꯏꯆꯦ, ꯂꯦꯡꯉꯁꯤꯗꯣ꯫ ꯑꯩꯅꯦ ꯏꯀꯥꯏꯕ ꯈꯪꯉꯤꯗꯣ ꯏꯃꯧ ꯐꯪꯍꯧꯗ꯭ꯔꯦ ꯍꯥꯏꯕꯒꯤꯅꯦ ꯋꯥꯅꯣꯝꯕ ꯋꯥꯀꯥꯏ ꯂꯥꯛꯄꯁꯨ ꯅꯠꯇꯦ꯫ ꯌꯦꯡꯉꯣ, ꯏꯀꯥꯏꯃꯟ ꯑꯣꯏꯅ ꯈꯨꯄꯥꯛꯅ ꯊꯥꯕꯗꯨꯃꯁꯨ ꯇꯣꯛꯄꯤꯔꯒꯦ꯫ ꯑꯗꯨꯒꯅꯦ, ꯃꯁꯤꯃꯗꯤ ꯈꯪꯖꯤꯜꯂꯨ꯫ ꯅꯈꯣꯏꯒꯤ ꯅꯆꯥꯅꯨꯄꯤ ꯖꯒꯣꯏ ꯁꯥꯕꯤꯗꯣ ꯑꯩꯒꯤ ꯏꯆꯥꯅꯨꯄꯥꯗ ꯆꯦꯟꯕ ꯅꯠꯇꯦ꯫ ꯅꯨꯡꯉꯥꯏꯇꯦ ꯍꯥꯏꯕꯁꯦ ꯃꯁꯤꯃꯇꯪꯗꯤ ꯃꯌꯦꯛ ꯑꯁꯦꯡꯕꯁꯨ ꯂꯥꯛꯑꯦ꯫ ꯏꯃꯥ ꯂꯥꯛꯄ꯭ꯔꯣ? ꯀꯩꯅꯣ? ꯏꯃꯥ ꯂꯥꯛꯄ꯭ꯔꯥ ꯍꯥꯏꯕ? ꯂꯥꯛꯑꯦꯕ, ꯂꯥꯛꯑꯦꯕ꯫ ꯑꯦ, ꯀꯩꯅꯣ ꯅꯪꯅ ꯑꯃꯨꯛ ꯂꯥꯛꯏꯁꯤꯅ? ꯀꯩꯗꯧꯏꯕ? ꯅꯪ ꯁꯤꯗ ꯀꯩꯗꯧꯏꯅꯣ ꯍꯥꯏꯕꯅꯦ? ꯀꯔꯤꯅꯣ ꯍꯥꯏꯕꯅꯤ, ꯏꯕꯦꯝꯃ? ꯀꯩꯅꯣ ꯍꯥꯏꯕꯅꯦ? ꯑꯩꯅ ꯉꯔꯥꯡ ꯏꯃꯥꯗ ꯀꯔꯤ ꯍꯥꯏꯒꯦ? ꯑꯩꯅ ꯉꯔꯥꯡ ꯏꯃꯥꯗ ꯀꯔꯤ ꯍꯥꯏꯒꯦ? ꯀꯔꯤ ꯍꯥꯏꯔꯝꯒꯦꯃꯤ ꯅꯪꯕꯣ? ꯑꯩꯕꯨ ꯑꯩ ꯀꯔꯤ ꯍꯥꯏꯔꯝꯒꯦ ꯍꯥꯏꯕꯅꯤ? ꯀꯩꯅꯣ? ꯑꯩ ꯊꯕꯛ ꯑꯔꯨꯕ ꯑꯃ ꯆꯠꯇꯣꯏꯅꯦ, ꯂꯨꯄꯥ 2000 ꯄꯤꯌꯣꯅ ꯍꯥꯏꯕ꯭ꯔꯥ ꯍꯥꯏꯗꯕ꯭ꯔꯥ? ꯑꯝꯇ ꯍꯥꯏꯌꯨꯅꯦ꯫ ꯑꯩ ꯄꯤꯔꯛꯀꯦ ꯂꯥꯛꯑꯣ, ꯑꯩ ꯄꯤꯔꯛꯀꯦ ꯂꯥꯛꯑꯣ꯫ ꯍꯥꯏ꯫ ꯑꯝꯇ ꯍꯥꯏꯕ꯭ꯔꯥ ꯍꯥꯏꯗꯕ꯭ꯔꯥ ꯍꯥꯏꯕ꯭ꯔꯥ? ꯑꯩ ꯄꯤꯔꯛꯀꯦ ꯂꯥꯛꯑꯣ꯫ ꯍꯥꯏ꯫ ꯔꯥꯙꯦ꯫ ꯀꯅꯥꯅꯣ ꯁꯤꯗ ꯑꯃꯨꯛ ꯇꯧꯔꯤꯁꯦ? ꯑꯁꯤꯃꯁꯨ ꯅꯆꯥ ꯅꯤꯉꯣꯜꯂꯣ? ꯃꯥꯅꯤ, ꯏꯆꯦ ꯕꯦꯝꯃ, ꯃꯥꯅꯤ, ꯃꯥꯅꯤ꯫ ꯑꯣ, ꯌꯥꯗꯧꯔꯤꯅꯦ, ꯃꯆꯤꯟ ꯃꯆꯥꯁꯤꯒ ꯄꯦ, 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 ꯄꯦ ꯌꯥꯝ ꯊꯧꯏꯀꯣ꯫ ꯍꯣꯏ! ꯀꯩꯅꯣ ꯍꯥꯏꯗꯣ? ꯑꯩꯁꯦ ꯀꯩ ꯑꯣꯏꯅ ꯎꯒꯦ? ꯈꯣꯏꯗꯧ ꯆꯥꯎꯒꯠ ꯍꯥꯏ, ꯍꯥꯏ, ꯍꯥꯏ꯫ ꯉꯥꯏꯈꯣ ꯍꯥꯏꯕ꯫ ꯀꯌꯥ ꯂꯧꯅꯤ? ꯂꯩꯔꯒꯦꯗꯣ꯫ ꯌꯦꯡꯉꯣ꯫ ꯍꯨꯏ ꯂꯣꯏꯗꯧ ꯁꯔꯨꯛꯄꯨꯗꯤ ꯃꯔꯣꯟ ꯊꯣꯛꯄ ꯁꯤꯒꯨꯝꯕ ꯂꯣꯏꯔꯗꯤ ꯐꯩꯗꯅ꯫ ꯊꯧꯏꯍꯦ, ꯊꯧꯏ꯫ ꯂꯥꯎ, ꯂꯥꯎ, ꯂꯥꯎ꯫ ꯏꯃꯥ ꯇꯧꯒꯦ, ꯏꯃꯥ ꯇꯧꯒꯦ, ꯏꯃꯥ ꯇꯧꯒꯦꯀꯣ꯫ ꯀꯔꯤꯅꯣ ꯇꯧꯔꯤꯁꯦ? ꯑꯣꯏ, ꯍꯅꯨꯕꯤ꯫ ꯅꯪ ꯑꯩꯅ ꯀꯩꯗꯧꯔꯛꯀꯦ ꯌꯦꯡꯉꯣ꯫ ꯑꯩꯅ ꯀꯩꯗꯧꯔꯛꯀꯦ ꯌꯦꯡꯉꯣ ꯅꯪ꯫ ꯑꯩꯒꯤ ꯕꯣꯏꯐ꯭ꯔꯦꯟꯗ ꯇꯥꯛꯊꯣꯛꯑꯦꯗꯅ, ꯑꯗꯨꯒ ꯅꯪ ꯅꯩꯍꯟꯒꯦꯕ ꯅꯪ꯫ ꯌꯧꯔꯛꯑꯒꯦ, ꯌꯧꯔꯛꯑꯒꯦ꯫ ꯊꯧꯏ, ꯊꯧꯏ, ꯊꯧꯏ ꯌꯥꯝ ꯄꯥꯝꯃꯤ꯫ ꯍꯩ, ꯏꯕꯦꯝꯃ, ꯌꯦꯡꯉꯣ, ꯀꯌꯥ ꯂꯧꯅꯤ? ꯌꯥꯝ ꯄꯥꯝꯃꯦꯕꯣ ꯑꯩꯗꯤ ꯃꯁꯤꯗꯤ꯫ ꯌꯥꯝ ꯊꯧꯏꯍꯦ꯫ ꯑꯦꯔꯥ, ꯏꯆꯦ ꯕꯦꯝꯃ! ꯑꯩꯅꯦ ꯉꯁꯥꯏꯗꯒꯤ ꯇꯥꯒꯦꯗꯅ ꯇꯥꯕꯅꯤ ꯏꯆꯦꯅ ꯉꯥꯡꯕꯗꯣ꯫ ꯀꯣ, ꯏꯆꯦ? ꯁꯤꯗꯒꯤꯅ ꯃꯈꯥ ꯁꯝꯊꯔꯛꯄ ꯇꯥꯔꯗꯤ ꯏꯆꯦꯒ ꯑꯩꯒꯁꯦ ꯄꯥꯏꯊꯠꯅꯔꯅꯤ꯫ ꯌꯥꯝ ꯅꯨꯡꯉꯥꯏꯔꯣꯏ꯫ ꯂꯦꯡꯕꯤꯔꯣ꯫ ꯂꯦꯡꯕꯤꯔꯣ, ꯌꯥꯔꯦ꯫ ꯂꯦꯡꯕꯤꯔꯣ, ꯂꯦꯡꯕꯤꯔꯣ꯫ ꯍꯥꯏ, ꯅꯨꯄꯥꯗꯤ ꯇꯔꯥꯒꯤ ꯃꯄꯨꯅꯦꯁꯦ ꯅꯪ ꯈꯪꯗ ꯃꯥꯅꯦꯅꯦ꯫ ꯉꯥꯏꯍꯥꯛꯇ ꯉꯥꯏꯔꯦꯗꯅ ꯃꯦꯝ ꯑꯩꯒꯤ ꯏꯒꯨꯟꯁꯦ ꯈꯪꯒꯅꯤ꯫ ꯀꯔꯤ ꯅꯨꯄꯤꯅꯣ ꯁꯤꯕꯣ? ꯃꯁꯤꯕꯨ ꯀꯔꯤ ꯇꯧꯅꯔꯒꯦ? ꯉꯔꯥꯡꯗꯅꯤ ꯀꯨꯊꯤ ꯌꯦꯡꯃꯤꯟꯅꯔꯨꯕ꯫ ꯏꯕꯦꯝꯃ ꯔꯥꯙꯦꯒꯤ ꯋꯥꯔꯤꯗꯗꯤ ꯑꯉꯥꯡ ꯃꯁꯦꯟ ꯏꯈꯪ ꯈꯪꯅꯕꯒꯨꯝ ꯇꯧꯕꯗꯨꯗ ꯆꯠꯃꯤꯟꯅꯔꯝꯒꯗ꯭ꯔꯥ ꯈꯜꯂꯨꯕꯅꯤ꯫ ꯀꯔꯤ ꯇꯧꯔꯒꯦ? ꯇꯥꯗ, ꯋꯥꯁꯤ ꯂꯣꯏꯔꯦꯅꯦꯀꯣ꯫ ꯀꯩꯗꯧꯔꯤꯒꯦ? ꯌꯦꯡꯉꯣ, ꯉꯔꯥꯡ ꯀꯨꯊꯤ ꯌꯦꯡꯃꯤꯟꯅꯔꯨꯕ ꯄꯥꯟꯖꯤꯅ ꯄꯤꯔꯛꯄ ꯆꯦꯁꯦ ꯁꯦꯒꯥꯏꯃꯤꯟꯅꯔꯁꯤ꯫ ꯀꯩꯒꯤꯅꯣ ꯏꯕꯦꯝꯃ? ꯀꯔꯤ ꯇꯧꯔꯒꯦ? ꯇꯥꯗꯈꯣꯏꯒꯤ ꯏꯆꯥ ꯅꯨꯄꯤꯗꯣ ꯃꯥꯒ ꯈꯪꯅꯖꯕ ꯅꯨꯄꯥ ꯑꯃꯗ ꯆꯦꯟꯒꯗꯧꯔꯦ ꯍꯥꯏꯕꯁꯤ ꯈꯪꯅ ꯈꯪꯅ ꯇꯥꯗꯈꯣꯏꯅ ꯑꯩꯉꯣꯟꯗꯅꯦ ꯀꯨꯊꯤ ꯀꯀꯥ ꯌꯦꯡꯃꯤꯟꯅꯔꯗꯅ꯫ ꯇꯥꯗ, ꯋꯥꯔꯧꯅꯒꯨꯝꯁꯤꯀꯣ꯫ ꯇꯥꯗꯈꯣꯏꯒꯤ ꯏꯃꯨꯡꯁꯦ ꯂꯂꯣꯟꯕ ꯍꯩꯕ ꯃꯤ ꯌꯥꯝ ꯂꯩꯇꯕꯅꯤ, ꯇꯥꯗ꯫ ꯀꯔꯤꯅꯣ ꯇꯧꯔꯤꯁꯤꯕꯣ? ꯃꯥꯅ ꯍꯥꯏꯔꯤꯁꯤ ꯀꯔꯤꯅꯣ? ꯍꯥꯏ, ꯃꯑꯣꯡ ꯑꯃꯅꯤ ꯇꯧꯔꯤꯁꯤ꯫ ꯀꯔꯤꯅꯣ ꯁꯤ? ꯀꯔꯤꯅꯣ ꯇꯧꯔꯤꯁꯤ? ꯏꯕꯦꯝꯃ, ꯏꯃꯨꯡꯁꯦ ꯏꯃꯥ ꯂꯥꯛꯑꯦ, ꯏꯃꯥ ꯂꯥꯛꯑꯦ, ꯏꯃꯥ ꯂꯥꯛꯑꯦꯀꯣ꯫ ꯇꯥꯗ, ꯑꯩꯁꯦ ꯑꯊꯨꯕ ꯑꯃ, ꯑꯩ ꯌꯧꯔꯦ, ꯇꯥꯗ, ꯑꯩ ꯌꯧꯔꯦ, ꯑꯩ ꯌꯧꯔꯦ꯫ ꯍꯩ, ꯀꯔꯤꯅꯣꯅꯦ? ꯀꯔꯤꯅꯣ ꯇꯧꯔꯤꯁꯤ? ꯏꯃꯨꯡꯁꯦ ꯃꯑꯣꯡ ꯑꯃ ꯇꯧꯔꯤꯁꯤ꯫ ꯀꯩꯅꯣ? ꯃꯧ ꯑꯇꯣꯝꯕꯤꯒꯤ ꯃꯃꯥꯁꯤꯕꯨ ꯐꯤ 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 ꯀꯥꯝꯗꯅ ꯁꯥꯎꯅ ꯆꯠꯈꯤꯁꯤꯕꯨ ꯀꯩꯗꯧꯔꯖꯥꯠꯅꯣ? ꯅꯨꯡꯉꯥꯏꯗꯧꯔꯤ꯫ ꯀꯩ ꯀꯩ ꯍꯥꯏꯅꯈ꯭ꯔꯒꯦ? ꯃꯁꯤ ꯋꯥꯁꯦ ꯑꯃꯨꯛ ꯍꯪꯉꯅꯨ꯫ ꯄꯨꯡꯇꯣꯛ ꯇꯣꯛꯑꯁꯤ꯫ ꯄꯨꯡꯇꯣꯛ ꯇꯣꯛꯑꯁꯤ꯫ ꯑꯃꯨꯛ ꯍꯪꯉꯅꯨꯀꯣ꯫ ꯌꯣꯡ ꯃꯃꯩ ꯆꯞꯄꯒꯤ ꯆꯩꯅꯥꯗꯣ ꯐꯪꯉꯕ꯭ꯔꯥ ꯀꯩꯅꯣ ꯈꯪꯗꯦ, ꯐꯤ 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 ꯀꯥꯝꯕ ꯆꯠꯈꯤꯅꯤ꯫ ꯇꯣꯛꯑꯣ ꯍꯥꯏꯔꯗꯤ ꯇꯣꯛꯑꯣꯗꯅ꯫ ꯀꯔꯤ ꯀꯥꯟꯅꯕ ꯆꯀꯠ ꯆꯀꯠ ꯉꯥꯡꯉꯤꯅꯣ? ꯍꯥꯏ, ꯑꯇꯩ ꯂꯥꯏꯔꯤ, ꯅꯆꯥꯅꯨꯄꯥ ꯑꯅꯤꯗꯨ ꯀꯥꯏ ꯆꯠꯈ꯭ꯔꯦ? ꯑꯣ, ꯑꯁꯨꯛ ꯌꯥꯝꯅ ꯊꯦꯡꯉ ꯐꯥꯎꯕ ꯍꯩꯗꯣꯛꯄ ꯂꯥꯛꯇꯦꯅꯅꯦ ꯌꯥꯝ ꯁꯥꯎꯔꯝꯕꯅꯤ꯫ ꯄꯨꯂꯤꯁꯇ ꯇꯥꯎꯅꯤ ꯀꯥꯏꯅꯅꯦ ꯌꯥꯝ ꯍꯥꯏꯔꯝꯕꯅꯤ꯫ ꯄꯨꯂꯤꯁ ꯇꯥꯎꯅꯦꯕ? ꯍꯧꯖꯤꯛꯄꯣ? ꯆꯦꯜꯂꯝꯃꯅꯤ꯫ ꯀꯩꯅꯣ ꯌꯥꯝ ꯊꯦꯡꯉꯁꯤꯕꯣ, ꯃꯥ? ꯍꯥꯏꯗꯣꯛꯄ ꯂꯥꯛꯇ꯭ꯔꯤꯕꯣ ꯇꯧꯔꯤꯁꯤꯕꯣ? ꯂꯥꯛꯑꯅꯤ, ꯂꯥꯛꯑꯅꯤ꯫ ꯍꯦꯔꯥ! ꯀꯔꯤꯅꯣꯅꯦꯍꯦ? ꯑꯁꯨꯛ ꯌꯥꯝ ꯊꯦꯡꯉꯁꯨ ꯍꯥꯏꯗꯣꯛꯄ ꯂꯥꯛꯇ꯭ꯔꯤꯁꯤ ꯀꯩꯅꯣ? ꯂꯥꯛꯑꯅꯤ ꯍꯥꯏꯕꯅꯤꯅꯦ, ꯃꯩꯅꯣ꯫ ꯑꯣ, ꯅꯪ ꯊꯤꯟꯒꯠꯀꯅꯨ, ꯂꯥꯛꯑꯅꯤ꯫ ꯑꯣ, ꯉꯁꯤꯗꯤ ꯃꯤ ꯈꯔ ꯊꯤꯜꯂꯣꯏꯕ ꯅꯨꯃꯤꯠꯇꯨ ꯌꯧꯔꯦꯗꯅ꯫ ꯏꯕꯥꯏ ꯉꯥꯡꯕꯤꯔꯛꯀꯅꯨꯀꯣ꯫ ꯑꯣ, ꯑꯩ ꯇꯧꯒꯦ꯫ ꯅꯪ ꯍꯧꯅꯕꯤꯗꯣ ꯇꯧꯔꯕ꯭ꯔꯥ? ꯉꯥꯡꯕꯤꯔꯛꯀꯅꯨ ꯏꯕꯥꯏ, ꯑꯩ ꯇꯧꯒꯦ꯫ ꯑꯃꯨꯛꯇ ꯉꯥꯏꯈꯣ, ꯇꯞꯊꯧ, ꯇꯞꯊꯧꯀꯣ꯫ ꯉꯁꯤꯗꯤ ꯍꯣꯏ, ꯄꯥꯕꯨꯡ꯫ ꯍꯦ꯫ ꯍꯣꯏ, ꯒꯥꯔꯤ ꯂꯥꯛꯄ ꯇꯥꯏ꯫ ꯅꯪ ꯆꯥꯒ ꯂꯣꯜꯂꯣ, ꯆꯥꯒ ꯂꯣꯜꯂꯣ꯫ ꯍꯦ꯫ ꯍꯦ꯫ ꯑꯁꯤꯗꯤ ꯊꯣꯏꯕ ꯊꯥꯡꯈꯥꯛ ꯅꯠꯇ꯭ꯔꯅꯦ? ꯃꯥꯅꯤ꯫ ꯍꯦ, ꯃꯩꯅꯣ, ꯃꯩꯅꯣ꯫ ꯃꯥꯅꯦ, ꯊꯣꯏꯕ ꯊꯥꯡꯈꯥꯡꯅꯦ, ꯅꯪꯅ ꯁꯠꯂꯒꯦ꯫ ꯁꯠꯂꯒꯦ, ꯏꯃꯥ꯫ ꯉꯥꯏꯈꯣ, ꯉꯥꯏꯈꯣ꯫ ꯑꯁ, ꯑꯩꯅ ꯈꯪꯅ ꯌꯥꯅꯤ ꯈꯪꯅ ꯑꯩ ꯆꯠꯂꯝꯃꯒꯦ꯫ ꯉꯥꯏꯈꯣ, ꯁꯠꯈꯤꯅꯨ, ꯉꯥꯏꯈꯣ꯫ ꯅꯁꯦꯡ ꯀꯥꯈꯠ ꯂꯩꯔꯤ ꯀꯩꯗꯧꯔꯒꯦ? ꯀꯥꯈꯠꯀꯗꯧꯔꯤ꯫ ꯑꯩꯈꯣꯏ ꯉꯔꯥꯡ ꯌꯨꯝꯁꯤꯗꯒꯤ ꯄꯥꯏꯊꯣꯛꯈꯤꯕꯗꯨꯒꯤ ꯄꯥꯏꯁꯤꯟꯖꯔꯛꯄꯅꯦ꯫ ꯑꯄꯣꯛꯄꯁꯤꯕꯨ꯫ ꯑꯩꯅꯦ ꯑꯄꯣꯛꯄ, ꯁꯣꯝꯗ ꯂꯩꯔꯦ꯫ ꯂꯦꯡꯖꯕꯤꯌꯨ, ꯂꯦꯡꯖꯕꯤꯌꯨ, ꯂꯦꯡꯖꯕꯤꯌꯨ꯫ ꯌꯥꯅꯤ, ꯌꯥꯅꯤ, ꯂꯦꯡꯖꯕꯤꯌꯨ꯫ ꯂꯦꯡꯖꯕꯤꯌꯨ꯫ ꯍꯦꯛꯇ ꯂꯦꯡꯖꯕꯤꯌꯨ꯫ ꯂꯦꯡꯖꯕꯤꯌꯨ꯫ ꯉꯥꯏꯈꯣ ꯍꯥꯏꯕ꯫ ꯍꯣꯏ! ꯍꯣꯏ! ꯀꯥꯏꯗꯅꯣ ꯌꯦꯡꯉꯤꯗꯣ? ꯁꯣꯝꯗꯅꯤ꯫ ꯍꯣꯏ! ꯁꯣꯝꯗ꯫ ꯅꯪ ꯐꯝꯕ ꯌꯥꯈꯤꯔꯣꯏ꯫ ꯀꯔꯤ ꯇꯧꯔꯒꯦ? ꯑꯩꯕꯨꯔꯥ? ꯅꯪ ꯐꯝꯕ ꯌꯥꯈꯤꯔꯣꯏ꯫ ꯑꯩ ꯀꯔꯤꯒꯤ? ꯀꯩꯅꯣ ꯅꯪ ꯍꯧꯖꯤꯛ ꯁꯤꯖꯤꯟꯅꯔꯤꯕ ꯂꯣꯟꯗꯨ ꯀꯩꯅꯣ? ꯍꯥ? ꯅꯪ ꯍꯧꯖꯤꯛ ꯁꯤꯖꯤꯟꯅꯔꯤꯕ ꯂꯣꯟꯗꯨ ꯀꯩꯅꯣ? ꯄꯥꯏꯊꯣꯛꯈꯤꯕꯗꯨꯒꯤ ꯄꯥꯏꯁꯤꯟꯖꯔꯛꯄꯅꯤ ꯍꯥꯏꯖꯕꯅꯤ ꯀꯩꯅꯣ꯫ ꯍꯩ! ꯐꯝꯕ ꯌꯥꯈꯤꯔꯣꯏ, ꯐꯝꯗꯣꯏ ꯇꯧꯏꯅꯦ꯫ ꯂꯦꯞꯄꯨ꯫ ꯅꯪ ꯂꯦꯞꯀꯗꯕꯅꯤ꯫ ꯀꯩꯅꯣ? ꯅꯪ ꯕꯣꯔꯗꯨꯒ ꯀꯩ ꯊꯣꯛꯅꯩ? ꯍꯥ? ꯕꯣꯔ ꯅꯨꯄꯥ ꯃꯆꯥꯗꯨ? ꯕꯣꯔꯗꯣ? ꯕꯣꯔꯗꯣ ꯑꯩ ꯏꯆꯦ ꯃꯆꯥꯅꯦ꯫ ꯕꯣꯔꯗꯨꯒꯤ ꯃꯥꯝꯇꯣꯟꯅꯦ꯫ ꯃꯥꯝꯇꯣꯟ? ꯑꯥꯎ꯫ ꯑꯩꯅ ꯃꯥꯃ꯫ ꯃꯥꯝꯇꯣꯟ꯫ ꯃꯥꯃ꯫ ꯃꯥꯝꯇꯣꯟ꯫ ꯃꯥꯃ꯫ ꯍꯦ! ꯍꯧꯖꯤꯛ ꯄꯨꯡ ꯀꯌꯥ ꯇꯥꯔꯦ? ꯅꯨꯄꯤ ꯍꯥꯏꯗꯣꯛꯄ ꯂꯥꯛꯄ ꯃꯇꯝ ꯍꯧꯖꯤꯛ? ꯅꯨꯄꯤ ꯍꯥꯏꯗꯣꯛꯄ ꯂꯥꯛꯄ ꯃꯇꯝ꯫ ꯀꯩꯅꯣ? ꯑꯩ ꯀꯩꯅꯣꯝꯇ ꯍꯥꯏꯖꯒꯦ꯫ ꯌꯥꯅꯤ꯫ ꯑꯩꯈꯣꯏꯁꯦ ꯂꯝꯕꯤꯗ ꯌꯨꯝ ꯊꯤꯕ ꯈꯣꯠꯄ ꯇꯧꯕꯗ ꯈꯤꯇꯪ ꯊꯦꯡꯗꯣꯛꯈ꯭ꯔꯦ꯫ ꯍꯣꯏ, ꯍꯣꯏ꯫ ꯑꯗꯨꯒꯤ ꯑꯝꯇ ꯉꯥꯛꯄꯤꯒꯅꯤ꯫ ꯌꯥꯅꯤ, ꯌꯥꯅꯤ꯫ ꯑꯩ ꯀꯩꯅꯣꯝꯇ ꯍꯥꯏꯖꯒꯦ꯫ ꯑꯩꯒꯤ ꯏꯆꯥꯅꯨꯄꯤꯅꯕꯨ ꯃꯁꯥꯅ ꯌꯥꯅ ꯆꯠꯈꯤꯕ ꯑꯣꯏꯔꯒꯗꯤ ꯑꯩ ꯊꯣꯏꯗꯣꯛꯄ ꯀꯔꯤꯁꯨ ꯍꯥꯏꯖꯔꯣꯏ꯫ ꯑꯗꯨꯕꯨ ꯆꯠꯅꯕꯤꯒꯤ ꯃꯇꯨꯡ ꯏꯟꯅ ꯃꯆꯤꯟ ꯍꯪꯕ ꯀꯥꯏꯗꯤ ꯑꯃꯨꯛꯇꯪ ꯇꯧꯖꯒꯦꯀꯣ꯫ ꯃꯇꯥꯡꯁꯦ ꯑꯩ ꯋꯥꯐꯝ ꯑꯝꯇ ꯍꯧꯗꯣꯛꯆꯒꯦꯀꯣ꯫ ꯍꯥꯏꯕꯤꯌꯨ, ꯍꯥꯏꯕꯤꯌꯨ꯫ ꯑꯉꯥꯡ ꯃꯁꯥ ꯃꯁꯥ ꯌꯥꯅꯕ ꯌꯥꯅꯗꯕ ꯃꯆꯤꯟ ꯍꯪꯗꯣꯛ ꯍꯪꯖꯤꯟꯒꯤ ꯋꯥꯐꯝꯗꯨꯃ ꯍꯪꯕꯤꯗ꯭ꯔꯁꯨ ꯌꯥꯔꯦꯅ ꯈꯜꯂꯦ꯫ ꯑꯩ ꯃꯔꯝꯗꯤ ꯅꯨꯄꯤꯗꯨ ꯆꯦꯜꯂꯛꯄꯗꯅꯦ ꯑꯇꯣꯞꯄ ꯌꯨꯝꯗ ꯊꯩꯗꯣꯛ ꯊꯩꯖꯤꯟ ꯇꯧꯗ꯭ꯔꯕ, ꯌꯨꯝꯗ ꯗꯥꯏꯔꯦꯛ꯫ ꯅꯪꯁꯨ ꯂꯣꯟ ꯌꯥꯝ ꯂꯣꯜꯂꯦꯅꯦ ꯅꯪ꯫ ꯅꯪ ꯀꯔꯝꯕ ꯄ꯭ꯂꯥꯅꯦꯠꯇꯒꯤ ꯂꯥꯛꯄꯅꯣ ꯅꯪ? ꯍꯥ? ꯅꯪ ꯃꯐꯝꯁꯤ ꯃꯤ ꯃꯥꯟꯗꯦ꯫ ꯀꯥꯏꯗ ꯂꯥꯛꯀꯦ ꯅꯪꯕꯣ? ꯍꯥ? ꯅꯪꯁꯦ ꯑꯩꯕꯣ? ꯀꯔꯝꯕ ꯄ꯭ꯂꯥꯅꯦꯠꯇꯒꯤ ꯂꯥꯛꯀꯦꯕ? ꯃꯁꯛꯁꯤꯒ ꯅꯣꯏꯅꯦ ꯇꯧꯔꯤꯁꯦ꯫ ꯁꯥꯕ ꯂꯣꯏꯗꯕ ꯀꯩꯅꯣ ꯃꯥꯜꯂꯦ ꯇꯧꯔꯤꯁꯦ꯫ ꯑꯩꯕꯨ ꯄ꯭ꯂꯥꯅꯦꯠꯇꯒꯤ ꯀꯩ? ꯍꯩ! ꯀꯩꯅꯣ? ꯃꯤꯒꯤ ꯃꯆꯥꯅꯨꯄꯤ ꯑꯃ ꯆꯦꯟꯕ ꯍꯥꯏꯕꯁꯦ ꯍꯨꯔꯥꯟꯕꯒ ꯃꯥꯟꯅꯩ꯫ ꯃꯤꯒꯤ ꯃꯄꯨꯟ ꯍꯨꯔꯥꯜꯂꯨꯔꯗꯤ ꯍꯥꯏꯖ ꯅꯣꯟꯖꯕ ꯍꯧꯅꯩꯅꯦ꯫ ꯑꯗꯨꯏꯗꯃꯛꯇꯁꯨ ꯑꯩꯈꯣꯏ ꯂꯥꯛꯆꯔꯤꯁꯤꯗꯤ꯫ ꯑꯦꯔꯥ, ꯋꯥꯁꯤ ꯐꯩꯖꯩ ꯑꯃ ꯆꯠꯅꯔꯦꯗ꯫ ꯍꯩ, ꯀꯩꯅꯣ ꯐꯩꯖꯩꯗꯤ? ꯑꯦ, ꯐꯩꯖꯩ꯫ ꯍꯥ? ꯀꯩꯅꯣ? ꯐꯩꯖꯩꯗꯤ ꯀꯩꯅꯣ? ꯅꯠꯇꯦ, ꯉꯁꯥꯏꯗꯩ ꯉꯥꯡꯅꯔꯤꯁꯦ ꯐꯩꯖꯩ ꯅꯠꯇꯦ꯫ ꯑꯦ, ꯑꯗꯨꯗꯤ ꯅꯪ ꯍꯧꯖꯤꯛ ꯐꯩꯖꯩ ꯆꯤꯡꯉꯣ꯫ ꯀꯩꯅꯣ? ꯃꯁꯤ ꯐꯨꯔꯝꯃꯁꯤ꯫ ꯐꯨꯔꯝꯃꯁꯤ꯫ ꯅꯪ ꯇꯧꯋꯦꯕ꯫ ꯑꯩ ꯀꯩꯅꯣꯝꯇ ꯍꯥꯏꯖꯒꯦ꯫ ꯑꯩꯒꯤ ꯏꯆꯥꯅꯨꯄꯤꯅ ꯃꯁꯥꯅ ꯌꯥꯅ ꯂꯥꯛꯏ ꯍꯥꯏꯔꯕꯅꯤꯅ ꯑꯩ ꯀꯔꯤꯝꯇ ꯍꯥꯏꯖꯔꯔꯣꯏ꯫ ꯏꯕꯥꯏ꯫ ꯇꯧꯕꯇꯕꯨ ꯉꯁꯤ ꯑꯁꯦ ꯑꯃꯨꯛꯇꯪꯗꯤ ꯃꯆꯤꯟ ꯍꯪꯕ ꯂꯥꯛꯆꯒꯦ ꯀꯣ꯫ ꯃꯆꯤꯟ ꯍꯪꯕꯩ ꯋꯥꯗꯤ ꯂꯥꯛꯅꯤꯡꯕ ꯃꯇꯝꯗ ꯂꯥꯛꯄꯤꯌꯨ꯫ ꯍꯣꯏ꯫ ꯍꯌꯦꯡ ꯂꯥꯛꯀꯦꯔꯥ, ꯍꯣꯔꯦꯟ ꯂꯥꯛꯀꯦꯔꯥ, ꯂꯥꯛꯅꯤꯡꯕ ꯃꯇꯝ ꯂꯥꯛꯄꯤꯌꯨ꯫ ꯌꯥꯏ꯫ ꯍꯌꯦꯡꯁꯨ ꯌꯥꯔꯣꯏ, ꯍꯣꯔꯦꯟꯁꯨ ꯌꯥꯔꯣꯏ꯫ ꯍꯧꯖꯤꯛꯃꯛ ꯃꯆꯤꯟ ꯍꯪꯕ ꯂꯥꯛꯀꯅꯤ꯫ ꯍꯧꯖꯤꯛꯃꯛ, ꯍꯧꯖꯤꯛꯃꯛ꯫ ꯍꯧꯖꯤꯛꯃꯛ ꯂꯥꯛꯑꯣ꯫ ꯑꯩꯈꯣꯏ ꯉꯥꯏꯖꯔꯝꯒꯦ, ꯍꯧꯖꯤꯛꯃꯛ ꯂꯥꯛꯄꯤꯔꯣ꯫ ꯍꯣꯏ, ꯋꯥꯗꯣ ꯌꯥꯝ ꯉꯥꯡꯉꯤꯅꯦ, ꯊꯥꯏꯅꯒꯤ ꯊꯥꯡꯐꯝ ꯀꯣꯛꯇ꯭ꯔꯤꯀꯣ꯫ ꯁꯠꯇꯅ ꯅꯪ ꯀꯩꯅꯣ, ꯀꯩꯅꯣ, ꯁꯠꯈꯤꯅꯨ ꯉꯥꯏꯈꯣ, ꯁꯠꯈꯤꯅꯨ ꯍꯥꯏꯕ꯫ ꯆꯠꯍꯧꯕꯅ ꯐꯔꯅꯤ꯫ ꯍꯩ, ꯕꯣꯜ ꯃꯄꯥ ꯂꯥꯛꯃꯤꯟꯅꯕ ꯑꯅꯣꯏꯕ, ꯅꯪꯁꯨ ꯅꯤ ꯑꯣꯏꯔꯝꯒꯅꯤꯅꯦ꯫ ꯆꯠꯂꯣ, ꯆꯠꯂꯣ, ꯂꯣꯏ ꯆꯠꯂꯣ, ꯌꯥꯔꯦ꯫ ꯍꯣꯔꯦꯟ ꯃꯆꯤꯟ ꯍꯪꯕ ꯂꯥꯛꯀꯅꯤ꯫ ꯍꯧꯖꯤꯛꯃꯛ ꯂꯥꯛꯑꯗꯕ, ꯆꯠꯂꯣ, ꯆꯠꯂꯣ꯫ ꯑꯩ ꯃꯥꯝꯇꯣꯟ ꯍꯥꯏꯕ꯭ꯔꯥ ꯀꯩꯅꯣ? ꯁꯥꯕ ꯂꯣꯏꯗꯕ꯫ ꯑꯩ ꯃꯥꯝꯇꯣꯟ! ꯀꯔꯤ ꯇꯧꯗꯣꯏꯅꯣ ꯑꯃꯨꯛ? ꯅꯪ ꯂꯥꯛꯑꯣ꯫ ꯂꯣꯏ ꯆꯠꯈ꯭ꯔꯝꯗ꯭ꯔꯥ? ꯑꯩꯕꯨꯔꯥ? ꯅꯪ ꯍꯥꯟꯅ ꯐꯝ ꯂꯩꯌꯣ꯫ ꯀꯔꯤ? ꯅꯪ ꯑꯩ, ꯀꯅꯥ? ꯚꯥꯏ, ꯒꯥꯔꯤꯗ ꯑꯗꯨꯝ ꯐꯝꯃꯝꯃꯣ꯫ ꯑꯦ, ꯀꯨꯏꯔꯣꯏꯗ, ꯀꯨꯏꯔꯣꯏꯗ꯫ ꯐꯝꯅꯤ, ꯒꯥꯔꯤꯗ ꯋꯥꯔꯤ, ꯐꯝꯅꯤ꯫ ꯋꯥꯔꯤ ꯃꯆꯥ ꯑꯃ ꯂꯣꯏꯁꯜꯂꯁꯤ꯫ ꯍꯣꯏ, ꯅꯪꯁꯦ ꯅꯨꯄꯤ ꯃꯆꯥꯗꯣ ꯊꯤꯜꯂꯛꯇ꯭ꯔꯤ ꯐꯥꯎꯕꯅꯦ ꯌꯨꯝꯁꯤ ꯂꯩꯔꯗꯧꯅꯤ꯫ ꯑꯦ, ꯃꯗꯨ ꯌꯥꯝ ꯆꯥꯎꯈꯠꯇꯕ ꯂꯩꯕꯥꯛ ꯃꯆꯥ ꯇꯥꯗꯕ ꯑꯣꯏꯅꯤꯗ꯫ ꯏꯕꯥꯏ, ꯆꯠꯄꯤꯔꯣ ꯌꯥꯔꯦ꯫ ꯑꯩ ꯐꯖꯅ ꯂꯣꯏ ꯁꯤꯜꯂꯒꯦ, ꯆꯠꯄꯤꯔꯣ ꯌꯥꯔꯦ꯫ ꯀꯩꯁꯨ ꯇꯧꯔꯣꯏ, ꯏꯕꯥꯏ꯫ ꯅꯪ ꯋꯥꯈꯜ ꯇꯥꯎꯀꯣ꯫ ꯍꯩ! ꯍꯩ! ꯈꯪꯗꯅꯒꯁꯨ ꯇꯧꯔꯤꯅꯤ꯫ ꯁꯤꯅꯁꯨ ꯃꯣꯏꯒꯤꯅꯤ ꯀꯥꯏꯅ꯫ ꯍꯩ! ꯑꯩꯅ ꯍꯧꯖꯤꯛ ꯅꯪꯉꯣꯟꯗ ꯈꯪꯂꯥꯎ ꯂꯥꯎꯕꯗꯨ ꯅꯪ ꯊꯨꯛ ꯂꯥꯎꯕ꯭ꯔꯥ? ꯊꯨꯛ ꯂꯥꯎꯕ꯭ꯔꯥ ꯀꯥꯏ? ꯁꯨꯃꯥꯡ ꯂꯤꯂꯥꯒꯤ ꯕꯣꯅꯤꯒꯤ ꯗꯥꯏꯂꯣꯛꯀ ꯇꯧꯁꯜꯂꯦ꯫ ꯊꯨꯛ ꯂꯥꯎꯕ꯭ꯔꯥ ꯀꯥꯏ? ꯅꯪ ꯀꯔꯤꯒꯨꯝꯕ ꯃꯇꯝꯗ ꯃꯩꯅꯣꯒꯤ ꯃꯃꯤꯡ ꯇꯥꯈ꯭ꯔꯕ꯭ꯔꯥ? ꯑꯁ! ꯑꯁ, ꯑꯃꯨꯛ ꯇꯧꯔꯛꯑꯦꯅꯦ ꯁꯨꯃꯥꯡ ꯂꯤꯂꯥ꯫ ꯃꯁꯤ ꯅꯪ ꯍꯧꯖꯤꯛ ꯌꯦꯡ ꯇꯥꯔꯦꯅꯦ ꯀꯌꯥꯝ ꯀꯟꯒꯦꯁꯦ꯫ ꯍꯩ, ꯅꯪ ꯅꯃꯤꯡ ꯀꯩ ꯀꯧꯋꯦ? ꯍꯥ? ꯅꯃꯤꯡ? ꯃꯤꯡ? ꯑꯧ꯫ ꯑꯩ ꯃꯤꯡ ꯐꯔꯛ ꯌꯥꯝ ꯇꯥꯏꯗ ꯍꯥꯏꯌꯣ꯫ ꯍꯩ, ꯐꯔꯛꯇꯤ ꯅꯪꯗꯤ ꯑꯗꯨꯝ ꯇꯥ ꯂꯩꯔꯝꯅꯤꯅꯦ꯫ ꯅꯁꯛꯁꯨ ꯐꯔꯛ ꯇꯥꯏꯅꯦ ꯅꯪꯗꯤ꯫ ꯅꯃꯤꯡ ꯀꯩ ꯀꯧꯋꯦ? ꯐꯔꯛ ꯇꯥꯅꯤ ꯍꯥꯏꯌꯣ꯫ ꯑꯣ, ꯅꯪ ꯅꯃꯤꯡ ꯍꯥꯏꯔꯔꯣꯏ? ꯅꯃꯤꯡ ꯀꯩ ꯀꯧꯕ? ꯍꯥ? ꯅꯃꯤꯡ ꯀꯩ ꯀꯧꯋꯦ ꯑꯝꯇ ꯍꯥꯏꯌꯣ꯫ ꯍꯩ, ꯇꯥꯈꯠꯆꯥꯎ, ꯇꯥꯈꯠꯆꯥꯎ꯫ ꯀꯔꯤꯕ? ꯇꯥꯈꯠꯆꯥꯎ꯫ ꯇꯥꯈꯠꯆꯥꯎ꯫ ꯅꯪ ꯅꯃꯤꯡꯗ ꯅꯠꯇꯦꯅꯦꯍꯦ, ꯅꯁꯛꯁꯨ ꯌꯥꯝ ꯇꯥꯈꯠꯂꯤꯅꯦ꯫ ꯃꯤꯡꯒꯤ ꯋꯥꯅꯤꯗ, ꯇꯥꯗꯤ ꯇꯥꯈꯠꯇꯕꯅꯤꯗ꯫ ꯐꯔꯦ, ꯐꯔꯦ, ꯑꯩ ꯅꯣꯡꯃꯩ ꯅꯨꯡꯇꯪ ꯀꯥꯞꯀꯦ꯫ ꯅꯪ ꯅꯣꯡꯃꯩ ꯅꯨꯡꯇꯪ ꯀꯥꯞꯀꯦ ꯇꯧꯕ꯫ ꯅꯈꯣꯡꯗ꯫ ꯌꯥꯕ꯭ꯔꯣ? ꯍꯥ? ꯌꯦꯠꯇ ꯀꯥꯞꯄ꯭ꯔꯥ? ꯑꯣꯏꯗ ꯀꯥꯞꯄ꯭ꯔꯥ? ꯑꯗꯨ ꯅꯪ ꯅꯈꯣꯡꯗ ꯑꯣꯏꯅ ꯀꯥꯞꯄ꯫ ꯅꯪ ꯌꯥꯝ ꯇꯥꯈꯠꯇꯥꯏꯅꯦ ꯅꯪ꯫ ꯍꯥ? ꯀꯔꯤꯑꯕ ꯅꯪ ꯉꯁꯥꯏ ꯍꯥꯏꯕꯗꯣ? ꯄꯥꯏꯊꯣꯛꯈꯤꯕꯗꯒꯤ ꯄꯥꯏꯁꯤꯜꯂꯛꯄ ꯄꯣꯝꯕꯤ ꯆꯦꯛꯂꯥ ꯄꯥꯈꯪ ꯂꯩꯁꯥꯕꯤꯒ ꯌꯥꯝ ꯍꯩꯁꯤꯡꯈꯤꯗꯥꯏꯅꯦ ꯅꯪꯕꯣ? ꯃꯥꯝꯃ ꯍꯥꯏꯁꯤꯃꯛꯇꯕꯨ ꯈꯤꯇꯪ ꯑꯋꯣꯛꯄ ꯁꯥꯔ ꯃꯥꯝꯕꯗꯨꯗ ꯍꯥꯏꯖꯕ꯫ ꯑꯣ, ꯑꯗꯨꯗꯤ ꯅꯪ ꯃꯥꯝ ꯁꯀꯨꯅꯤ ꯇꯥꯔꯦꯅꯦ꯫ ꯍꯥ? ꯃꯥꯝ ꯁꯀꯨꯅꯤ꯫ ꯅꯠꯇꯦꯗ꯫ ꯍꯩ! ꯅꯪ ꯀꯔꯤ ꯀꯔꯤ ꯈꯨꯠꯂꯥꯏ ꯑꯇꯩ ꯌꯥꯎꯔꯛꯏ? ꯅꯁꯥ ꯀꯟꯖꯅꯕ꯫ ꯈꯨꯠꯂꯥꯏ? ꯀꯔꯤ ꯀꯔꯤ ꯈꯨꯠꯂꯥꯏ ꯌꯥꯎꯔꯛꯀꯦ? ꯈꯨꯠꯂꯥꯏ꯫ ꯌꯦꯡꯉꯨ, ꯌꯦꯡꯉꯨ꯫ ꯈꯨꯠꯂꯥꯏ ꯑꯝꯇ ꯌꯥꯎꯗꯦ꯫ ꯑꯝꯇ ꯌꯥꯎꯗꯦ? ꯂꯥꯏꯁꯦꯟꯁ ꯒꯟꯗꯤ ꯄꯥꯏꯕ꯭ꯔꯥ? ꯃꯩꯈꯦꯠ ꯑꯃ ꯌꯥꯎꯔꯤ꯫ ꯍꯩ! ꯅꯪ! ꯃꯩꯈꯦꯠ ꯑꯃ ꯌꯥꯎꯔꯤ꯫ ꯃꯩꯈꯦꯠꯇꯨꯅ ꯅꯪ ꯅꯁꯥ ꯀꯟꯕ ꯉꯝꯒꯗ꯭ꯔꯥ? ꯍꯦꯔꯥ, ꯅꯪꯁꯤ ꯌꯥꯝꯅ ꯉꯥꯡꯉꯤꯗ, ꯅꯪ ꯍꯧꯖꯤꯛ ꯅꯣꯡꯃꯩꯅ ꯀꯥꯞ ꯇꯥꯔꯦ ꯑꯗꯨꯗꯤ꯫ ꯆꯦꯜꯂꯣꯗꯅ, ꯀꯥꯏ ꯇꯥꯟ ꯆꯦꯟꯗꯣꯔꯤ? ꯍꯥ? ꯆꯦꯜꯂꯣ! ꯁ꯭ꯌꯥ! ꯍꯥꯏ, ꯇꯥꯈꯠꯆꯥꯎ, ꯆꯦꯜꯂꯣ, ꯆꯦꯜꯂꯣ! ꯑꯩ ꯅꯃꯥꯏꯗꯣ ꯂꯩꯊꯣꯔꯛꯑꯣ! ꯅꯃꯥꯏꯗꯣ ꯂꯩꯊꯣꯔꯛꯑꯣ! ꯃꯁꯤ ꯅꯣꯛꯐꯦꯠ ꯅꯣꯛꯐꯦꯠ ꯇꯧ ꯂꯩ, ꯃꯁꯤ ꯁꯥꯕ ꯂꯣꯏꯗꯕ ꯃꯥꯟꯗꯦ꯫ ꯍꯩ! ꯅꯣꯛꯀꯅꯣ! ꯍꯥ? ꯍꯩ! ꯅꯪ ꯀꯩꯁꯨ ꯂꯩꯇꯕꯁꯤꯗꯤꯕꯀꯣ꯫ ꯅꯪ ꯑꯩ ꯃꯅꯝ ꯑꯃ ꯅꯝꯃꯤꯅꯦ, ꯀꯥꯏꯗꯩꯅꯣ ꯍꯦ? ꯑꯩ ꯀꯥꯏꯗꯩ ꯃꯅꯝꯅꯣ ꯍꯦ ꯅꯝꯃꯤꯁꯤꯕꯣ? ꯑꯩꯉꯣꯟꯗꯩꯅꯦ꯫ ꯑꯩ ꯅꯉꯣꯟꯗꯩ ꯃꯅꯝ ꯅꯝꯃꯤꯅꯦ ꯁꯤꯗꯤ꯫ ꯑꯇꯣꯞꯄ ꯃꯅꯝꯅꯤ ꯍꯦ꯫ ꯑꯗꯨꯅꯦ ꯑꯩꯉꯣꯟꯗꯒꯤꯅꯦ ꯍꯥꯏ꯫ ꯑꯩ ꯅꯝꯊꯤꯕ ꯃꯅꯝꯅꯤꯅꯦ ꯁꯤꯗꯤ꯫ ꯅꯝꯊꯤꯕ ꯃꯅꯝꯗꯨ꯫ ꯅꯨꯡꯉꯥꯏꯈꯤꯗ꯭ꯔꯦ꯫ ꯊꯤꯅꯝꯅꯤꯅꯦ ꯁꯤꯗꯤ꯫ ꯊꯤꯅꯝꯗꯨꯅꯦ ꯑꯩꯉꯣꯟꯗꯒꯤ꯫ ꯃꯁꯤ ꯋꯥ ꯌꯥꯝ ꯉꯥꯡꯉꯤ꯫ ꯍꯥꯏ! ꯅꯪꯒꯤꯁꯤꯗꯤ ꯀꯨꯏꯅ ꯌꯥꯏꯈꯠꯂꯕ ꯂꯤꯔꯕ ꯃꯅꯝꯅꯤ ꯍꯥꯏ꯫ ꯑꯁ! ꯐꯩꯖꯣꯝꯗꯣ ꯐꯖꯅ ꯄꯥꯏꯈꯠꯂꯣ꯫ ꯐꯩꯖꯣꯝꯗꯣ ꯄꯥꯏꯈꯠꯂꯣ, ꯇꯥꯔꯛꯑꯅꯤ ꯍꯥꯏ꯫ ꯍꯩꯃꯥ, ꯐꯩꯖꯣꯝꯗꯣ ꯄꯥꯏꯈꯠꯂꯣ꯫ ꯄꯥꯏꯈꯠꯂꯣ, ꯐꯩꯖꯣꯝꯗꯣ ꯄꯥꯏꯈꯠꯂꯣ꯫ ꯐꯖꯅ ꯄꯥꯏꯈꯠꯂꯣ, ꯐꯖꯅ ꯄꯥꯏꯈꯠꯂꯣ꯫ ꯆꯠꯂꯣ, ꯆꯠꯂꯣ, ꯆꯠꯂꯣ꯫ ꯑꯩ ꯅꯪ ꯀꯥꯞꯀꯦꯅ꯫ ꯉꯥꯏꯈꯣ, ꯉꯥꯏꯈꯣ, ꯉꯥꯏꯈꯣ꯫ ꯁꯤ ꯀꯩꯅꯣ? ꯁꯤ ꯀꯩꯅꯣ? ꯄꯣꯠ ꯅꯠꯇ꯭ꯔ ꯁꯦ? ꯁꯤ ꯇꯩꯊꯣꯛꯑꯣ꯫ ꯁꯤ ꯐꯖꯅ ꯇꯩꯊꯣꯛꯑꯣ꯫ ꯇꯩꯊꯣꯛꯑꯣ, ꯇꯩꯊꯣꯛꯑꯣ, ꯐꯖꯅ ꯇꯩꯊꯣꯛꯑꯣ, ꯇꯥꯍꯧꯔꯦ꯫ ꯇꯩꯊꯣꯛꯑꯣ, ꯇꯩꯊꯣꯛꯑꯣ꯫ ꯆꯠꯂꯣ꯫ ꯀꯥꯀꯠꯆꯥꯎ, ꯁꯤꯜꯂ ꯁꯤꯜꯂ ꯆꯠ ꯇꯥꯔꯦꯅꯦꯀꯣ꯫ ꯆꯠꯂꯣ꯫ ꯁꯛꯀꯥꯁꯦ ꯂꯣꯏ ꯍꯥꯏ, ꯇꯞꯅ ꯆꯠꯂꯣ, ꯇꯞꯅ ꯆꯠꯂꯣ꯫ ꯊꯨꯅ ꯆꯠꯈꯤ ꯐꯠꯇꯦ꯫ ꯍꯥꯏ, ꯂꯣꯏ ꯇꯥꯔꯅꯤ ꯍꯥꯏ꯫ ꯄꯦꯜꯂꯦ, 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 ꯄꯦꯜꯂꯦ꯫ ꯏꯁꯤꯡꯁꯦ ꯍꯦꯛ ꯄꯦꯟꯕ ꯃꯈꯩ ꯉꯥꯡꯊꯣꯛꯑꯝꯃꯦꯗꯅ ꯅꯨꯡꯉꯥꯏꯔꯦ꯫ ꯋꯥꯏ ꯑꯃ ꯍꯦꯛ ꯁꯪꯉꯤꯗ꯫ ꯏꯁ! ꯃꯦꯝ ꯑꯩꯒꯤ ꯏꯒꯨꯟ ꯈꯪꯗꯕ ꯁꯥꯗꯅ ꯃꯣꯏꯅꯒ ꯄꯦꯠ ꯄꯦꯠꯀ ꯇꯧꯔꯕ ꯁꯥꯗꯅ꯫ ꯍꯔꯦ, ꯍꯔꯦ꯫ ꯅꯠꯇꯦ, ꯃꯣꯏꯒꯤ ꯃꯆꯥꯅꯨꯄꯤ ꯖꯒꯣꯏ ꯁꯥꯕꯤꯗꯨꯕꯨ ꯑꯩꯈꯣꯏꯅ ꯌꯥꯝꯅ ꯄꯥꯝꯖꯕꯩ ꯇꯥꯏꯞꯇ ꯆꯩꯔꯝꯃꯦ꯫ ꯏꯆꯤꯟꯁꯦ ꯄꯦꯟꯕ ꯃꯈꯩ ꯍꯦꯛ ꯆꯩꯔꯝꯃꯦ꯫ ꯅꯨꯄꯥꯗꯤ ꯇꯔꯥꯒꯤ ꯃꯄꯨꯅꯦ ꯁꯤꯕꯨ ꯃꯣꯏꯕꯨ ꯈꯪꯗꯕ ꯁꯥꯔꯕ꯭ꯔꯥꯅ? ꯁꯥꯎꯅꯤꯡꯉꯤ ꯌꯥꯝꯅ꯫ ꯏꯆꯥ ꯅꯨꯄꯥ ꯄꯥꯔꯤꯁꯤ ꯐꯪꯍꯧꯔꯔꯣꯏ ꯃꯇꯥꯒꯨꯝ ꯑꯃꯨꯛꯇꯣꯏꯕ ꯁꯨꯔꯨ ꯁꯨꯔꯨ ꯒꯤꯔꯤ ꯒꯤꯔꯤ ꯇꯦꯂꯤꯐꯣꯟꯂꯣ ꯀꯔꯤꯋꯣ ꯇꯨꯝꯕ ꯆꯥꯕ ꯈꯪꯗꯈꯩ ꯀꯨꯊꯤ ꯌꯦꯡꯁꯤ, ꯀꯨꯊꯤ ꯌꯦꯡꯁꯤꯅ ꯉꯔꯪ ꯉꯔꯪ ꯍꯦꯛ ꯉꯪꯕ꯫ ꯃꯣꯏ ꯄꯥꯕꯨꯡꯅꯕꯨꯗꯤ "ꯆꯠꯂꯨꯅꯨ, ꯀꯥꯟꯅꯔꯣꯏꯗ, ꯀꯩ ꯀꯥꯟꯅꯕꯅꯣ"ꯅ ꯍꯦꯛ ꯃꯥ ꯍꯥꯏꯕ꯫ ꯆꯠꯇ ꯌꯥꯔꯤꯕ꯭ꯔꯣ? ꯃꯣꯏ ꯀꯩꯗꯥꯗꯣ ꯈꯣꯏꯗꯧꯗꯣ ꯍꯦꯛ ꯁꯥꯎꯒꯠꯂꯛꯄ꯫ ꯅꯠꯇꯦ, ꯑꯩꯅ ꯉꯁꯥꯏꯗꯩ ꯉꯥꯡꯉꯤꯁꯤꯕꯨ ꯃꯣꯏ ꯄꯥꯕꯨꯡꯗꯨ ꯌꯨꯝꯗ ꯂꯩꯇ ꯖꯥꯠꯂꯅꯦ? ꯃꯥꯅꯕꯨꯗꯤ ꯆꯠꯂꯨꯅꯨꯅ ꯌꯥꯝ ꯍꯥꯏꯖꯕꯅꯤꯗ ꯑꯩꯉꯣꯟꯗ꯫ ꯑꯁ, ꯑꯩ ꯁꯤꯗꯤꯑꯕꯀꯣ, ꯑꯩ ꯁꯤꯗꯤꯑꯕꯀꯣ꯫ ꯑꯔꯦꯝꯕꯗꯅꯦ ꯊꯥꯎꯁꯦ ꯑꯣꯟꯊꯣꯛꯅ ꯃꯥꯡꯍꯟꯈ꯭ꯔꯕ ꯑꯩꯁꯦ꯫ ꯊꯥꯎꯁꯦ ꯃꯥꯡꯈ꯭ꯔꯕ꯫ ꯃꯥꯡꯅꯤ꯫ ꯍꯩꯃꯥ! ꯅꯪꯒꯤ ꯊꯥꯎꯗꯤ ꯋꯥꯔꯦꯝ ꯊꯧꯔꯦꯝꯗ ꯃꯥꯡꯕ ꯅꯠꯇ꯭ꯔ ꯀꯗꯥꯏ ꯃꯥꯡꯅꯤ, ꯍꯥ? ꯋꯥꯔꯦꯝ ꯊꯧꯔꯦꯝꯗ ꯃꯥꯡꯕ ꯅꯠꯇ꯭ꯔ ꯀꯗꯥꯏ ꯃꯥꯡꯒꯗꯒꯦꯕ? ꯍꯩꯃꯥ! ꯉꯥꯏꯈꯣ, ꯉꯥꯏꯈꯣ꯫ ꯅꯪꯅ ꯌꯨꯝꯁꯤꯗꯒꯤ ꯊꯣꯛꯈꯤꯕꯗ ꯀꯥꯈꯤꯕ ꯅꯨꯡꯁꯤꯠꯇꯣ, ꯍꯥ? ꯑꯥ ꯌꯧꯔꯒ ꯃꯤꯅ ꯊꯥꯗꯣꯛꯄꯤꯔꯦ? ꯄꯝꯆꯔ ꯑꯣꯏꯔꯒ ꯂꯥꯛꯑꯕ ꯅꯠꯇ꯭ꯔꯣ, ꯍꯥ? ꯀꯩꯅꯣ ꯃꯣꯏ ꯄꯥꯕꯨꯡꯅ ꯍꯥꯏꯗꯨꯕꯣ? ꯑꯩꯁꯤꯕꯨ ꯃꯈꯣꯏꯅ ꯄꯪꯂꯥꯛ ꯂꯥꯛꯆꯕ ꯉꯝꯕ ꯃꯤꯔꯣ? ꯍꯦ ꯍꯦ, ꯑꯩꯈꯣꯏꯁꯨꯅꯦ, ꯃꯃꯥꯡꯉꯩ ꯂꯩꯁꯥꯔꯤꯉꯩ ꯀꯣꯂꯦꯖ ꯇꯝꯃꯤꯉꯩꯗꯅꯦ, ꯅꯨꯡ ꯂꯪꯕꯗꯅꯦ, ꯐꯥꯁꯇ ꯇꯥꯗꯅ ꯂꯥꯛꯏ ꯄꯣꯠꯅꯤ ꯀꯩꯅꯣ꯫ ꯃꯣꯏꯅ ꯂꯥꯛꯆꯕ ꯌꯥꯄꯣꯟꯇꯦ꯫ ꯃꯥꯅꯤ꯫ ꯅꯨꯄꯤ ꯃꯃꯥꯗꯣ, ꯅꯨꯄꯤ ꯃꯃꯥꯗꯣ ꯑꯩꯅꯅꯦ ꯅꯩꯔꯒ, ꯅꯩꯔꯒ ꯊꯝꯃꯝꯃꯦ꯫ ꯅꯨꯄꯤ ꯃꯃꯥꯗꯣ ꯅꯪꯅ ꯅꯩꯔꯒ ꯊꯝꯃꯝꯃꯕ? ꯅꯩꯔꯒ ꯊꯝꯃꯝꯃꯦ꯫ ꯅꯩꯔꯒ ꯊꯝꯃꯝꯃꯦꯀꯣ? ꯊꯝꯃꯝꯃꯦ꯫ ꯑꯣ, ꯉꯥꯏꯈꯣ, ꯉꯥꯏꯈꯣ꯫ ꯅꯪꯅ ꯆꯠꯂꯝꯗꯥꯏꯗ ꯏꯀꯥꯏꯃꯟ ꯑꯣꯏꯅ ꯂꯨꯄꯥ ꯂꯥꯈ 10 ꯁꯦꯠꯇꯅꯕꯅꯦ ꯅꯪ ꯍꯥꯏꯔꯝꯃꯤꯀꯣ? ꯍꯥꯏ, ꯅꯪ ꯍꯥꯏ꯫ ꯍꯥꯏꯔꯝꯃꯤꯀꯣ? ꯑꯗꯨꯅꯤ꯫ ꯑꯗꯨꯗꯤ ꯀꯩꯗꯧꯕ ꯅꯪ? ꯃꯊꯪ ꯃꯊꯪ ꯅꯪꯅ ꯆꯠꯂꯨꯕꯗꯣ ꯃꯗꯨ ꯇꯧ, ꯄꯥꯎ ꯇꯝꯃꯨ꯫ ꯂꯨꯄꯥ ꯂꯥꯈ 10ꯗꯣ ꯂꯧꯔꯛꯇ꯭ꯔꯦ꯫ ꯀꯔꯤꯅꯣꯅꯦ? ꯃꯤ ꯅꯨꯄꯤ ꯆꯦꯟꯕꯒꯤ ꯃꯔꯥꯡ ꯃꯔꯥꯡ ꯇꯧꯔꯤꯉꯩꯗꯨꯗ ꯀꯃꯥꯏꯅ ꯂꯧꯔꯛꯀꯗꯣꯏꯅꯣ? ꯃꯁꯤ ꯃꯤꯑꯣꯏꯕꯒꯤ ꯋꯥꯉꯥꯡ ꯉꯥꯡꯉꯤꯅꯦ ꯃꯁꯦ, ꯍꯥ? ꯃꯤꯑꯣꯏꯕꯒꯤ ꯋꯥꯉꯥꯡ ꯉꯥꯡꯉꯦꯕꯀꯣ? ꯐꯔꯦ, ꯐꯔꯦ꯫ ꯉꯥꯏꯈꯣ, ꯅꯪꯒꯤ ꯌꯣꯠꯇꯨꯝ ꯂꯪꯕꯒꯤ ꯊꯥꯊꯥ ꯂꯧꯕ ꯈꯨꯕꯥꯛꯇꯣ, ꯃꯗꯨꯅ ꯅꯨꯄꯤ ꯃꯃꯥꯗꯨꯒꯤ ꯃꯃꯥꯏꯗ ꯕꯥꯛ ꯑꯩꯅ ꯊꯥꯕꯗ ꯅꯨꯄꯤ ꯃꯃꯥꯗꯨ ꯋꯥꯟꯊꯗ꯭ꯔꯥ? ꯍꯥ? ꯋꯥꯟꯊꯔꯝꯅꯤ꯫ ꯀꯩꯅꯣ? ꯊꯥꯁꯨ ꯊꯥꯗꯅ ꯀꯃꯥꯏ ꯋꯥꯟꯊꯗꯣꯏꯅꯣ? ꯍꯦ, ꯑꯩꯅ ꯍꯥꯏꯗ꯭ꯔꯣ? ꯍꯥ? ꯅꯪ ꯆꯠꯂꯨꯅꯨꯗꯅ ꯀꯥꯟꯅꯔꯣꯏꯅ ꯑꯩꯅ ꯍꯥꯏꯗ꯭ꯔꯣ? ꯍꯥ? ꯃꯇꯥꯡꯅ ꯃꯇꯝꯅ ꯌꯥꯗꯅ ꯇꯧꯕ ꯑꯣꯏꯔꯝꯒꯅꯤ ꯍꯥꯏꯅ ꯑꯩꯅ ꯍꯥꯏꯗ꯭ꯔꯣ? ꯃꯇꯥꯡ ꯃꯇꯝꯅ ꯌꯥꯗꯅ ꯇꯧꯒꯅꯤꯅ ꯑꯩꯅ ꯍꯥꯏꯔꯝꯗ꯭ꯔꯣ? ꯑꯗꯨ ꯑꯣꯏꯔꯁꯨ ꯆꯠꯇ ꯌꯥꯔꯤꯕ꯭ꯔꯣ? ꯃꯣꯏꯒꯤ ꯀꯩꯗꯥꯗꯣ ꯑꯩꯈꯣꯏꯕꯨ ꯎꯁꯤꯠ ꯊꯑꯣꯏꯗꯕꯒꯗꯤ ꯌꯥꯄꯣꯟꯇꯦ꯫ ꯑꯣ, ꯐꯔꯦ, ꯐꯔꯦ꯫ ꯅꯨꯡꯉꯥꯏꯔꯅꯤ꯫ ꯅꯪꯒꯤ ꯅꯧꯄꯥ ꯅꯨꯄꯥ ꯑꯃ ꯂꯩꯗꯥꯏ, ꯍꯥ? ꯍꯦ, ꯁꯦ, ꯃꯃꯤꯠꯇ, ꯁꯦ, ꯃꯃꯤꯠꯇ ꯃꯤꯍꯨꯟ ꯍꯨꯟꯕ ꯊꯅꯥ ꯑꯁꯥ ꯃꯥꯟꯕ ꯑꯃ ꯂꯩꯗꯥꯏ? ꯃꯗꯣ ꯐꯣꯟ ꯌꯥꯝ ꯇꯧꯔꯛꯑꯝꯃꯝꯅꯤ꯫ ꯃꯥ ꯍꯧꯖꯤꯛ ꯂꯥꯛꯑꯅꯤ ꯍꯥꯏꯔꯕꯅꯤ ꯀꯣ꯫ ꯃꯥ ꯍꯧꯖꯤꯛ ꯌꯧꯔꯛꯑꯅꯤ꯫ ꯅꯪ ꯅꯨꯡꯉꯥꯏꯅꯦꯕ꯫ ꯃꯥꯅ ꯍꯥꯏꯔꯤꯕꯣ? ꯃꯥꯗꯤ ꯀꯩꯗꯧꯗꯣꯔꯤꯕ? ꯃꯥꯅ ꯍꯥꯏꯔꯤꯕꯣ? ꯏꯆꯦꯒ ꯏꯕꯥꯏꯒ ꯀꯔꯤꯝꯇ ꯌꯥꯎꯕꯤꯔꯅꯨ꯫ ꯃꯥꯅ ꯂꯣꯏꯅ ꯐꯅꯕ ꯇꯧꯔꯅꯤ ꯍꯥꯏꯔꯝꯃꯤ꯫ ꯃꯥꯅ ꯀꯩꯗꯧꯗꯣꯏꯅꯣ ꯃꯤ ꯁꯤꯒꯤ ꯋꯥꯔꯤꯁꯤꯗ? ꯑꯣ, ꯃꯥꯏ ꯁꯔꯨꯛ ꯋꯥꯠꯂꯦꯌꯦ, ꯋꯥꯠꯂꯦꯌꯦ꯫ ꯑꯣꯏꯔꯝꯃꯅꯤ꯫ ꯍꯥꯏꯔꯤꯉꯩꯗ ꯌꯧꯔꯛꯑꯦꯕ꯫ ꯅꯪ ꯅꯨꯡꯉꯥꯏꯅꯤꯕ, ꯅꯪ ꯉꯁꯤ, ꯅꯪ ꯅꯨꯡꯉꯥꯏꯅꯤꯕ, ꯅꯪ ꯉꯁꯤ꯫ ꯅꯪ ꯅꯨꯡꯉꯥꯏꯅꯤ꯫ ꯂꯥꯛꯑꯦ꯫ ꯂꯥ, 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 ꯂꯥ꯫ ꯍꯦ! ꯍꯧꯖꯤꯛ ꯐꯥꯔꯛꯄꯁꯤꯡꯗꯣ ꯆꯦꯛꯁꯤꯟꯅ ꯊꯝꯃꯨꯀꯣ꯫ ꯑꯩ ꯂꯥꯛꯑ ꯅꯩꯒꯗꯕꯅꯤ ꯃꯣꯏ꯫ ꯍꯩꯃꯥ! ꯀꯌꯥꯇ ꯈꯜ ꯏꯕꯥꯏ, ꯆꯦ, ꯀꯩꯗꯧꯔꯦ? ꯀꯅꯥ ꯀꯅꯥꯅꯣ ꯂꯧꯈꯠꯂꯣ ꯍꯥꯏꯁꯦ? ꯀꯅꯥ ꯀꯅꯥꯅꯣ ꯂꯧꯈꯠꯂꯣ ꯍꯥꯏꯅꯣ? ꯏꯕꯨꯡꯉꯣ, ꯅꯪ ꯃꯤ ꯂꯧꯈꯠꯄ ꯂꯥꯛꯑꯕ? ꯑꯩ ꯂꯥꯛꯑꯕꯅꯤ, ꯏꯕꯥꯏ꯫ ꯅꯪ ꯃꯤ ꯂꯧꯈꯠꯄ ꯂꯥꯛꯑꯦꯀꯣ? ꯑꯩ ꯂꯥꯛꯑꯕꯅꯤ, ꯏꯕꯥꯏ꯫ ꯑꯣ, ꯐꯔꯦ, ꯐꯔꯦ, ꯌꯥꯝ ꯐꯔꯦ꯫ ꯃꯇꯥꯡ ꯌꯥꯝ ꯆꯥꯔꯦ꯫ ꯁꯦ, ꯅꯆꯦꯁꯤ ꯍꯥꯟꯅ ꯑꯝꯇ ꯂꯧꯈꯠꯂꯣ꯫ ꯑꯗꯨ ꯐꯖꯅ ꯑꯝꯇ ꯇꯣꯠꯂꯣ꯫ ꯀꯔꯤꯅꯣ ꯏꯕꯥꯏꯅ ꯍꯥꯏꯗꯨꯕꯣ? ꯂꯧꯈꯠꯄ, ꯇꯣꯠꯄ, ꯈꯥꯏꯕ ꯍꯥꯏꯁꯤꯗꯤ ꯑꯩꯈꯣꯏꯒꯤ ꯏꯊꯧꯅꯤ ꯀꯩꯅꯣꯅꯦ꯫ ꯑꯗꯨꯒ ꯑꯩꯈꯣꯏ ꯆꯦꯗꯤ ꯀꯔꯤꯒꯤ? ꯑꯦꯔꯥ, ꯅꯥꯇꯩ ꯆꯥꯗꯕ ꯏꯕꯥꯏꯁꯨ꯫ ꯑꯩ, ꯅꯆꯦꯁꯤ ꯊꯊꯥ ꯅꯠꯇꯦꯗꯅ, ꯍꯥ? ꯑꯩ ꯊꯊꯥ ꯅꯠꯇꯦꯕ꯫ ꯅꯪ ꯍꯦꯛ ꯈꯪꯉꯤꯗꯨ ꯉꯥꯏ꯫ ꯅꯆꯦꯁꯤ ꯊꯊꯥ ꯅꯠꯇꯦꯕ꯫ ꯑꯗꯨꯅ ꯅꯆꯤꯟ ꯅꯨꯄꯥ ꯆꯪꯗꯅ ꯂꯧꯈꯠꯀꯦꯔꯥ, ꯇꯣꯠꯀꯦꯔꯥ, ꯅꯩꯒꯦꯔꯥ, ꯅꯣꯏ ꯊꯣꯛ ꯇꯧꯍꯧꯔꯣ ꯀꯣ꯫ ꯑꯩ ꯌꯥꯎꯍꯜꯂꯅꯨ, ꯃꯁꯤ ꯃꯇꯥꯡꯗ ꯑꯩ ꯁꯨꯡꯌꯥꯎ ꯌꯥꯎꯍꯜꯂꯅꯨ꯫ ꯑꯗꯨꯒꯅꯦ, ꯑꯩꯈꯣꯏꯒꯤ ꯅꯨꯄꯤ ꯃꯔꯨꯞꯀꯤ ꯀꯥꯡꯕꯨꯁꯨ ꯃꯐꯝꯁꯤꯗ ꯌꯧꯔꯛꯑꯅꯤ, ꯌꯥꯝ ꯊꯨꯅ ꯌꯧꯔꯛꯑꯅꯤ꯫ ꯑꯩꯈꯣꯏ ꯂꯩꯀꯥꯏꯒꯤ ꯏꯕꯦꯝꯆꯥ, ꯅꯨꯄꯤ ꯃꯔꯨꯞꯀꯤ ꯏꯕꯦꯝꯆꯥ ꯅꯪ ꯈꯪꯉꯤꯗꯅ? ꯃꯥꯅ ꯄꯥꯎ ꯍꯥꯏꯔꯛꯑꯕꯅꯤ, ꯃꯐꯝꯁꯤꯗ ꯁꯣꯏꯗꯅ ꯌꯧꯔꯛꯑꯅꯤ ꯍꯥꯏꯅ꯫ ꯍꯥ, ꯆꯠꯊꯍꯧꯔꯣ, ꯆꯠꯊꯍꯧꯔꯣ꯫ ꯍꯩꯔꯥ, ꯄꯨꯈ꯭ꯔꯤ ꯃꯄꯥꯟꯗ ꯍꯛꯆꯤꯠ ꯂꯥꯡꯈꯤꯒꯦ ꯀꯣ꯫ ꯑꯩ ꯀꯧꯔꯛ ꯂꯥꯜꯂꯛꯀꯅꯨꯀꯣ꯫ ꯑꯁ, ꯏꯆꯦ, ꯅꯪ ꯑꯩꯈꯣꯏ ꯏꯕꯥꯏꯁꯦ ꯀꯃꯥꯏꯅ ꯇꯧ ꯂꯩꯔꯝꯃꯤꯅꯣ? ꯑꯩꯒꯤꯗꯤ ꯃꯥ ꯌꯥꯝ ꯆꯥꯟꯅꯗꯦꯕ ꯁꯦ꯫ ꯆꯠꯂꯣꯍꯦ! ꯀꯩꯅꯣ? ꯅꯕꯥꯏꯁꯤꯅ ꯂꯧꯕꯤꯔꯝꯗꯗꯤ ꯑꯩꯕꯨ ꯌꯨꯝ ꯄꯥꯟ ꯈꯪꯒꯗ꯭ꯔꯣ? ꯀꯔꯤ ꯊꯣꯛꯑꯦꯅ ꯉꯥꯡꯖ ꯁꯥꯏꯅꯣ? ꯏꯄꯥꯗꯨꯅ ꯃꯔꯣꯜ ꯑꯃ ꯑꯩꯕꯨ ꯑꯉꯥꯡ ꯑꯣꯏꯔꯤꯉꯩꯗꯒꯤ ꯁꯥꯍꯧ ꯐꯩ, ꯁꯥꯍꯧ ꯐꯩꯌꯦꯅ ꯅꯨꯡ ꯂꯪꯍꯜꯂꯝꯕꯗꯒꯤ ꯁꯤ ꯐꯤꯕꯝꯁꯤ ꯌꯧꯔꯤ ꯅꯠꯇ꯭ꯔꯣ? ꯍꯥꯏ! ꯅꯕꯥꯏꯁꯤꯅꯅꯦ ꯏꯃꯥꯏ ꯉꯥꯛꯄꯤꯔꯝꯕꯩꯅꯤ ꯌꯨꯝ ꯄꯥꯟ ꯐꯪꯉꯤꯁꯦ꯫ ꯐꯔꯦꯅꯦ ꯏꯆꯦ, ꯑꯩꯈꯣꯏ ꯏꯕꯥꯏꯁꯦ ꯌꯥꯝꯗꯤ ꯐꯩꯌꯦꯕꯀꯣ꯫ ꯑꯗꯣ ꯃꯥꯏ ꯑꯅꯤꯡꯕꯁꯦ ꯁꯨꯝ ꯇꯧ ꯂꯩꯅꯤ ꯍꯥꯏꯕꯁꯦ ꯃꯇꯝꯁꯤꯒꯤꯗꯤ ꯀꯌꯥ ꯆꯥꯟꯅꯗ꯭ꯔꯕ꯫ ꯐꯔꯦ, ꯇꯣꯛꯊꯣꯛꯑꯁꯤꯁꯦ꯫ ꯀꯅꯥ ꯀꯅꯥꯅꯣ ꯂꯧꯈꯠꯂꯣ ꯍꯥꯏꯁꯦ? ꯀꯩꯅꯣ? ꯂꯧꯈꯠꯄ ꯇꯣꯛꯄꯒ ꯂꯣꯏꯅꯕ ꯇꯣꯛꯑꯦꯀꯣ꯫ ꯑꯩꯅꯅꯦ ꯋꯥ ꯂꯣꯏ ꯉꯥꯡꯅꯔꯝꯃꯕꯅꯤ꯫ ꯀꯔꯤꯅꯣ ꯍꯥꯏꯁꯤꯕꯣ? ꯌꯦꯡꯉꯣ, ꯑꯩꯈꯣꯏꯒꯤ ꯄꯥꯔꯤ ꯈꯪꯕꯁꯨ ꯅꯠꯇꯁꯤꯕꯨ ꯀꯩꯗꯧꯒꯦ? ꯑꯩꯗꯤ ꯑꯆꯧꯕ ꯁꯦꯟꯐꯝ ꯑꯃ ꯂꯩꯔꯦꯅ ꯀꯣꯛꯀ ꯂꯣꯏ ꯊꯥꯗꯔꯨ ꯀꯥꯟꯁꯤꯗ꯫ ꯅꯠꯇꯦ ꯃꯤ, ꯑꯩꯈꯣꯏ ꯄꯥꯔꯤ ꯈꯪꯕ ꯅꯠꯇꯦ, ꯀꯣꯛꯀ ꯑꯝꯇ ꯊꯥꯗꯔꯨꯔꯅꯨ꯫ ꯑꯩꯈꯣꯏ ꯄꯥꯔꯤꯁꯨ ꯈꯪꯗ꯭ꯔꯤꯕ ꯍꯥꯏꯁꯦ? ꯈꯪꯗ꯭ꯔꯤ ꯍꯩ꯫ ꯍꯌꯦꯡ ꯈꯪꯉꯀꯥꯟꯗ ꯍꯥꯏꯁꯦꯗꯅꯅꯦ ꯃꯉꯣꯟꯗꯗꯤ ꯍꯥꯏꯗ꯭ꯔꯤꯕꯅꯤꯅꯦꯍꯦ꯫ ꯑꯩꯗꯤ ꯃꯉꯣꯟꯗ ꯊꯕꯛꯁꯤ ꯐꯖꯅ ꯍꯧꯔꯒꯦꯅ ꯋꯥꯔꯤꯒ ꯂꯣꯏ ꯁꯥꯔꯨꯔꯦ꯫ ꯑꯦ, ꯑꯩꯈꯣꯏ ꯄꯥꯔꯤ ꯈꯪꯉꯕꯣ ꯍꯥꯏꯁꯤꯕꯣ? ꯄꯥꯔꯤꯒꯅꯤꯅꯦ ꯍꯥꯏꯁꯦ꯫ ꯀꯩꯅꯣꯅꯦ ꯍꯥꯏꯁꯤꯕꯣ ꯅꯪ? ꯏꯁ! ꯅꯠꯇꯦ, ꯄꯥꯔꯤꯁꯨ ꯋꯥ ꯈꯪꯗ꯭ꯔꯤꯕ ꯍꯥꯏꯁꯤꯕꯣ? ꯊꯣꯛꯄ ꯇꯥꯔꯦꯅꯦ ꯇꯧꯔꯤꯁꯤꯗꯤ ꯑꯗꯨꯗꯤ꯫ ꯍꯩ, ꯃꯥꯏ ꯑꯣꯐꯤꯁꯇꯒ ꯂꯩꯕ꯭ꯔꯥ ꯍꯥꯏꯗꯅꯅꯦ ꯐꯣꯟ ꯑꯝꯇ ꯇꯧ꯫ ꯐꯣꯟ ꯑꯝꯇ ꯇꯧ ꯍꯥꯏꯕꯅꯦ꯫ ꯋꯥꯗꯣ ꯂꯣꯏꯁꯟꯅꯔꯝꯃꯕꯅꯦ ꯑꯁꯣꯝꯗꯗꯤ꯫ ꯀꯃꯥꯏꯅ ꯇꯧꯅꯤ? ꯅꯪꯒꯤ ꯊꯕꯛꯁꯤꯗꯤꯕ ꯏꯆꯦ, ꯑꯩ ꯍꯥꯏꯁꯤꯅꯦ꯫ ꯃꯔꯣꯜ ꯑꯃ, ꯃꯆꯥꯅ ꯃꯔꯣꯜ ꯑꯃ, ꯑꯩꯕꯨ ꯑꯅꯤꯁꯤꯒꯤ ꯃꯔꯛꯁꯤꯗ ꯀꯥꯡꯗ꯭ꯔꯨꯝ ꯑꯣꯟꯕ ꯇꯥꯔꯦꯅꯦ ꯇꯧꯔꯤꯁꯦ꯫ ꯑꯝꯇ ꯇꯧ, ꯑꯝꯇ ꯇꯧ꯫ The number you are calling is either unreachable or switched off at the moment. Please try again later. ꯑꯁ, ꯁꯤ ꯅꯝꯕꯔꯁꯨ ꯐꯪꯗꯦꯅꯦ꯫ ꯃꯥꯏ ꯑꯇꯣꯞꯄ ꯅꯝꯕꯔ ꯑꯃ ꯂꯩꯗꯥꯏ? ꯍꯥꯏꯒꯦ, ꯍꯥꯏꯒꯦ, ꯍꯥꯏꯒꯦ꯫ ꯍꯥꯏꯔꯣ, ꯈꯪꯕ꯭ꯔꯥ? ꯍꯥꯏꯔꯣ꯫ ꯇꯧꯔꯣ, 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 ꯇꯧꯔꯣ꯫ The number you are calling is either unreachable or switched off at the moment. Please. ꯀꯃꯥꯏꯅ ꯇꯧꯅꯤ ꯑꯗꯨꯗꯤ? ꯍꯥ? ꯀꯃꯥꯏꯅ ꯇꯧꯗꯣꯏꯅꯣ? ꯑꯝꯇ, ꯐꯔꯦ꯫ ꯑꯝꯇ꯫ ꯏꯆꯦ, ꯍꯥ? ꯑꯩ ꯃꯥꯏ ꯑꯣꯐꯤꯁꯇ ꯆꯠꯂꯒꯦ꯫ ꯑꯗꯨꯒ ꯒ꯭ꯌꯥꯟ ꯇꯥꯅ ꯋꯥꯔꯤ ꯁꯥꯟꯅꯔꯒꯦ꯫ ꯍꯣꯏ, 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 ꯍꯣꯏ꯫ ꯀꯔꯤꯝꯇ ꯈꯜꯂꯨꯅꯨ, ꯀꯩꯗꯧꯔꯒꯦ? ꯅꯧꯄ꯭ꯋꯥ ꯃꯥꯂꯪ ꯂꯩꯁꯤꯗꯤ, ꯏꯟꯁꯄꯦꯛꯇꯔ ꯃꯥꯂꯪ꯫ ꯍꯣꯏꯅꯦ, ꯁꯦ, ꯑꯩꯈꯣꯏꯅ ꯄꯥꯏꯕꯁꯦ ꯃꯤꯔꯧ ꯌꯣꯠ, ꯃꯤꯔꯧ ꯌꯣꯠ ꯍꯥꯏꯁꯤꯅꯤ꯫ ꯍꯩꯃꯥ꯫ ꯁꯦ, ꯁꯦ, ꯍꯩꯃꯥ꯫ ꯀꯩꯅꯣ? ꯀꯩꯗꯧꯔꯒꯦ ꯍꯥꯏꯕꯅꯦ? ꯑꯁ! ꯑꯩ ꯅꯣꯡꯃꯩ ꯌꯥꯎꯔꯝꯗ꯭ꯔꯦꯅꯦ, ꯏꯆꯦ꯫ ꯍꯥ? ꯀꯩꯅꯣꯅꯦ ꯍꯥꯏꯁꯤꯕꯣ? ꯀꯗꯥꯏꯗ ꯊꯅꯝꯒꯦ ꯑꯝꯇ ꯅꯤꯡꯁꯤꯡꯉꯣꯕ ꯅꯀꯣꯛꯇꯣ꯫ ꯀꯗꯥꯏ ꯊꯅꯝꯃꯤ ꯅꯤꯡꯁꯤꯡꯉꯣ, ꯀꯗꯥꯏ ꯀꯗꯥꯏ ꯆꯪꯉꯨꯔꯦ? ꯑꯁ! ꯆꯥ ꯊꯛꯐꯝ ꯍꯣꯇꯦꯜꯗ ꯁꯣꯏ ꯍꯨꯟꯗꯣꯛꯑꯝꯕꯅꯤ꯫ ꯏꯆꯦ, VDF ꯀꯥꯡꯕꯨꯗꯨꯅꯅꯦ ꯄꯥꯏꯔꯒ ꯂꯣꯏ ꯁꯥꯟꯅꯔꯝꯃꯅꯤ꯫ ꯑꯩ ꯅꯣꯡꯃꯩꯗꯣ ꯑꯝꯇ ꯂꯧꯈꯤꯒꯦ꯫ ꯆꯠꯂꯣ, ꯆꯠꯂꯣ, ꯆꯠꯂꯣ꯫ ꯏꯆꯦ, ꯑꯩ ꯆꯠꯂꯨꯈꯤꯒꯦꯀꯣ꯫ ꯍꯩ! ꯍꯥꯏ, ꯍꯥꯏ, ꯍꯥꯏ! ꯅꯪꯒꯤ ꯊꯛꯄꯤ ꯆꯥꯕꯤꯗꯣ ꯈꯔ ꯍꯜꯂꯨꯀꯣ꯫ ꯇꯣꯛꯅꯈꯤꯗ꯭ꯔꯕ ꯀꯥꯡꯕꯨꯁꯦ ꯑꯃꯨꯛ ꯂꯥꯛꯑꯦꯅꯦ ꯇꯧ꯫ ꯀꯔꯤ ꯍꯥꯏꯅꯣꯕ? ꯃꯤ ꯀꯌꯥ ꯂꯥꯛꯀꯦ ꯃꯈꯣꯏꯕꯣ? ꯑꯦ, ꯀꯩꯅꯣ ꯃꯈꯣꯏꯅ ꯑꯗꯨ ꯌꯥꯝ ꯐꯥꯎ ꯁꯥꯏꯗꯨꯕꯣ? ꯍꯩꯃꯥ, ꯃꯈꯣꯏ ꯕꯦꯀꯤꯡꯗ ꯂꯨꯞ ꯀꯌꯥ ꯂꯩꯕꯖꯥꯠꯅꯣꯅꯦ? ꯑꯦ, ꯃꯈꯣꯏ ꯑꯩꯒꯤ ꯃꯒꯨꯟ ꯈꯪꯗ꯭ꯔꯦ꯫ ꯃꯦꯗꯥꯝ꯫ ꯑꯩ, ꯃꯈꯣꯏꯁꯤꯡ ꯑꯗꯣ ꯄꯨꯂꯞ ꯂꯧꯈꯠꯂꯒ ꯂꯪꯈꯠꯈ꯭ꯔꯁꯤꯔꯥ? ꯑꯩꯅꯅꯦ ꯍꯧꯖꯤꯛ ꯃꯦꯁꯦꯖ ꯑꯝꯇꯪ ꯊꯥꯕꯗꯅꯦ ꯃꯈꯣꯏ ꯂꯣꯏ ꯇꯨꯝꯅꯤꯁꯦ꯫ ꯃꯦꯗꯥꯝ꯫ ꯊꯝꯃꯣ, ꯊꯝꯃꯣ, ꯊꯝꯃꯣ꯫ ꯑꯩ ꯂꯥꯛꯀꯦ, ꯑꯩ ꯂꯥꯛꯀꯦ, ꯑꯩ ꯂꯥꯛꯀꯦꯕ, ꯊꯝꯃꯣ꯫ ꯑꯩ ꯃꯤ ꯋꯥꯔꯤ ꯁꯥꯟꯅꯒꯦ, ꯊꯝꯃꯣ꯫ ꯃꯦꯗꯥꯝ, ꯑꯩꯈꯣꯏ ꯏꯆꯦ ꯃꯦꯝꯃꯒꯤ ꯋꯥꯔꯤꯁꯦ ꯍꯥꯟꯅ ꯑꯝꯇ ꯂꯣꯏꯁꯤꯟꯅꯈꯤꯁꯦꯕ꯫ ꯃꯌꯥꯝ ꯂꯦꯡꯕꯤꯔꯛꯀꯅꯤ ꯑꯩꯁꯦ꯫ ꯃꯣꯏ ꯄꯥꯕꯨꯡꯅ ꯍꯧꯖꯤꯛꯇ ꯍꯥꯏꯔꯝꯕꯗ ꯉꯥꯏꯔꯤ꯫ ꯂꯦꯡꯁꯟꯕꯤꯔꯛꯑꯣ, ꯂꯦꯡꯁꯟꯕꯤꯔꯛꯑꯣ, ꯌꯥꯅꯤ꯫ ꯏꯆꯦ ꯃꯦꯝꯃ꯫ ꯏꯆꯦ ꯃꯦꯝꯃ꯫ ꯍꯥꯎ꯫ ꯑꯩꯕꯨꯗꯤ ꯍꯥꯟꯅ ꯁꯛꯈꯪꯕꯤꯔꯦꯀꯣ꯫ ꯑꯗꯣ ꯑꯩ ꯁꯛ ꯑꯝꯇ ꯇꯥꯛꯆꯒꯦ꯫ ꯌꯥꯏ, ꯌꯥꯏ, ꯌꯥꯏ꯫ ꯑꯩꯅ ꯗꯤꯁꯇ꯭ꯔꯤꯛ ꯄꯨꯕ꯫ ꯑꯣ꯫ ꯑꯗꯨꯒ ꯑꯩꯈꯣꯏ ꯃꯦꯗꯥꯝꯁꯤꯅ ꯃꯊꯛꯀꯤ, ꯃꯥꯅ ꯄꯨꯡꯁꯨꯞ ꯁꯨꯞꯄꯕ꯫ ꯑꯣ, ꯑꯣ, ꯑꯣ꯫ ꯏꯆꯦ, ꯑꯩꯈꯣꯏꯗꯤ ꯑꯇꯩꯒ ꯃꯥꯟꯅꯕ ꯅꯠꯇꯦꯀꯣ꯫ ꯑꯣ, ꯑꯣ꯫ ꯄꯥꯎꯁꯦ ꯐꯪꯒꯦꯔꯥ ꯐꯪꯉꯣꯏꯔꯥ, ꯀꯦꯁꯁꯦ ꯑꯩꯈꯣꯏꯅ ꯄꯥꯏꯍꯧꯗ ꯌꯥꯗꯕ꯫ ꯁꯤꯒꯨꯝꯕ ꯀꯦꯁꯁꯤꯗꯤ ꯏꯆꯦ, ꯑꯩꯈꯣꯏꯗꯗꯤ ꯁꯣ ꯃꯦꯅꯤ꯫ ꯑꯗꯨꯕꯨ ꯏꯅꯥꯎꯁꯤꯅ ꯍꯥꯏꯃꯟꯕꯗꯒꯤ ꯏꯆꯦꯒꯤ ꯀꯦꯁꯁꯤꯅ ꯍꯥꯟꯅ ꯄꯥꯏꯖꯕ ꯇꯥꯔꯦ꯫ ꯃꯥꯅꯦ, ꯃꯥꯅꯦ, ꯏꯆꯦ ꯃꯦꯝꯃ꯫ ꯑꯩꯅꯅꯦ ꯑꯩꯈꯣꯏ ꯃꯦꯗꯥꯝꯗ ꯀꯟꯅ ꯍꯥꯏꯖꯕꯗꯒꯤꯅꯦ ꯏꯆꯦ ꯃꯦꯝꯃꯒꯤ ꯀꯦꯁꯁꯦ ꯍꯥꯟꯅ ꯍꯦꯛꯇ ꯂꯧꯈꯠꯂꯤꯅꯦꯃꯤ꯫ ꯏꯆꯦ, ꯃꯈꯣꯏ ꯑꯁꯣꯝꯒꯤ ꯃꯃꯤꯡ ꯃꯊꯥ ꯂꯩꯐꯝ ꯑꯝꯇ ꯍꯥꯏꯕꯤꯌꯨꯕ꯫ ꯀꯩꯁꯨ ꯂꯨꯅ ꯈꯟꯕꯤꯔꯨꯅꯨꯗ꯫ ꯍꯦꯔꯥ, ꯄꯥꯎꯆꯦꯗ ꯐ꯭ꯂꯥꯁ ꯇꯧꯔꯒꯦ, ꯇꯤꯚꯤꯗ ꯁꯥꯠꯀꯦꯔꯥ ꯍꯥꯏꯅ ꯍꯦꯛ ꯍꯪꯕꯗꯅꯦ ꯏꯆꯦ, ꯃꯈꯣꯏꯁꯤꯡ ꯑꯗꯣ ꯍꯨ ꯂꯥꯎꯅ ꯍꯦꯛꯇ ꯃꯥꯅꯦ, ꯃꯥꯅꯦ, ꯍꯟꯈ꯭ꯔꯗꯕꯅꯤ ꯏꯆꯦ꯫ ꯏꯆꯦ ꯃꯦꯝꯃ, ꯍꯨ ꯂꯥꯎꯅ ꯍꯜꯂꯗꯧꯅꯤ꯫ ꯀꯩꯁꯨ ꯈꯟꯕꯤꯔꯨꯅꯨ, ꯀꯩꯁꯨ ꯈꯟꯕꯤꯔꯨꯅꯨ꯫ ꯑꯩꯒꯤ ꯄꯋꯥꯔ ꯌꯦꯡꯕꯤꯌꯨ, ꯑꯩꯅ ꯐꯅꯅꯕ ꯑꯗꯨꯝ ꯁꯤꯟꯖꯒꯦ ꯏꯆꯦ꯫ ꯏꯆꯦ ꯃꯦꯝꯃ, ꯑꯩꯈꯣꯏ ꯃꯦꯗꯥꯝꯅ ꯍꯥꯏꯔꯤꯁꯦ ꯑꯆꯨꯝꯕ ꯉꯥꯛꯇꯅꯤ꯫ ꯑꯩꯈꯣꯏꯅꯕꯨ ꯊꯕꯛꯁꯦ ꯄꯥꯏꯔꯕ, ꯀꯝꯄꯜꯁꯔꯤ ꯃꯥꯏ ꯄꯥꯛꯇꯕ ꯌꯥꯗꯕ꯫ ꯍꯥꯏꯗꯤ ꯊꯕꯛꯁꯦ ꯁꯣꯏꯗꯅ ꯃꯥꯏ ꯄꯥꯛꯀꯅꯦꯕ꯫ ꯑꯗꯨꯗꯅꯤ ꯏꯆꯦ ꯃꯦꯝꯃ, ꯊꯕꯛꯁꯦ ꯍꯧꯕ ꯌꯥꯅꯕꯅꯦ, ꯑꯍꯥꯟꯕꯒꯤ ꯑꯣꯏꯅ ꯂꯨꯄꯥ 50,000 ꯈꯛꯇꯪ ꯄꯤꯕꯤꯔꯣ꯫ ꯂꯨꯄꯥ 50,000? ꯍꯣꯏ, ꯏꯆꯦ ꯃꯦꯝꯃ꯫ ꯂꯨꯄꯥ 50,000꯫ ꯍꯥꯏꯗꯤ ꯒꯥꯔꯤ ꯅꯦꯛꯊꯣꯛ ꯅꯦꯛꯁꯤꯟ, ꯆꯠꯊꯣꯛ ꯆꯠꯁꯤꯟꯒꯤ ꯍꯥꯏꯖꯔꯤꯕ꯫ ꯃꯥꯅꯦ, ꯃꯥꯅꯦ, ꯏꯆꯦ ꯕꯦꯝꯃ꯫ ꯏꯅꯥꯎꯁꯤꯅ ꯍꯥꯏꯔꯤꯁꯦ ꯑꯆꯨꯝꯕꯅꯤ꯫ ꯃꯦꯗꯥꯝ, ꯀꯩꯗꯧꯔꯦ? ꯑꯩꯈꯣꯏ ꯏꯆꯦ ꯃꯦꯝꯃꯁꯦ ꯑꯩꯒꯁꯨ ꯍꯥꯟꯅ ꯇꯣꯔꯣ ꯈꯣꯏꯗꯥꯅꯅ ꯂꯣꯏꯅꯖꯕ, ꯑꯗꯒꯤ ꯂꯩꯀꯥꯏꯁꯨ ꯑꯣꯏꯕꯅꯤꯅ, ꯌꯥꯔꯒꯗꯤ ꯁꯦꯟꯐꯝꯗꯣ ꯑꯩꯈꯣꯏ ꯃꯦꯗꯥꯝꯅ ꯈꯔ ꯈꯖꯤꯛꯇꯪ ꯇꯥꯕꯤꯌꯣ ꯍꯥꯏꯖꯔꯤꯕ꯫ ꯅꯪꯅ ꯍꯥꯏꯔꯕꯅꯤꯅ ꯁꯦꯜꯁꯦ ꯂꯨꯄꯥ 10,000ꯗꯤ ꯌꯦꯡꯉꯒꯦ꯫ ꯑꯁ, ꯃꯦꯗꯥꯝ, ꯌꯥꯝ ꯅꯨꯡꯉꯥꯏꯖꯔꯦ꯫ ꯑꯗꯨꯕꯨ ꯏꯆꯦ, ꯀꯦꯁꯁꯦ ꯑꯇꯣꯞꯄ ꯂꯨꯞ ꯂꯥꯛꯑꯒꯁꯨ ꯑꯩꯈꯣꯏꯅ ꯄꯥꯏꯈ꯭ꯔꯦꯅ ꯈꯔ ꯈꯨꯝꯕꯤꯈ꯭ꯔꯣ꯫ ꯃꯥꯅꯦ, ꯃꯥꯅꯦ, ꯏꯆꯦ ꯃꯦꯝ꯫ ꯑꯩꯈꯣꯏꯅ ꯑꯗꯨꯝ ꯄꯥꯏꯈ꯭ꯔꯦꯅ ꯍꯥꯏꯕꯤꯔꯣ꯫ ꯑꯇꯣꯞꯄꯁꯤꯡꯗ ꯍꯥꯏꯕꯤꯔꯨꯔꯅꯨ꯫ ꯑꯣ, ꯁꯤꯜꯍꯩꯕꯤ꯫ ꯏꯆꯦ ꯃꯦꯝꯃ꯫ ꯕꯦꯒ ꯈꯥꯎ ꯑꯆꯧꯕ ꯌꯥꯟꯕꯤ ꯏꯕꯦꯝꯃ꯫ ꯏꯆꯦ꯫ ꯑꯩꯈꯣꯏꯒꯤ ꯊꯕꯛꯁꯤꯕꯨ ꯀꯦꯁ ꯑꯣꯏꯅ ꯄꯥꯏꯔꯁꯤꯒ ꯀꯥꯏꯗꯅ ꯍꯥꯏꯔꯛꯄꯁꯤꯕꯨ ꯀꯅꯥꯅ ꯅꯣꯏꯗ ꯍꯥꯏꯔꯛꯀꯦ? ꯀꯩꯅꯣꯅꯦ ꯍꯥꯏꯁꯤꯕꯣ? ꯅꯠꯇꯦ, ꯑꯩꯅ ꯍꯥꯏꯕꯗꯤꯅꯦ, ꯑꯩꯈꯣꯏꯒꯤ ꯀꯦꯁꯁꯤ ꯅꯠꯇꯕ, ꯀꯔꯤꯒꯤꯅꯣꯏꯕ ꯏꯕꯦꯝꯃꯍꯣꯏꯅ ꯃꯌꯥꯝꯅ ꯑꯩꯈꯣꯏꯒꯤ ꯀꯦꯁꯁꯤꯗ ꯁꯨꯛ ꯌꯥꯝ ꯊꯋꯥꯏ ꯌꯥꯎꯕꯤꯔꯛꯏꯁꯤꯕꯣ? ꯏꯕꯦꯝꯃꯍꯣꯏꯅꯅꯦ, ꯀꯔꯤꯒꯨꯝꯕ ꯊꯕꯛ ꯑꯃꯇꯪ ꯍꯦꯛ ꯄꯥꯎ ꯇꯥꯕꯗ ꯑꯃꯗ ꯑꯃꯨꯛ ꯆꯪ, ꯑꯃꯗ ꯑꯃꯨꯛ ꯀꯛ, ꯑꯃꯗ ꯑꯃꯨꯛ ꯀꯛ ꯇꯧꯗꯅ ꯏꯃꯨꯡ ꯃꯅꯨꯡ ꯉꯥꯏꯁꯦꯟ ꯄꯨꯝꯅꯃꯛ ꯈꯠꯅꯅꯕ ꯍꯣꯠꯅꯕꯤꯔꯤꯁꯤꯕꯨ ꯀꯔꯤꯒꯤꯅꯣ? ꯑꯗꯨꯒꯅꯦ, ꯑꯩꯈꯣꯏꯒꯤ ꯀꯦꯁꯁꯤꯗꯤꯅꯦ, ꯂꯣꯏꯁꯤꯟꯅꯔꯝꯃꯕꯗꯣ꯫ ꯁꯤꯒꯤ ꯃꯇꯥꯡꯁꯤ ꯌꯧꯁꯜꯂꯛꯑꯗꯤꯅꯦ, ꯐꯤꯕꯝ ꯑꯃ ꯇꯥꯔꯔꯣꯏ꯫ ꯀꯩꯅꯣ? ꯃꯤꯅ ꯍꯥꯏꯔꯛꯀꯦꯔꯥ ꯍꯥꯏꯔꯛꯑꯣꯏꯔꯥ? ꯃꯑꯣꯡꯕꯨꯗꯤ ꯁꯨꯝ ꯇꯥꯔꯔꯣꯏ, ꯁꯨꯝ ꯇꯥꯔꯔꯣꯏ ꯇꯧꯒꯅꯤ꯫ ꯍꯥꯏꯔꯛꯀꯦꯔꯥ ꯍꯥꯏꯔꯛꯑꯣꯏꯔꯥ ꯀꯦꯁꯁꯦ ꯑꯩꯈꯣꯏꯅ ꯑꯗꯨꯝ ꯄꯥꯏꯕ ꯌꯥꯏ꯫ ꯀꯔꯤꯅꯣ ꯍꯥꯏꯕꯤꯔꯤꯁꯤꯕꯣ? ꯑꯩꯈꯣꯏꯅ ꯇꯧꯖꯔꯤꯕꯁꯦ ꯂꯩꯕꯥꯛꯀꯤꯅꯦ, ꯃꯤꯌꯥꯝꯒꯤꯅꯦ, ꯈꯨꯟꯅꯥꯏꯁꯤꯒꯤꯅꯦ ꯀꯥꯎꯕꯤꯔꯕ꯭ꯔꯣ? ꯃꯥꯅꯦ, ꯑꯩꯈꯣꯏꯅ ꯇꯧꯖꯔꯤꯁꯦ ꯂꯩꯕꯥꯛꯀꯤꯅꯦ, ꯈꯨꯟꯅꯥꯏꯒꯤꯅꯦ, ꯃꯤꯌꯥꯝꯁꯤꯒꯤꯅꯦ꯫ ꯆꯍꯤ ꯀꯌꯥꯅꯣ ꯑꯩꯈꯣꯏꯅ ꯃꯤꯅꯥꯏ ꯊꯥꯡ ꯑꯣꯏꯅ ꯂꯣꯏꯂꯝ ꯂꯩꯉꯥꯛꯀꯤ ꯈꯨꯕꯥꯛꯅꯨꯡꯗꯒꯤ ꯅꯥꯟꯊꯣꯛꯄ ꯉꯝꯗꯅ ꯂꯩꯔꯛꯂꯤꯁꯤꯕꯣ? ꯑꯩꯈꯣꯏꯕꯨ ꯌꯥꯝꯅ ꯊꯧ ꯂꯩꯇꯕꯒꯤ ꯃꯑꯣꯡꯗ꯫ ꯑꯦ! ꯀꯦꯁꯁꯤ ꯃꯇꯧ ꯀꯔꯝꯅ ꯂꯧꯔꯛꯄꯅꯣ? ꯍꯥ? ꯀꯦꯁꯁꯤ ꯃꯇꯧ ꯀꯔꯝꯅ ꯂꯧꯔꯛꯄꯅꯣ? ꯃꯊꯣꯡ ꯃꯔꯝꯗ ꯈꯪꯗꯕ ꯀꯦꯁ꯫ ꯑꯣ, ꯑꯩꯁꯤ ꯀꯅꯥꯅꯣ ꯍꯥꯏꯕ ꯃꯁꯛ ꯈꯪꯕꯤꯗ꯭ꯔꯦ꯫ ꯑꯩꯁꯦ ꯏꯕꯦꯍꯥꯏꯕꯤ꯫ ꯑꯣ, ꯑꯣ, ꯑꯣ꯫ ꯏꯕꯦꯍꯥꯏꯕꯤ ꯍꯥꯏꯗꯅꯅꯦ, ꯏꯃꯤꯡꯁꯦ ꯁꯦꯒꯥ ꯀꯥꯟꯈꯩ ꯆꯠꯂꯤꯕ ꯏꯕꯦꯍꯥꯏꯕꯤ꯫ ꯑꯣ, ꯑꯣ꯫ ꯇꯤꯚꯤꯗꯒ ꯎꯕꯤꯗ꯭ꯔꯣ? ꯃꯃꯤꯡꯒ ꯇꯥꯕꯤꯗ꯭ꯔꯣ? ꯑꯩꯅ ꯇꯤꯚꯤꯗ ꯋꯥ ꯉꯥꯡꯕ ꯃꯇꯝꯗ ꯃꯤꯌꯥꯝꯅ ꯈꯨꯄꯥꯛꯀꯁꯦ ꯄꯨꯂꯞ ꯄꯨꯂꯞ ꯃꯁꯛꯀ ꯈꯨꯅꯈꯤꯕꯗꯨꯕꯨ ꯎꯕꯤꯍꯧꯗꯕ꯭ꯔꯣ? ꯑꯣ, ꯎꯖꯩꯌꯦ, ꯎꯖꯩꯌꯦ꯫ ꯎꯃꯟꯗꯗꯅꯅꯦ, ꯌꯦꯡꯅꯤꯡꯗꯗꯅ ꯇꯦꯂꯤꯚꯤꯖꯟꯒꯗꯣ ꯃꯨꯊꯠꯂꯕꯗꯣ꯫ ꯍꯩꯃꯥ, ꯀꯩꯅꯣ ꯍꯥꯏꯁꯤꯕꯣ? ꯍꯦ, ꯃꯊꯣꯡ ꯃꯔꯝ ꯈꯪꯗꯕ ꯀꯦꯁꯁꯤ ꯅꯪ ꯀꯃꯥꯏꯅ ꯂꯧꯔꯛꯏꯅꯣ? ꯍꯥ? ꯃꯊꯣꯡ ꯃꯔꯝ ꯈꯪꯗꯕ ꯀꯦꯁꯁꯤ ꯅꯪ ꯀꯃꯥꯏꯅ ꯂꯧꯔꯛꯏꯅꯣꯕ? ꯉꯁꯤ ꯐꯥꯎꯕꯗ ꯑꯩꯅ ꯃꯤꯌꯥꯝꯒꯤ ꯊꯕꯛ ꯇꯧꯔꯛꯄꯗ ꯏꯕꯦꯍꯩꯕꯤ ꯑꯩꯒꯤ ꯏꯊꯛꯇ ꯀꯅꯥꯒꯨꯝꯕꯤ ꯑꯃꯠꯇꯅ ꯋꯥ ꯉꯥꯡꯕ ꯉꯝꯈꯤꯕ꯭ꯔꯣ? ꯑꯗꯨꯒ ꯃꯊꯣꯡ ꯃꯔꯝ ꯈꯪꯗꯕ ꯏꯃꯨꯡꯁꯤꯒꯤ ꯀꯦꯁ ꯂꯧꯁꯤꯜꯂꯛꯇꯅ ꯏꯕꯦꯍꯩꯕꯤ ꯑꯩꯒꯤ ꯏꯊꯛꯇ ꯋꯥ ꯉꯥꯡꯍꯜꯂꯤꯕ ꯀꯔꯤꯒꯤꯅꯣ? ꯍꯥ? ꯀꯔꯤꯒꯤꯅꯣ ꯍꯥꯏꯕꯅꯦ? ꯈꯨꯝꯃꯣ! ꯈꯨꯝꯃꯣ! ꯀꯔꯤꯒꯤꯅꯣ? ꯃꯦꯗꯥꯝ, ꯆꯠꯂꯁꯤ꯫ ꯍꯦ! ꯀꯔꯤꯒꯤ ꯆꯠꯇꯣꯔꯤꯕ? ꯀꯩꯗꯧꯕꯒꯤ ꯆꯠꯇꯣꯔꯤꯕ? ꯍꯥꯏꯈꯤꯅꯤ, ꯍꯪꯈꯤꯅꯤ, ꯉꯪꯈꯤꯅꯤ, ꯅꯤꯈꯤꯅꯤ꯫ ꯀꯩꯗꯧꯕꯒꯤ ꯆꯠꯇꯣꯔꯤꯕ? ꯀꯩꯗꯧꯕꯒꯤ ꯆꯠꯀꯗꯣꯏꯅꯣꯕ? ꯍꯥ? ꯀꯩꯗꯧꯕꯒꯤ ꯆꯠꯀꯗꯣꯏꯅꯣ? ꯅꯪꯅ ꯃꯊꯣꯡ ꯃꯔꯝ ꯈꯪꯗꯕ ꯀꯦꯁꯁꯨ ꯄꯨꯁꯤꯜꯂꯛꯇꯅ ꯏꯊꯛꯇ ꯋꯥ ꯉꯥꯡꯍꯜꯂꯤꯕ ꯅꯠꯇ꯭ꯔꯣ? ꯑꯁ, ꯃꯦꯗꯥꯝ, ꯑꯩꯁꯨꯅꯦ ꯈꯔ ꯊꯣꯛꯀꯗ꯭ꯔꯥ ꯍꯥꯏꯅ ꯇꯧꯔꯨꯕꯅꯦꯕ꯫ ꯑꯣ, ꯏꯕꯦꯝꯃ, ꯊꯣꯛꯑꯦꯍꯦ, ꯊꯣꯛꯑꯦꯅꯦ, ꯊꯣꯛꯑꯦꯅꯦ꯫ ꯈꯔ ꯊꯣꯛꯀꯗ꯭ꯔꯥ ꯇꯧꯕꯅꯤ ꯀꯥꯏꯅ ꯑꯩꯒꯤ ꯏꯊꯛꯇ ꯋꯥꯒ ꯉꯥꯡꯍꯜꯂꯗꯅ꯫ ꯍꯩ, ꯅꯆꯤꯟꯗꯨ ꯈꯨꯝ꯫ ꯃꯊꯣꯡ ꯃꯔꯝ ꯈꯪꯗꯕ ꯀꯦꯁꯁꯦ ꯀꯔꯤꯒꯤ ꯄꯣꯔꯛꯏꯅꯣꯕ? ꯃꯊꯣꯡ ꯃꯔꯝ ꯈꯪꯗꯕ ꯀꯦꯁꯁꯦ ꯀꯔꯤꯒꯤ ꯄꯣꯔꯛꯏꯅꯣ ꯍꯥꯏꯕꯅꯦ? ꯃꯌꯥꯝ, ꯆꯥ ꯅꯨꯡꯁꯨ ꯂꯣꯜꯍꯧꯗ꯭ꯔꯦ, ꯉꯥꯏꯍꯥꯛ ꯉꯥꯏꯕꯤ ꯐꯝꯕꯤꯈꯤꯒꯗ꯭ꯔꯥ? ꯍꯦ! ꯅꯪ ꯉꯁꯤ ꯆꯠꯄ ꯌꯥꯔꯣꯏ꯫ ꯅꯪ ꯉꯁꯤ ꯆꯠꯄ ꯁꯨꯡꯌꯥ ꯌꯥꯔꯣꯏ ꯅꯪ꯫ ꯑꯩꯅ ꯍꯥꯏꯔꯤꯁꯦ, ꯅꯪ ꯉꯁꯤꯅꯦ ꯆꯠꯄ ꯁꯨꯡꯌꯥ ꯌꯥꯔꯣꯏ꯫ ꯃꯐꯝꯁꯤꯗꯒꯤ ꯅꯪꯅ ꯍꯥꯏꯔꯤꯕꯗꯣ ꯐꯪꯗ꯭ꯔꯤ ꯐꯥꯎꯕ ꯂꯩꯒꯗꯕꯅꯤ꯫ ꯃꯦꯗꯥꯝ, ꯆꯠꯂꯦ, ꯀꯥꯟꯅꯔꯣꯏ, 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 ꯇꯧꯁꯟꯅꯕꯅ ꯀꯥꯟꯅꯔꯣꯏ꯫ ꯑꯩ ꯆꯠꯂꯝꯃꯒꯦ꯫ ꯍꯦ! ꯆꯠꯄ ꯌꯥꯔꯣꯏ꯫ ꯑꯩ ꯑꯃꯨꯛ ꯎꯁꯤꯠꯇꯕꯒꯤ ꯃꯑꯣꯡ꯫ ꯅꯪ ꯆꯠꯈꯤꯕ ꯌꯥꯔꯣꯏꯌꯦ꯫ ꯅꯪ ꯈꯪꯅꯤ, ꯅꯪ ꯂꯩꯗ ꯂꯩꯔꯝꯃꯣ, ꯅꯪ ꯈꯪꯅꯤ꯫ ꯅꯪ ꯈꯪꯅꯤ꯫ ꯆꯠꯈ꯭ꯔꯦ, ꯆꯠꯂꯣ! ꯑꯣ, ꯆꯥ ꯊꯛꯇ꯭ꯔꯁꯨ ꯏꯁꯤꯡ ꯒ꯭ꯂꯥꯁ ꯑꯝꯇꯪ ꯊꯛꯑꯗꯤ ꯐꯗꯧꯅꯤꯗꯣ꯫ ꯃꯤꯒꯤ ꯄꯥꯎꯗꯨꯕꯨ ꯗ꯭ꯔꯒꯥ ꯁꯥꯔꯛꯄꯁꯨ ꯅꯠꯇꯅ ꯃꯤꯒꯤ ꯈꯠꯅꯕꯗꯕꯨ ꯌꯥꯎꯒꯦꯅꯦ꯫ ꯍꯥ ꯍꯥ꯫ ꯍꯩꯃꯥ, ꯄꯥꯔꯤꯗꯤ ꯀꯝꯗꯧꯕ? ꯍꯩꯃꯥ, ꯑꯁꯤꯅ ꯑꯃꯨꯛ ꯉꯟꯇꯥ ꯂꯥꯛꯏꯁꯤꯅ ꯀꯅꯥꯅ ꯄꯥꯎ ꯍꯥꯏꯔꯨꯕꯒꯤꯅꯣꯅꯦ ꯇꯧꯔꯤꯁꯤꯕꯣ? ꯀꯩꯅꯣꯝ ꯇꯧꯔꯤꯁꯤꯕꯣ? ꯍꯩ, ꯅꯪ ꯀꯅꯥ ꯀꯩꯗꯧꯕꯩꯅꯣ ꯁꯨꯡꯉꯟ ꯅꯪꯅ ꯑꯣꯐꯤꯁꯇꯩ ꯂꯥꯛꯏꯁꯤꯕꯣ? ꯄꯥꯕꯨꯡꯗꯤ? ꯍꯩ, ꯅꯄꯥꯕꯨꯡꯗꯤꯅꯦ ꯀꯔꯤꯝꯇ ꯍꯦꯛ ꯈꯪꯗꯕꯗꯤ ꯅꯠꯇꯦ꯫ ꯑꯩꯁꯨꯅꯦ ꯁꯤꯒꯤ ꯃꯔꯝꯁꯤꯗ ꯈꯔ ꯐꯒꯗ꯭ꯔꯥ ꯍꯥꯏꯅ ꯇꯧꯕꯅꯤ꯫ ꯑꯩ ꯀꯔꯤꯝꯇ ꯏꯃꯥ, ꯑꯩꯅ ꯈꯜꯂꯤꯁꯦ ꯆꯨꯝꯃꯕ ꯅꯠꯇ꯭ꯔꯥ? ꯄꯥꯔꯤ꯫ ꯍꯥꯏꯕꯤꯌꯨ, ꯏꯃꯥ꯫ ꯄꯥꯔꯤ, ꯅꯪꯒꯤ ꯈꯔ ꯐꯒꯗ꯭ꯔꯥ ꯍꯥꯏꯅ ꯁꯤꯜꯂꯨꯕꯅꯤ꯫ ꯄꯨꯝꯅꯃꯛ ꯃꯤꯔꯝꯕꯅꯦ, ꯅꯝꯊꯥꯛꯅꯦ, ꯑꯣꯏꯗꯕꯅꯦ꯫ ꯀꯅꯥꯅ ꯑꯄꯣꯛꯄ, ꯀꯅꯥꯅ ꯄꯣꯛꯇꯕ? ꯄꯣꯛꯇꯕ ꯃꯆꯥꯕꯨꯁꯨ ꯑꯄꯣꯛꯄ ꯃꯆꯥꯗꯒꯤ ꯍꯦꯟꯅ ꯂꯨꯅ ꯇꯧꯖꯕ ꯃꯃꯥ ꯃꯄꯥ ꯂꯩꯇꯕ ꯅꯠꯇꯦ, ꯏꯃꯥ꯫ ꯄꯥꯔꯤ, ꯀꯔꯤꯅꯣ ꯅꯪꯅ ꯉꯁꯤ ꯍꯥꯏꯔꯤꯁꯤ? ꯑꯩꯒꯤ ꯏꯐꯝꯗꯗꯤ ꯄꯨꯝꯅꯃꯛ ꯇꯥꯏꯑꯣꯟꯅꯕꯅꯦ, ꯏꯃꯥ꯫ ꯀꯔꯤꯅꯣ? ꯀꯔꯤꯅꯣꯕ? ꯀꯅꯥꯅ ꯀꯔꯤ ꯍꯥꯏꯔꯒꯦ? ꯀꯩꯗꯧꯅꯔꯒꯦꯅꯦ ꯅꯣꯏꯕꯨ? ꯀꯩꯗꯧꯅꯔꯒꯦ? ꯍꯥ? ꯄꯥꯕꯨꯡ꯫ ꯀꯩꯗꯧꯅꯔꯒꯦ? ꯍꯥ? ꯅꯨꯡꯁꯤꯔꯕ ꯄꯥꯕꯨꯡ, ꯍꯥꯏꯕꯤꯌꯨ꯫ ꯅꯆꯥꯁꯦ ꯀꯅꯥꯅꯣ? ꯑꯩꯁꯦ ꯀꯅꯥꯅꯣ? ꯄꯥꯕꯨꯡꯒꯤ ꯀꯅꯥꯅꯣ? ꯍꯥꯏꯕꯤꯌꯨ, ꯍꯩ, ꯄꯥꯕꯨꯡ꯫ ꯄꯥꯔꯤ, ꯅꯪꯗꯤ ꯏꯄꯥꯒꯤ ꯑꯃꯠꯇ ꯄꯣꯛꯆꯕ ꯏꯆꯥ ꯄꯥꯔꯤꯅꯤꯅꯦꯍꯦ꯫ ꯅꯃꯥꯕꯨꯗꯤ ꯑꯩꯒꯤ ꯑꯃꯠꯇ ꯄꯣꯛꯆꯕ ꯏꯆꯥ ꯅꯨꯄꯥꯅꯤꯅꯦ꯫ ꯏꯃꯥ, ꯄꯥꯎꯈꯨꯝꯗꯣ ꯐꯣꯡꯕꯤꯌꯨ꯫ ꯑꯩꯁꯤꯕꯨ ꯏꯃꯥꯅ ꯄꯣꯛꯆꯕ ꯅꯆꯥ ꯅꯠꯇ꯭ꯔꯣ? ꯏꯃꯥꯅ ꯄꯣꯛꯆꯕ ꯅꯆꯥ ꯅꯠꯇ꯭ꯔꯣ, ꯏꯃꯥ? ꯏꯃꯥꯒꯤ ꯄꯥꯔꯤ, ꯏꯃꯥꯒꯤ ꯅꯥꯎꯌꯣꯝ ꯅꯨꯡꯗ ꯊꯥꯕꯨꯝ ꯇꯔꯥ ꯅꯥꯎꯄꯨ, ꯅꯪꯕꯨ ꯏ ꯃꯇꯨꯝꯗꯒꯤ ꯆꯥꯎꯅꯅꯕ ꯏꯃꯥꯅ ꯅꯪꯕꯨ ꯌꯣꯛꯂꯛꯄꯅꯦ, ꯄꯥꯔꯤ꯫ ꯀꯔꯤꯅꯣ? ꯀꯔꯤꯅꯣ ꯅꯪꯅ ꯉꯁꯤ ꯇꯧꯔꯤꯕꯁꯤꯕꯣ? ꯍꯩ, ꯉꯥꯏꯍꯥꯛꯀꯤ ꯃꯇꯨꯡꯗ ꯁꯣꯏꯗꯅ ꯈꯪꯂꯒꯅꯤ꯫ ꯀꯅꯥꯅ ꯀꯅꯥꯅꯣ ꯍꯥꯏꯕꯗꯣ ꯁꯣꯏꯗꯅ ꯈꯪꯂꯒꯅꯤ꯫ ꯆꯍꯤ 30 ꯆꯟꯗꯨꯅ ꯂꯥꯛꯂꯕ ꯄꯥꯈꯣꯡꯗꯣ ꯉꯁꯤꯃꯛ ꯐꯣꯡꯒꯅꯤ, ꯏꯃꯥ꯫ ꯀꯩꯅꯣ ꯍꯥꯏꯔꯤꯁꯤꯕꯣ? ꯏꯃꯥꯒ ꯄꯥꯕꯨꯡꯒꯅ ꯃꯤꯠ ꯄꯦꯟꯅ ꯌꯦꯡꯕꯤꯌꯨ, ꯏꯃꯥ꯫ ꯁꯣꯝꯗ ꯆꯪꯉꯛꯑꯣ꯫ ꯑꯃꯨꯛꯇ ꯆꯪꯉꯛꯑꯣ꯫ ꯏꯃꯥ꯫ ꯀꯔꯤꯅꯣ? ꯅꯆꯥ ꯑꯩꯁꯨ ꯈꯪꯉꯤ꯫ ꯃꯄꯣꯛ ꯇꯔꯦꯠꯂꯛꯇꯁꯨ ꯏꯃꯥꯒꯤ ꯈꯣꯝꯂꯥꯡ ꯂꯃꯟꯁꯦ ꯀꯩꯗꯧꯉꯩꯗ ꯁꯤꯡꯕ ꯉꯝꯂꯣꯏ꯫ ꯄꯥꯔꯤ꯫ ꯃꯥꯂꯦꯝ ꯏꯃꯥꯅ ꯂꯨꯝꯕ꯭ꯔꯥ? ꯄꯂꯦꯝ ꯏꯃꯥꯅ ꯃꯔꯨꯝꯃꯤ꯫ ꯅꯣꯡꯗꯣꯜ ꯏꯄꯥꯅ ꯋꯥꯡꯕ꯭ꯔꯥ? ꯄꯟꯊꯧ ꯏꯄꯥꯅ ꯋꯥꯡꯉꯤ꯫ ꯑꯗꯨꯕꯨ ꯑꯩ ꯀꯅꯥꯗꯁꯨ ꯇꯥꯏꯑꯣꯟꯅꯖꯗꯦ꯫ ꯅꯨꯃꯤꯠ ꯑꯁꯦ ꯂꯥꯛꯀꯅꯤ ꯈꯟꯕꯗ ꯑꯩꯁꯦ ꯌꯥꯝ ꯋꯥꯖꯈꯤꯕꯅꯤ, ꯏꯃꯥ꯫ ꯑꯩ ꯀꯅꯥꯗꯁꯨ ꯇꯥꯏꯅꯔꯣꯏ, ꯏꯃꯥ꯫ ꯀꯨꯏꯃꯟꯈ꯭ꯔꯦ ꯍꯥꯏꯕ꯫ ꯀꯩꯅꯣ ꯈꯪꯗꯦ꯫ ꯅꯪꯁꯨ ꯉꯥꯏꯍꯥꯛꯇ ꯉꯥꯏ ꯉꯝꯗꯦꯍꯦ꯫ ꯉꯥꯏꯍꯥꯛꯇ ꯏꯃꯥꯒ ꯄꯥꯕꯨꯡ ꯄꯥꯕꯨꯡꯒꯗ ꯉꯥꯛꯇ ꯂꯦꯡꯒꯦ ꯇꯧꯕꯗ ꯐꯤꯂꯝꯒ ꯂꯣꯏ ꯇꯠꯂꯤꯁꯦ ꯌꯦꯡꯉꯣ꯫ ꯑꯁ! ꯑꯧ! ꯏꯃꯥ, ꯁꯤꯅꯤ ꯏꯃꯥꯅꯅꯦ, ꯑꯉꯥꯡ ꯅꯨꯄꯤ ꯃꯆꯥ ꯄꯦꯄꯥ ꯄꯦꯄꯥ ꯈꯔꯒ ꯀꯨꯊꯤ ꯌꯦꯡꯊꯣꯛ ꯌꯦꯡꯁꯤꯟ ꯇꯧꯋꯦ ꯍꯥꯏꯕꯗꯣ꯫ ꯑꯗꯨꯗ ꯆꯍꯤ 10 ꯅꯨꯡꯁꯤꯅꯖꯔꯛꯂꯕ ꯍꯦꯟꯊꯣꯏꯁꯦ ꯁꯣꯏ ꯇꯥꯔꯦꯅ ꯅꯨꯃꯤꯠ ꯅꯨꯡ ꯌꯦꯡ ꯈꯪꯗꯅ ꯌꯨꯝꯁꯤꯗ ꯍꯦꯛ ꯆꯠꯂꯧ ꯄꯨꯁꯜꯂꯛꯑꯕ ꯍꯥꯏꯇꯥꯔꯦ꯫ ꯃꯥꯕꯣ? ꯑꯧ, ꯏꯃꯥ꯫ ꯍꯩꯃꯥ! ꯍꯩꯃꯥ! ꯏꯁ! ꯋꯥꯎ! ꯑꯣꯟꯊꯣꯛꯅ ꯐꯖꯈ꯭ꯔꯦꯗꯀꯣ꯫ ꯅꯃꯧꯁꯨ ꯂꯧꯁꯤꯜꯂꯣ, ꯏꯃꯥ꯫ ꯏꯕꯦꯝꯃ, ꯑꯁ, ꯑꯩꯒꯤ ꯏꯃꯧꯁꯤꯗꯤ ꯑꯣꯟꯊꯣꯛꯅ ꯐꯖꯈ꯭ꯔꯦꯗꯀꯣ꯫ ꯑꯁ, ꯋꯥ, ꯌꯦꯡꯉꯣ, ꯁꯦ, ꯅꯄꯥꯕꯨꯡꯗ ꯑꯝꯇ ꯈꯨꯔꯨꯝꯃꯨ, ꯑꯝꯇ ꯈꯨꯔꯨꯝꯃꯨ꯫ ꯌꯥꯔꯦ, ꯌꯥꯔꯦ, ꯌꯥꯔꯦ꯫ ꯌꯥꯔꯦ, ꯌꯥꯔꯦ, ꯌꯥꯔꯦ꯫ ꯌꯥꯔꯦ, ꯌꯥꯔꯦ, ꯌꯥꯔꯦ꯫ ꯑꯁ, ꯌꯦꯡꯉꯣ, ꯃꯤ ꯑꯇꯩꯅ ꯈꯪꯗ꯭ꯔꯕꯁꯨ ꯅꯪꯅꯗꯤ ꯑꯩꯁꯤꯕꯨꯅꯦ ꯅꯪꯒꯤ ꯍꯦꯛ ꯄꯣꯛꯆꯕ ꯅꯃꯥꯃꯛꯅꯤ ꯍꯥꯏꯅ ꯈꯜꯂꯨꯀꯣ꯫ ꯑꯧ, ꯑꯧ, ꯑꯧ꯫ ꯑꯩꯗꯤꯅꯦ ꯅꯤꯉꯣꯜ ꯄꯣꯛꯆꯗꯕꯅꯤꯅꯅꯦ ꯏꯆꯥ ꯅꯤꯉꯣꯜꯁꯦ ꯑꯣꯟꯊꯣꯛꯅ ꯅꯨꯡꯁꯤꯖꯈ꯭ꯔꯦ꯫ ꯏꯆꯥ ꯅꯤꯉꯣꯜ ꯁꯛꯅ ꯅꯪꯕꯨ ꯅꯥꯎꯀꯣꯜꯂꯗꯕꯅꯤꯀꯣ꯫ ꯑꯁ, ꯅꯨꯡꯁꯤꯈ꯭ꯔꯦꯗꯀꯣ꯫ ꯇꯧ, ꯇꯧ, ꯇꯧ꯫ ꯍꯩ, ꯁꯤ ꯂꯥꯎ꯫ ꯁꯤ ꯂꯥꯛꯑꯣ꯫ ꯅꯨꯄꯤ ꯆꯦꯟꯕꯕꯨ ꯂꯋꯥꯏ ꯂꯇꯣꯟꯒꯤ ꯁꯝꯁꯤꯕꯨ ꯑꯥ ꯌꯧꯅꯕ ꯆꯦꯟꯕ ꯍꯧꯅꯕ꯭ꯔꯣ? ꯍꯩ꯫ ꯃꯁꯤꯗꯤ, ꯍꯦ, ꯍꯦ, ꯑꯦꯛꯁꯦꯞ ꯇꯧꯏ ꯍꯥꯏꯁꯤꯅꯤ꯫ ꯍꯩ꯫ ꯍꯥ꯫ ꯑꯦꯛꯁꯦꯞ ꯇꯧ꯫ ꯅꯣꯏ ꯁꯤꯗꯤꯕ? ꯏꯃꯧꯁꯦ ꯒꯨꯗ, ꯒꯨꯗ, ꯈꯪꯉꯦꯅ? ꯃꯣꯏ ꯄꯥꯕꯨꯡ꯫ ꯍꯥꯏ, ꯍꯥꯏ꯫ ꯌꯦꯡꯉꯣ, ꯃꯥꯏ ꯄꯥꯕꯨꯡ꯫ ꯑꯩꯒꯤ ꯏꯁꯛꯁꯦ ꯂꯩꯀꯥꯏ ꯃꯃꯥꯡꯁꯤꯗꯅꯦ ꯐꯧꯔꯥ ꯑꯃꯨꯛ ꯄꯥꯗꯣꯏꯅꯦ, ꯈꯪꯉꯕꯣ? ꯏꯃꯧ ꯃꯁꯛ ꯐꯖꯕ ꯐꯪꯕꯒꯤ꯫ ꯍꯣꯏ, ꯉꯥꯏꯈꯣ, ꯉꯥꯏꯈꯣ꯫ ꯅꯪꯒꯤ ꯍꯧꯖꯤꯛ ꯄꯥꯏꯕ ꯅꯃꯥꯏꯗꯣ ꯑꯗꯨꯗꯒꯤ ꯍꯦꯟꯅ ꯄꯥꯗꯤ ꯅꯪ ꯐꯖꯔꯅꯤ ꯅꯪ꯫ ꯍꯥ? ꯇꯤꯀꯤ ꯐꯧꯕ ꯌꯥꯡꯀꯣꯛꯇꯣ ꯑꯗꯨ ꯍꯦꯟꯅ ꯄꯥꯗꯤ ꯅꯪ ꯀꯤꯕ ꯑꯃꯨꯛ ꯌꯥꯎꯔꯅꯤ ꯍꯦ ꯅꯪ꯫ ꯃꯣꯏ ꯄꯥꯕꯨꯡꯁꯤꯗꯤ꯫ ꯏꯕꯦꯝꯃ, ꯁꯦ, ꯏꯄꯥ ꯋꯥ ꯍꯥꯏꯒꯦ꯫ ꯑꯩꯈꯣꯏꯒꯤꯗꯤ ꯏꯆꯥ ꯅꯨꯄꯥ ꯄꯥꯔꯤ ꯃꯊꯟꯇꯅꯤꯗꯣ꯫ ꯑꯗꯨꯅ ꯉꯁꯤꯗꯒꯤ ꯏꯆꯥ ꯅꯨꯄꯤ ꯁꯛꯅ ꯂꯩꯔꯒꯗꯕꯅꯤꯀꯣ, ꯏꯕꯦꯝꯃ꯫ ꯍꯩ, ꯃꯃꯥ, ꯀꯩ ꯀꯩꯅꯣ ꯑꯉꯥꯡꯁꯤꯡꯒꯤ ꯐꯤꯔꯣꯜ ꯍꯣꯡꯗꯣꯛꯅꯕ ꯁꯦꯝ ꯁꯥꯔꯨꯔꯣ꯫ ꯑꯩꯁꯨ ꯇꯥ ꯄꯤꯁꯛꯀ ꯄꯥꯎ ꯍꯟꯗꯣꯛ ꯍꯟꯖꯤꯟꯒꯤ ꯋꯥꯔꯤ ꯁꯥꯔꯨꯒꯦ꯫ ꯍꯩ꯫ ꯕꯦꯝꯃ, ꯌꯦꯡꯉꯣ, ꯑꯩꯈꯣꯏꯗꯤ ꯅꯤꯉꯣꯜ ꯄꯣꯛꯆꯗꯕꯅꯤꯅꯅꯦ, ꯐꯤꯔꯣꯜ ꯑꯐ ꯑꯐꯕ, ꯐꯖ ꯐꯖꯕ ꯃꯆꯨ ꯑꯌꯥꯛꯄꯁꯤꯡꯁꯦ ꯏꯃꯧ ꯂꯥꯛꯑꯒ ꯁꯦꯠꯂꯅꯤꯗꯅꯅꯦ, ꯚꯥꯔꯤꯗ ꯂꯩꯔ ꯄꯣꯠꯅꯤ, ꯈꯪꯉꯕ? ꯑꯣꯏ, ꯑꯣꯏ, ꯑꯦꯛꯁꯦꯞ, ꯑꯦꯛꯁꯦꯞ꯫ ꯂꯥꯛꯑꯣꯀꯣ, ꯅꯐꯤ ꯅꯔꯣꯟꯒ ꯍꯣꯡꯗꯣꯛꯑꯔꯣꯏ, ꯂꯥꯛꯑꯣ꯫ ꯄꯥꯕꯨꯡ ꯑꯁꯤꯗꯤ ꯈꯪꯗꯦ, ꯏꯃꯥ ꯑꯁꯤꯗꯤ ꯁꯦꯠꯂꯤꯍꯦ꯫ ꯀꯩꯒꯤꯅꯣ ꯐꯤꯗꯨꯕꯨ ꯑꯗꯨꯛ ꯀꯨꯏꯅ ꯈꯨꯝꯍꯜꯂꯤꯗꯨꯕꯣ? ꯁꯣꯔꯒ ꯐꯨꯟꯒꯦ ꯇꯧꯏꯅꯦ꯫ ꯏꯁ, ꯈꯪꯗꯦ, ꯑꯗꯨꯕꯨ ꯑꯩꯗꯤ ꯏꯃꯥꯒ ꯄꯥꯕꯨꯡꯒꯁꯦ ꯌꯥꯝ ꯅꯨꯡꯁꯤ꯫ ꯂꯥꯏꯃꯛꯅꯤ ꯈꯟꯖꯔꯤꯕꯅꯤ꯫ ꯍꯧꯖꯤꯛꯇꯤ ꯃꯄꯣꯛ ꯈꯨꯗꯤꯡꯃꯛꯇꯗꯤ ꯏꯃꯥꯒ ꯄꯥꯕꯨꯡꯒ ꯅꯤꯡꯖꯒꯗꯕ꯫ ꯑꯩꯁꯨ ꯂꯥꯛꯑꯦꯗꯅ꯫ ꯑꯗꯨꯗꯤ ꯑꯩꯅ ꯅꯤꯡꯖꯒꯗꯣꯏꯁꯦ ꯑꯍꯨꯝ ꯁꯨꯔꯦꯅꯦ꯫ ꯍꯥꯏꯖꯟꯕꯗꯤ ꯅꯠꯇꯦꯀꯣ꯫ ꯅꯠꯇꯦ, ꯅꯠꯇꯦ꯫ ꯑꯗꯨꯗꯤ ꯆꯪꯉꯁꯤ꯫ ꯅꯇꯧ ꯌꯦꯡꯕꯅꯦ, ꯏꯕꯨꯡꯉꯣ꯫ ꯏꯁ꯫ ꯑꯩꯒꯤꯗꯤ ꯅꯪ ꯈꯛꯇꯅꯤ, ꯅꯪꯅ ꯄꯨꯝꯅꯃꯛꯅꯤ꯫ ꯑꯣ, ꯃꯤ ꯇꯥꯒꯤꯅꯤ, ꯂꯥꯛꯑꯣ꯫ ꯑꯌꯣ! ꯀꯩꯗꯧꯔꯦ? ꯊꯣꯏ! ꯃꯤꯍꯨꯟꯒ ꯆꯦꯟꯈꯠꯂꯤꯍꯦ꯫ ꯃꯥꯟꯕ꯭ꯔꯥ? ꯐꯥꯒꯤ ꯇꯧꯕꯅꯦ꯫ ꯑꯣ꯫ ꯐꯥꯒꯤꯗꯤ ꯅꯪꯅ ꯍꯦꯟꯕ ꯌꯥꯄꯣꯠꯇꯦ꯫ ꯑꯣ, ꯑꯣꯖꯥꯗꯒꯤ ꯍꯦꯟꯈꯤꯕꯒꯤ ꯃꯑꯣꯡꯅꯤꯅꯦ꯫ ꯃꯥꯅꯦ꯫ ꯑꯗꯨꯗꯤ ꯉꯁꯤꯗꯒꯤ ꯏꯕꯥꯅꯤꯁꯨ ꯄꯥꯈꯣꯡ ꯑꯃ ꯐꯣꯡꯅꯅꯕ ꯆꯠꯂꯁꯤ꯫ ꯀꯅꯥꯅ ꯉꯝꯒꯦ ꯌꯦꯡꯉꯁꯤ꯫ ꯍꯥꯏꯔꯨꯅꯨꯕ꯫ ꯏꯆꯦ, ꯑꯩꯈꯣꯏ ꯏꯕꯦꯝꯃꯁꯦ ꯃꯁꯥꯅ ꯌꯥꯔꯒ ꯆꯠꯄ ꯑꯣꯏꯔꯝꯃꯣꯏꯌꯦ꯫ ꯑꯩꯁꯨ ꯈꯜꯂꯤꯕꯅꯦ꯫ ꯑꯩꯈꯣꯏꯒꯤ ꯏꯕꯦꯝꯃꯁꯦ ꯃꯁꯥꯅ ꯌꯥꯗꯅ ꯅꯨꯄꯥ ꯃꯆꯥꯗꯨꯅ ꯅꯝꯗꯅ ꯐꯥꯕ ꯁꯣꯏꯗꯅ ꯑꯣꯏꯔꯝꯒꯅꯤꯌꯦ, ꯏꯅꯥꯎ꯫ ꯌꯨꯝꯁꯤꯗ ꯀꯃꯥꯏꯅ ꯂꯩꯗꯣꯏꯅꯣ, ꯏꯆꯦ? ꯍꯥꯏꯅꯦ, ꯏꯃꯧꯁꯥ, ꯃꯤꯒꯤ ꯃꯌꯨꯝꯅꯤ, ꯃꯤ ꯇꯥꯅꯤ, ꯇꯞ ꯇꯞ ꯉꯥꯡꯅꯧ ꯅꯪ꯫ ꯏꯃꯥ! ꯏꯃꯥꯒꯤ ꯊꯣꯏꯕꯤ, ꯏꯃꯥꯗꯤ ꯅꯪ ꯍꯜꯂꯛꯀꯅꯦꯅ ꯑꯍꯤꯡ ꯆꯨꯞꯄ ꯇꯨꯝꯗꯅ ꯏꯆꯥꯕꯨ ꯉꯥꯏꯗꯨꯅ ꯂꯩꯔꯒ ꯏꯆꯥꯗꯤ ꯍꯜꯂꯛꯇꯔꯦ꯫ ꯏꯕꯦꯝꯃ, ꯍꯥꯏꯌꯨ, ꯍꯥꯏꯌꯨ꯫ ꯅꯪꯒꯤ ꯑꯅꯤꯡꯕ ꯑꯄꯥꯝꯕ ꯄꯨꯝꯅꯃꯛ ꯏꯃꯥꯗ ꯂꯣꯏꯅ ꯐꯣꯡꯗꯣꯛ꯫ ꯑꯗꯨꯗꯤ ꯃꯌꯥꯝ, ꯑꯩ ꯆꯥꯅ ꯊꯛꯅꯕ ꯈꯔ ꯑꯝꯇ ꯂꯥꯡꯖꯔꯨꯈꯤꯒꯦ꯫ ꯏꯕꯦꯝꯃ, ꯅꯪ ꯅꯁꯥꯅ ꯌꯥꯗꯅ ꯆꯠꯂꯤꯔꯣ? ꯅꯠꯇ꯭ꯔꯒ ꯐꯥꯕꯤꯔꯤꯔꯕ? ꯈꯨꯝꯃꯨꯅꯦ ꯏꯕꯦꯝꯃ, ꯅꯪꯒꯤꯁꯤꯕꯨ ꯅꯁꯥꯅ ꯌꯥꯗꯅ ꯅꯨꯄꯥ ꯃꯆꯥꯗꯨꯅ ꯅꯝꯗꯅ ꯐꯥꯕ ꯅꯠꯇ꯭ꯔꯥ ꯏꯕ? ꯈꯨꯝꯃꯣ꯫ ꯏꯃꯥꯒꯤ ꯊꯣꯏꯕꯤ, ꯅꯅꯝꯃꯁꯤꯡꯅ ꯍꯥꯏꯔꯤꯁꯦ ꯃꯨꯟꯅ ꯈꯜꯂꯒ ꯈꯨꯝꯃꯨ꯫ ꯁꯣꯏꯈ꯭ꯔꯗꯤ ꯁꯣꯏꯈ꯭ꯔꯦꯗꯅ ꯏꯆꯥꯁꯤꯗꯤ꯫ ꯌꯦꯡꯉꯣ, ꯅꯪꯒ ꯈꯪꯅꯖꯩ ꯍꯥꯏꯔꯤꯕ MCSꯇꯨꯅ ꯈꯪꯉꯛꯇ꯭ꯔꯤꯉꯩ, ꯂꯩꯄꯥꯛ ꯃꯌꯥꯝ ꯋꯥ ꯋꯥ ꯂꯥꯎꯅꯗ꯭ꯔꯤꯉꯩꯗ ꯏꯃꯥ ꯍꯣꯏꯒ ꯍꯜꯍꯧꯔꯁꯤꯔꯣ? ꯀꯔꯤꯝꯇ ꯅꯄꯨꯛꯅꯤꯡ ꯁꯣꯟꯊꯔꯨꯅꯨ ꯏꯆꯥꯁꯤꯗꯤ꯫ ꯍꯦꯔꯥ, ꯍꯣꯏ, ꯅꯅꯝꯃꯁꯤꯡꯁꯨ ꯂꯩꯔꯤ, ꯅꯕꯨꯡ ꯑꯅꯤ ꯑꯃꯁꯨ ꯏꯆꯥꯎ ꯆꯥꯎꯅ ꯂꯩꯔꯤ, ꯏꯃꯥꯁꯨ ꯂꯩꯔꯤꯁꯤꯗꯤ꯫ ꯅꯪꯒꯤ ꯄꯨꯛꯅꯤꯡꯗ ꯂꯩꯕ ꯋꯥꯗꯣ ꯏꯁꯦꯡ ꯁꯦꯡꯅ ꯍꯥꯏꯌꯨ ꯏꯆꯥꯁꯤꯗꯤ꯫ ꯀꯅꯥꯒꯤ MCSꯅꯣ? MCSꯇꯒꯤ ꯋꯥꯍꯧꯗꯒꯤꯅꯦ ꯉꯁꯤ ꯑꯩ ꯌꯨꯝ ꯑꯁꯤꯗ ꯂꯩꯔꯝꯃꯤꯕꯁꯦ꯫ ꯍꯩ, ꯅꯪꯒ ꯅꯨꯡꯁꯤꯅꯖꯩ ꯍꯥꯏꯔꯤꯕ ꯅꯨꯄꯥ ꯃꯆꯥꯗꯨꯅꯤꯅꯦ ꯏꯃꯥꯅ ꯍꯥꯏꯔꯤꯁꯦ꯫ ꯑꯩꯒ ꯅꯨꯡꯁꯤꯅꯖꯕ ꯅꯨꯄꯥꯗꯨꯗꯅꯦ ꯑꯩꯅ ꯉꯁꯤ ꯆꯦꯜꯂꯛꯏꯕꯁꯦ꯫ ꯀꯩꯁꯨ ꯈꯪꯖꯗꯕ ꯃꯤꯒꯤ ꯃꯆꯥꯗꯨꯒ ꯀꯨꯊꯤ ꯌꯦꯡꯃꯤꯟꯅꯔꯨꯕꯗꯒꯤ ꯃꯥꯅ ꯑꯩꯕꯨ ꯌꯨꯝ ꯑꯁꯤꯗ ꯄꯨꯔꯛꯏꯕꯁꯤꯅꯤ꯫ ꯑꯩꯁꯨ ꯏꯁꯥꯅ ꯍꯥꯟꯅ ꯐꯤꯖꯣꯜ ꯍꯣꯡꯉꯒ ꯂꯩꯔꯝꯃꯤꯁꯤꯅꯦ꯫ ꯀꯩꯅꯣꯅꯦ ꯍꯥꯏꯔꯤꯁꯤꯕꯣ? ꯍꯩ, ꯃꯧꯇꯣꯝꯕꯤ, ꯀꯩꯅꯣꯃꯤ ꯑꯉꯥꯡꯁꯤꯅ ꯍꯥꯏꯔꯤꯁꯤꯕꯣ? ꯌꯥꯔꯦꯗ ꯏꯃꯥ, ꯃꯥꯒꯤ ꯐꯅꯅꯕ ꯁꯤꯟꯕꯤꯕꯅꯦ꯫ ꯍꯌꯦꯡ ꯃꯥꯅ ꯃꯄꯥꯝꯗ ꯆꯤꯍꯣꯟ ꯆꯤꯍꯣꯟ ꯂꯥꯛꯄꯗꯣ ꯑꯩꯈꯣꯏ ꯌꯦꯡꯕ ꯉꯝꯖꯔꯣꯏ ꯏꯃꯥ꯫ ꯏꯅꯥꯎ, ꯃꯤꯒꯤ ꯃꯌꯨꯝꯅꯦ, ꯈꯔ ꯈꯔ ꯇꯞꯅ ꯉꯥꯡꯅꯁꯤ, ꯀꯩꯗꯧꯔꯒꯦ? ꯍꯦ, ꯏꯃꯧꯁꯥ, ꯉꯁꯤ ꯅꯣꯏꯅ ꯇꯧꯔꯤꯕ ꯃꯑꯣꯡꯁꯦ, ꯅꯃꯥ ꯑꯩ ꯏꯄꯪ ꯄꯪꯖꯔꯁꯨꯅꯦ, ꯅꯣꯏ ꯆꯤꯡꯅꯕ ꯋꯥꯈꯜ ꯑꯃ ꯐꯥꯎꯏꯀꯣ ꯑꯩ꯫ ꯍꯧꯖꯤꯛꯇꯤ ꯐꯠꯇꯕ ꯄꯨꯝꯅꯃꯛꯁꯦ ꯑꯩꯉꯣꯟꯗ ꯂꯣꯏ ꯇꯥꯔꯗꯧꯅꯦꯕ꯫ ꯀꯌꯥꯗꯣ ꯌꯦꯡꯉꯨꯅꯦ꯫ ꯏꯅꯥꯎ, ꯑꯩꯈꯣꯏꯒꯤ ꯏꯃꯨꯡꯁꯤꯗꯗꯤꯅꯦ, ꯃꯧꯁꯤꯡꯕꯨ ꯃꯤꯇꯣꯞ ꯑꯣꯏꯅ ꯈꯟꯕꯒꯤ ꯆꯠꯅꯕꯤ ꯑꯃꯗꯤ ꯑꯗꯨꯝ ꯂꯩꯕꯅꯦ꯫ ꯐꯅꯅꯕ, ꯆꯥꯎꯈꯠꯅꯕ ꯈꯟꯅꯁꯦ ꯍꯥꯏꯕꯗꯗꯤꯅꯦ, ꯀꯅꯥꯃꯠꯇꯅ ꯌꯥꯔꯣꯏꯕ꯫ ꯑꯩꯈꯣꯏꯁꯤꯕꯨ ꯁꯨꯞꯅꯇꯒꯤ ꯆꯥꯛ ꯊꯣꯡꯅꯕ, ꯐꯤ ꯁꯨꯅꯕ, ꯀꯣꯟ ꯐꯦꯡꯅꯕ ꯃꯦꯆꯤꯟ ꯑꯣꯏꯅ ꯎꯕꯒꯤ ꯃꯑꯣꯡꯁꯤꯗꯤ ꯌꯥꯝ ꯌꯥꯅꯤꯡꯗꯦꯗ, ꯏꯃꯥ꯫ ꯍꯦ, ꯅꯣꯏꯕꯨ ꯈꯔ ꯇꯞꯅ ꯇꯞꯅ ꯉꯥꯡꯉꯨꯅꯦ, ꯃꯤꯒꯤ ꯃꯌꯨꯝꯅꯤꯅ ꯁꯦ꯫ ꯏꯃꯥ, ꯕꯦꯝꯃ, ꯆꯠꯂꯣ꯫ ꯍꯟꯈ꯭ꯔꯣ꯫ ꯄꯥꯕꯨꯡ, ꯇꯥꯆꯧ ꯑꯃꯗꯤ ꯇꯌꯥꯏꯗ ꯏꯃꯥꯅ ꯈꯔ ꯇꯝꯕꯤꯌꯣ꯫ ꯑꯩ ꯏꯁꯥꯅ ꯌꯥꯅ ꯆꯠꯂꯕꯅꯦ ꯍꯥꯏꯗꯨꯅ꯫ ꯑꯩꯕꯨ ꯂꯝꯍꯦꯟꯕꯤꯅꯤ ꯍꯥꯏꯗꯨꯅ, ꯍꯥꯏꯕ ꯏꯟꯗꯕꯤꯅꯤ ꯍꯥꯏꯗꯨꯅ ꯏꯟꯊꯣꯛꯄꯤꯔꯕꯁꯨ ꯅꯆꯥ ꯀꯔꯤꯁꯨ ꯍꯔꯥꯎꯖꯔꯣꯏ, ꯏꯃꯥ꯫ ꯀꯔꯤꯒꯤ ꯏꯟꯊꯣꯛꯀꯗꯧꯔꯤꯅꯣ, ꯏꯃꯥꯅ? ꯀꯔꯤꯒꯤ ꯏꯟꯊꯣꯛꯀꯗꯧꯔꯤꯅꯣ? ꯑꯗꯨꯕꯨ ꯏꯃꯥ, ꯄꯥꯕꯨꯡ ꯑꯃꯗꯤ ꯏꯃꯥꯅ ꯅꯨꯡꯁꯤꯅ ꯁꯦꯝꯒꯠꯆꯔꯛꯄ ꯌꯨꯝ ꯑꯗꯨꯒꯤ ꯌꯨꯝꯕꯤꯁꯤꯡ ꯑꯗꯨꯗ ꯆꯤꯛꯄ ꯍꯧꯔꯛꯏꯕ ꯁꯨꯝ ꯃꯁꯤꯡꯕ ꯑꯗꯨꯗꯤ ꯆꯦꯛꯁꯤꯟꯕꯤꯌꯣ, ꯏꯃꯥ꯫ ꯍꯦ! ꯀꯅꯥꯗꯅꯣ? ꯀꯅꯥꯗꯅꯣ ꯁꯨꯝ ꯍꯥꯏꯗꯣ? ꯑꯩꯈꯣꯏꯁꯦ ꯁꯨꯝꯒ ꯄꯔꯕꯥ ꯇꯧꯕ ꯌꯥꯕ ꯃꯤꯔꯣ? ꯅꯪꯅ ꯍꯥꯏꯗꯣ ꯁꯨꯝꯒ ꯄꯔꯕꯥ ꯇꯧꯔꯤꯗꯣ ꯀꯩꯒꯤꯅꯣ? ꯃꯁꯤ ꯑꯉꯥꯡꯁꯤꯗꯤ, ꯃꯁꯤꯗꯤ ꯃꯆꯤꯟ ꯌꯥꯝ ꯀꯜꯂꯤꯅꯦ, ꯏꯅꯥꯎ꯫ ꯍꯩꯃꯥ! ꯍꯦ, ꯃꯧꯁꯥ! ꯅꯈꯣꯏꯁꯦ ꯑꯩꯅꯅꯦ, ꯑꯩꯅ ꯍꯦꯛ ꯄꯣꯛꯆꯕ ꯏꯆꯥꯃꯛꯅꯤ ꯈꯟꯅ ꯅꯨꯡꯁꯤꯅ ꯊꯝꯕꯅꯤꯀꯣ ꯅꯣꯏ꯫ ꯉꯁꯤ ꯐꯥꯎꯕꯗ ꯅꯃꯤꯡ ꯐꯥꯎꯕ ꯃꯄꯨꯡ ꯐꯥꯅ ꯀꯧꯗꯕꯅꯤ ꯑꯩꯅ꯫ ꯑꯗꯨꯒ ꯉꯁꯤ ꯃꯤꯒꯤ ꯃꯌꯨꯝꯁꯤꯗ ꯑꯉꯥꯡꯁꯤꯒ ꯆꯤꯟꯗꯥ ꯄꯥꯎꯗꯥꯅꯔꯤꯕ ꯃꯑꯣꯡꯁꯤꯅ ꯇꯥꯛꯄꯗꯤ ꯅꯣꯏꯒꯤ ꯅꯕꯨꯛꯇꯨꯗ ꯃꯅꯨꯡ ꯃꯄꯥꯟ ꯅꯥꯏꯕꯒꯤ ꯃꯑꯣꯡ ꯑꯃꯗꯤ ꯏꯃꯥꯅ ꯏꯆꯥꯎ ꯆꯥꯎꯅ ꯎꯔꯦꯀꯣ ꯅꯣꯏ꯫ ꯏꯃꯥꯁꯨꯅꯦ, ꯅꯆꯥ ꯅꯤꯉꯣꯟ ꯍꯥꯏꯕꯗ ꯊꯥꯖꯩꯌꯦ꯫ ꯃꯧ ꯑꯩꯈꯣꯏꯕꯨꯅ ꯃꯤꯇꯣꯞ ꯑꯣꯏꯅ ꯈꯜꯂꯤ ꯏꯃꯥꯁꯨ꯫ ꯆꯨꯝꯃꯦ ꯍꯥꯏ꯫ ꯆꯤꯟꯊꯤꯕꯤꯁꯤꯗꯤ꯫ ꯑꯩꯕꯨ ꯃꯤꯒꯤ ꯃꯌꯨꯝꯁꯤꯗ ꯑꯁꯨꯛ ꯊꯤꯅ ꯆꯩꯔꯕ? ꯏꯆꯦ, ꯆꯠꯁꯤ ꯂꯥꯛꯑꯣ, ꯌꯨꯝ ꯆꯠꯁꯤ ꯂꯥꯛꯑꯣ, ꯏꯅꯥꯎ꯫ ꯆꯠꯁꯤ ꯂꯥꯛꯑꯣ꯫ ꯉꯥꯏꯈꯣ, ꯏꯃꯥꯁꯦ ꯀꯃꯥꯏꯅ ꯇꯧꯗꯣꯏꯅꯣ ꯍꯥꯏꯕ? ꯃꯣꯏ ꯊꯣꯛꯄ ꯃꯥꯏ ꯂꯥꯛꯆꯅꯤ, ꯆꯠꯁꯤ ꯂꯥꯛꯑꯣ, ꯏꯆꯦ, ꯆꯠꯁꯤ ꯂꯥꯛꯑꯣ, ꯆꯠꯁꯤ ꯂꯥꯛꯑꯣ꯫ ꯆꯠꯂꯣ, ꯆꯠꯄꯤꯈ꯭ꯔꯣ꯫ ꯑꯩꯁꯨ ꯏꯇꯣꯝꯇ ꯂꯥꯛꯆꯕ ꯉꯝꯃꯤꯅ꯫ ꯆꯠꯄꯤꯈ꯭ꯔꯣ꯫ ꯏꯃꯥ! ꯏꯃꯥꯒꯤ ꯏꯕꯦꯝꯃ! ꯏꯃꯥ! ꯃꯌꯥꯝ, ꯃꯧ ꯃꯌꯥꯝ ꯁꯥꯎꯔꯒ ꯆꯠꯈꯤꯕ ꯑꯁꯤꯕꯨ ꯀꯩꯗꯧꯕ ꯌꯥꯎꯔꯒꯦ? ꯑꯩ ꯆꯥꯅ ꯊꯛꯅꯕ ꯊꯧꯔꯥꯡ ꯈꯔꯁꯨ ꯇꯧꯖꯔꯤ꯫ ꯑꯣ, ꯑꯩꯈꯣꯏꯅ ꯑꯋꯥꯠꯄ ꯏꯃꯨꯡ ꯍꯥꯏꯕꯗꯣ ꯑꯣꯏꯔꯨꯔꯕꯅꯤꯅ ꯃꯌꯥꯝꯒꯤ ꯅꯤꯡꯕ ꯊꯨꯡꯍꯟꯕꯁꯨ ꯉꯝꯖꯍꯧꯗ꯭ꯔꯦ꯫ ꯏꯕꯦꯝꯃ, ꯋꯥꯠꯇ ꯄꯥꯗꯕ ꯍꯥꯏꯕꯒꯤ ꯋꯥꯍꯟꯊꯣꯛꯄꯨ ꯀꯔꯤꯅꯣꯅꯦ? ꯊꯃꯣꯏ ꯊꯃꯣꯏ ꯇꯤꯟꯅꯅ ꯅꯨꯡꯁꯤꯅꯅ ꯍꯤꯡꯃꯤꯟꯅꯕꯗꯨ ꯅꯠꯇ꯭ꯔꯅꯦ ꯃꯔꯨꯗꯤ? ꯏꯕꯦꯝꯃ, ꯅꯪꯒꯤ ꯑꯅꯤꯡꯕ ꯊꯃꯣꯏꯗ ꯂꯩꯕ ꯈꯨꯗꯤꯡꯃꯛ ꯏꯃꯥꯗꯅꯦ ꯃꯌꯦꯛ ꯁꯦꯡꯅ ꯍꯥꯏꯌꯨ꯫ ꯏꯕꯦꯝꯃ, ꯏꯆꯥꯒꯤ ꯋꯥ ꯄꯨꯝꯅꯃꯛ ꯂꯣꯏꯅ ꯇꯥꯔꯦ꯫ ꯏꯅꯝꯃ꯫ ꯏꯕꯨꯡꯉꯣ ꯅꯨꯄꯥ ꯃꯆꯥꯗꯨꯒ ꯃꯁꯥ ꯃꯁꯥ ꯍꯥꯟꯅ ꯈꯪꯅꯖꯕꯅꯤ ꯍꯥꯏ꯫ ꯃꯁꯥꯅ ꯌꯥꯅ ꯂꯥꯛꯄꯅꯦꯁꯨ ꯍꯥꯏ꯫ ꯑꯗꯨꯕꯨ ꯇꯧꯔꯨꯅꯤ ꯏꯕꯦꯝꯃ? ꯑꯩꯒꯤ ꯏꯆꯥꯁꯦ ꯌꯥꯝꯅ ꯄꯪꯖꯔꯤꯕꯅꯤ꯫ ꯏꯃꯨꯡꯒꯤ ꯍꯧꯅ ꯂꯣꯟꯆꯠ ꯀꯔꯤꯝꯇ ꯈꯪꯖꯗ꯭ꯔꯤꯕꯅꯤꯀꯣ ꯏꯕꯦꯝꯃ꯫ ꯏꯅꯝꯃ꯫ ꯅꯪꯅꯅꯦ, ꯅꯪꯅ ꯍꯦꯛ ꯄꯣꯛꯆꯕ ꯅꯆꯥ ꯅꯤꯉꯣꯜꯃꯛꯅꯤ ꯈꯟꯅ ꯅꯤꯡꯊꯤꯅ ꯇꯥꯛꯄꯤ ꯇꯝꯕꯤꯌꯨꯀꯣ ꯏꯕꯦꯝꯃ꯫ ꯏꯅꯝꯃ, ꯏꯅꯝꯃꯅ ꯍꯥꯏꯕ ꯈꯨꯗꯤꯡꯃꯛ ꯑꯩ ꯂꯩꯈꯥ ꯇꯥꯍꯟꯖꯔꯣꯏ꯫ ꯊꯣꯏꯕꯤ, ꯂꯥꯎ꯫ ꯏꯅꯝꯃ, ꯑꯩꯗꯤ ꯏꯆꯥ ꯅꯤꯉꯣꯜꯁꯨ ꯌꯥꯎꯖꯗꯦ꯫ ꯑꯗꯨꯅ ꯊꯣꯏꯕꯤꯁꯦ ꯑꯩꯒꯤ ꯏꯆꯥ ꯅꯤꯉꯣꯜꯃꯛꯅꯤ ꯈꯜꯂꯕꯅꯦ, ꯏꯅꯝꯃ꯫ ꯏꯅꯝꯃ, ꯑꯩ ꯆꯥꯅ ꯊꯛꯅꯕ ꯊꯧꯔꯥꯡ ꯈꯔ ꯇꯧꯖꯔꯤ꯫ ꯃꯅꯨꯡꯗ ꯂꯦꯡꯁꯤꯜꯂꯁꯤ꯫ ꯂꯥꯛꯑꯣ꯫ ꯁꯤ ꯑꯣꯏꯔꯗꯤ ꯑꯩꯈꯣꯏ ꯇꯥꯆꯧꯗ ꯐꯣꯟ ꯇꯧꯔꯒꯦ꯫ ꯍꯜꯂꯣ, ꯇꯥꯃꯣꯆꯧ꯫ ꯑꯩ ꯍꯤꯡꯒꯣꯜ ꯃꯃꯥꯡꯗ ꯂꯩꯔꯦ꯫ ꯇꯥꯃꯣꯆꯧ, ꯑꯝꯇ ꯊꯣꯛꯂꯛꯑꯣ꯫ ꯑꯁ, ꯈꯪꯗꯦ, ꯍꯧꯖꯤꯛꯃꯛ ꯊꯣꯛꯂꯛꯑꯣꯕ꯫ ꯊꯦꯡꯁꯅꯨ, ꯑꯩ ꯉꯥꯏꯔꯤꯀꯣ꯫ ꯀꯗꯥꯏꯗꯅꯣ ꯃꯥ ꯂꯩꯔꯤꯁꯤꯕꯣ? ꯌꯥꯏꯃ! ꯇꯥꯆꯧ! ꯌꯥꯏꯃ! ꯌꯥꯏꯃ! ꯇꯥꯆꯧ! ꯁꯣꯝꯗ ꯂꯥꯛꯑꯣ꯫ ꯀꯩꯗꯧꯔꯦ? ꯂꯥꯛꯑꯣ ꯁꯤꯗ꯫ ꯀꯩꯗꯧꯔꯒꯦ? ꯁꯦ꯫ ꯀꯩꯗꯧꯔꯒꯦ? ꯁꯤ ꯄꯥꯏꯁꯜꯂꯣꯕ ꯇꯥ꯫ ꯀꯩꯅꯣ ꯁꯤꯕꯨ? ꯁꯤ ꯄꯥꯏꯁꯜꯂꯨꯒꯦ ꯇꯥ꯫ ꯀꯔꯤꯅꯣꯕ ꯁꯤꯕꯨ? ꯑꯁ, ꯄꯥꯏꯗꯤ ꯄꯥꯏꯁꯜꯂꯨ꯫ ꯅꯠꯇꯦ, ꯀꯔꯤꯅꯣ ꯍꯥꯏꯕꯅꯤ ꯁꯤ? ꯁꯤꯅꯤ꯫ ꯁꯦ, ꯁꯦ꯫ ꯂꯨꯄꯥ ꯂꯥꯈ 50ꯅꯦ꯫ ꯑꯩꯒꯤ ꯕꯤꯜꯗꯣ ꯀꯥꯏꯔꯦꯕ꯫ ꯑꯩꯈꯣꯏ ꯏꯕꯦꯝꯃ ꯂꯨꯍꯣꯡꯅꯕꯅꯦ, ꯇꯥꯆꯧ꯫ ꯏꯕꯦꯝꯃ ꯂꯨꯍꯣꯡꯅꯕꯅꯦ꯫ ꯌꯥꯏꯃ, ꯌꯦꯡꯉꯨ, ꯏꯃꯥꯒ ꯄꯥꯕꯨꯡꯒꯅ ꯑꯩꯈꯣꯏ ꯏꯆꯤꯟ ꯏꯅꯥꯎ ꯑꯍꯨꯝ ꯄꯣꯛꯄꯤꯕꯗ ꯑꯩꯅ ꯈ꯭ꯋꯥꯏꯗꯒꯤ ꯀꯣꯛꯍꯜ ꯂꯥꯏꯍꯟꯅꯤ꯫ ꯅꯪꯒꯤ, ꯑꯩꯒꯤ ꯏꯆꯟꯒꯤ ꯑꯋꯥꯕ ꯈꯨꯗꯤꯡꯃꯛ ꯑꯩꯅ ꯄꯨꯝꯅꯃꯛ ꯄꯨꯊꯣꯛꯀꯗꯕꯅꯤꯅꯦ, ꯌꯥꯏꯃ꯫ ꯅꯪꯅ ꯃꯗꯨꯒꯤꯗꯃꯛ ꯀꯔꯤ ꯋꯥꯅꯤ? ꯇꯥꯃꯣꯆꯧ, ꯑꯩ ꯉꯁꯤꯗꯤ ꯄꯨꯛꯅꯤꯡ ꯌꯥꯝ ꯅꯨꯡꯁꯤꯌꯦ, ꯇꯥꯃꯣꯆꯧ꯫ ꯌꯥꯏꯃ꯫ ꯀꯔꯤꯒꯤꯅꯣ ꯏꯆꯤꯜ ꯏꯅꯥꯎꯅ ꯌꯨꯝ ꯄꯥꯜꯂꯕ ꯃꯇꯨꯡꯁꯤꯗ ꯏꯆꯤꯜ ꯏꯅꯥꯎꯒꯤ ꯃꯔꯤꯗ ꯁꯨꯝ ꯂꯥꯞꯊꯣꯛꯅꯔꯦꯁꯤ, ꯇꯥꯃꯣꯆꯧ? ꯌꯥꯏꯃ꯫ ꯇꯥꯃꯣꯆꯧ, ꯊꯥꯏꯅ ꯑꯩꯈꯣꯏꯅ ꯑꯉꯥꯡ ꯑꯣꯏꯔꯤꯉꯩꯗ ꯏꯃꯥꯅ ꯂꯩꯕꯤꯔꯛꯄ ꯑꯆꯥꯄꯣꯠꯇꯣ, ꯇꯥꯃꯣꯆꯧ, ꯏꯆꯤꯜ ꯏꯅꯥꯎꯅ ꯁꯦꯟꯅ ꯁꯦꯟꯅꯗꯨꯅ ꯆꯥꯃꯤꯟꯅꯈꯤꯕꯗꯣ, ꯉꯁꯤꯗꯤ ꯃꯗꯨ ꯄꯨꯝꯅꯃꯛ ꯑꯗꯨ ꯉꯝꯅ ꯃꯥꯡꯁꯤꯜꯂꯛꯂꯦ, ꯇꯥꯃꯣꯆꯧ꯫ ꯌꯥꯏꯃ! ꯏꯃꯥ, ꯑꯩ ꯃꯁꯤꯕꯨ ꯀꯧꯏ ꯇꯥꯏꯕꯪꯄꯥꯜ ꯍꯥꯏꯔꯤꯕꯁꯦ꯫ ꯑꯩꯈꯣꯏ ꯍꯥꯏꯔꯝꯕꯗꯒꯤ ꯑꯩ ꯍꯥꯏꯔꯤꯕꯅꯤ꯫ ꯑꯗꯨꯕꯨ ꯌꯥꯏꯃ, ꯑꯩ ꯍꯥꯏꯕꯁꯤꯗꯤ ꯅꯥꯏꯇꯣꯝ ꯇꯥꯕ ꯄꯥꯝꯕꯁꯤꯡꯒꯤ ꯑꯄꯨꯟꯕ ꯀꯥꯡꯂꯨꯞ ꯑꯗꯨꯕꯨꯅꯤꯅꯦ, ꯌꯥꯏꯃ꯫ ꯇꯥꯃꯣꯆꯧ꯫ ꯁꯦ, ꯁꯤ ꯊꯝꯖꯤꯜꯂꯨꯁꯤ꯫ ꯁꯤ ꯄꯥꯏꯁꯤꯜꯂꯨꯁꯤ, ꯌꯥꯏꯃ꯫ ꯁꯤ ꯇꯥꯃꯣꯆꯧꯗ ꯑꯗꯨꯝ ꯊꯝꯃꯣ, ꯇꯥꯃꯣꯆꯧ꯫ ꯍꯩ, ꯑꯩꯅ ꯋꯥꯠꯂꯕꯁꯨ ꯑꯩꯅ ꯅꯉꯣꯟꯗꯒꯤ ꯂꯧꯔꯒ ꯂꯣꯏꯔꯦꯗꯅ꯫ ꯆꯞ ꯃꯥꯟꯅꯩ, ꯆꯞ ꯄꯥꯏꯁꯤꯜꯂꯨꯁꯤ꯫ ꯅꯪ ꯑꯩꯒꯤ ꯏꯆꯟ ꯂꯨꯍꯣꯡꯕꯒꯤꯗꯃꯛꯇ ꯅꯪ ꯀꯩꯁꯨ ꯋꯥꯒꯅꯨꯀꯣ꯫ ꯇꯥꯃꯣꯆꯧ, ꯁꯤ ꯂꯣꯏꯔꯦ꯫ ꯊꯣꯛꯂꯛꯄꯗꯅꯦ ꯅꯅꯥꯎ ꯅꯨꯄꯥꯗꯣ ꯂꯩꯔꯝꯗ꯭ꯔꯦꯕ꯫ ꯑꯗꯨꯅꯦ, ꯅꯣꯏꯒꯤ ꯅꯇꯩꯗꯨꯁꯨ ꯑꯩꯅ ꯃꯤꯀꯞ ꯊꯣꯛꯂꯛꯄꯗ ꯂꯩꯔꯝꯗꯤꯌꯦ꯫ ꯑꯁ, ꯕꯥꯊꯔꯨꯝꯗꯒ ꯆꯪꯕ꯭ꯔꯥ ꯍꯥꯏꯅ ꯌꯦꯡꯉꯨꯕꯅꯦ, ꯑꯗꯨꯗꯁꯨ ꯂꯩꯍꯧꯗꯤꯌꯦ ꯏꯅꯥꯎ꯫ ꯑꯁ, ꯅꯣꯏ ꯅꯅꯥꯎ ꯅꯨꯄꯥꯁꯦ ꯃꯕꯨꯛ ꯌꯥꯝ ꯐꯠꯇꯦꯕ ꯏꯆꯦ꯫ ꯀꯩꯗꯧꯔꯒꯦ ꯍꯥꯏꯕꯅꯦꯃꯤ? ꯃꯃꯥꯟꯅꯕꯅ ꯍꯥꯏꯕꯗ ꯂꯨꯄꯥ ꯂꯥꯈ 50 ꯀꯥꯏꯈ꯭ꯔꯦ ꯍꯥꯏꯌꯦꯕ꯫ ꯍꯥ? ꯑꯗꯨꯒ ꯑꯩꯅ ꯃꯥꯒꯤ ꯎꯄꯨ ꯃꯐꯤ ꯃꯔꯣꯟ ꯐꯥ ꯐꯥꯗ ꯊꯤꯕꯗ ꯁꯨꯞꯅꯒꯤ 50 ꯆꯠꯄꯤ ꯑꯅꯤꯈꯛ ꯃꯥꯒꯤ ꯄꯤꯈꯥꯎꯗꯨ ꯌꯥꯎꯔꯝꯃꯦꯕ꯫ ꯀꯩꯅꯣ ꯍꯥꯏꯁꯤꯕꯣ ꯏꯅꯥꯎ? ꯑꯩꯗꯤ ꯀꯃꯥꯏꯅ ꯇꯧꯅꯤ ꯇꯧꯔꯤꯁꯤꯗꯤ? ꯑꯁ, ꯌꯨꯝꯂꯣꯝꯗꯁꯨ ꯃꯊꯥ ꯁꯥꯕ ꯑꯆꯧꯕ ꯑꯃ ꯂꯩꯔꯤꯅꯦꯕ ꯑꯩꯗꯤ꯫ ꯅꯠꯇꯦꯕ ꯏꯅꯥꯎ, ꯅꯪꯕꯨ ꯀꯩꯗꯧꯅꯕ ꯌꯥꯎꯔꯒꯦ ꯍꯥꯏꯕ? ꯑꯩꯈꯣꯏ ꯃꯥꯗꯣ ꯏꯀꯥꯏꯃꯟ ꯇꯥꯜꯂꯛꯑꯦꯕ꯫ ꯂꯨꯄꯥ ꯂꯥꯈ 10 ꯄꯤꯔꯒꯦ, ꯀꯣꯔꯠꯀꯤ ꯑꯦꯐꯤꯗꯦꯕꯤꯠꯇ ꯏꯟꯅꯔꯒ ꯂꯨꯍꯣꯡꯕꯁꯦ ꯀꯥꯏꯗꯅꯕꯅ ꯌꯥꯅꯔꯒ ꯂꯩꯔꯤꯅꯦꯕ꯫ ꯑꯗꯨꯏ ꯃꯇꯥꯡꯗꯨꯗꯤ ꯑꯩꯗꯤ ꯀꯩꯝꯇ ꯈꯪꯗꯦꯅꯦ ꯏꯅꯥꯎ꯫ ꯀꯨꯊꯤ ꯌꯦꯡꯍꯜꯂꯕꯗꯣ ꯑꯩꯅꯅꯦꯕ ꯏꯆꯦ꯫ ꯒꯣꯔꯃꯦꯟꯒꯤ ꯊꯕꯛ ꯇꯧꯕ ꯅꯨꯄꯥ ꯑꯝꯗ ꯃꯌꯨꯝ ꯄꯥꯜꯂꯕꯗꯤ ꯑꯩꯈꯣꯏꯗ ꯅꯤꯔꯔꯣꯏꯅ ꯈꯜꯂꯨꯕ, ꯑꯗꯨꯒꯤ ꯏꯃꯥꯒ ꯇꯥꯟꯅꯔꯒ ꯁꯤꯜꯂꯨꯕꯅꯦꯕ꯫ ꯑꯁ, ꯅꯠꯇꯦ꯫ ꯃꯥꯒꯤ ꯇꯄꯤꯂꯥ ꯊꯤꯟꯕꯗꯣ ꯏꯆꯦ, ꯑꯗꯨꯅꯗꯤ ꯅꯨꯄꯤ ꯑꯉꯥꯡ ꯊꯥꯛꯄ ꯉꯝꯃꯣꯏ ꯈꯜꯂꯨꯕ, ꯃꯄꯥꯝꯗ ꯁꯨꯔꯨ ꯁꯨꯔꯨ ꯅꯩꯔꯅꯤ ꯈꯜꯂꯨꯕꯒꯤꯅꯦꯕ ꯏꯆꯦ꯫ ꯅꯠꯇꯦ, ꯑꯗꯨꯗꯅꯦ ꯅꯪꯅ ꯏꯕꯦꯝꯃꯒ ꯅꯨꯄꯥ ꯃꯆꯥꯗꯨꯒ ꯍꯥꯟꯅ ꯈꯪꯅꯩꯒ ꯍꯥꯏꯗꯅ ꯑꯩꯈꯣꯏꯒꯤ ꯏꯃꯥ ꯄꯥꯕꯨꯡꯒ ꯃꯣꯏꯒꯤ ꯃꯃꯥ ꯃꯄꯥꯒ ꯇꯦꯂꯤꯐꯣꯟꯗꯒ ꯋꯥꯔꯤ ꯌꯥꯝ ꯁꯥꯟꯅꯍꯟꯗꯥꯏꯅꯦ? ꯑꯗꯣ ꯑꯩꯅꯅꯦꯕ, ꯃꯕꯥꯅꯤꯗꯤ ꯈꯪꯅꯕ ꯅꯠꯇꯦꯕ꯫ ꯑꯁ, ꯅꯪꯁꯤꯁꯨ ꯌꯥꯝ ꯉꯝꯃꯤꯅꯦ ꯏꯅꯥꯎ꯫ ꯑꯁ, ꯏꯆꯦ, ꯑꯗꯣ ꯀꯩꯅꯣ ꯀꯩꯅꯣ ꯇꯥꯟꯅꯁꯦꯕ ꯑꯝꯇ꯫ ꯑꯗꯨꯏ ꯃꯇꯥꯡꯗꯣ ꯌꯧꯔꯗꯤꯅꯦ, ꯑꯩꯗꯤ ꯀꯩꯝꯇ ꯌꯥꯎꯕ ꯉꯝꯃꯣꯏꯀꯣ ꯏꯅꯥꯎ, ꯑꯩ ꯆꯠꯂꯦ꯫ ꯏꯆꯦ! ꯂꯥꯟ ꯁꯤꯃꯤꯟꯅꯔꯁꯤ ꯏꯆꯦ ꯏꯕꯥꯅꯤꯅꯤꯀꯣ ꯏꯆꯦ꯫ ꯏꯁ! ꯑꯁ! ꯍꯧꯖꯤꯛꯄꯨ ꯂꯨꯍꯣꯡꯕꯁꯦ ꯀꯥꯏꯔꯗꯤ ꯀꯃꯥꯏꯅ ꯇꯧꯗꯣꯏꯅꯣꯕ? ꯑꯁ, ꯑꯩꯈꯣꯏ ꯅꯨꯄꯥꯁꯤꯅ ꯄꯩꯁꯥ ꯀꯥꯏꯈ꯭ꯔꯒ ꯌꯨꯝꯗ ꯄꯨꯁꯜꯂꯛꯇ꯭ꯔꯤꯁꯦ ꯀꯔꯤꯒꯤꯅꯣ ꯈꯪꯗꯦꯕ꯫ ꯑꯁ, ꯑꯩꯁꯨ ꯈꯪꯗ꯭ꯔꯦꯗ ꯀꯩꯝꯇ꯫ ꯌꯨꯝꯁꯤꯒꯤ ꯅꯨꯄꯥꯁꯤꯡꯁꯦ ꯑꯁꯨꯛ ꯌꯥꯝꯅ ꯄꯪꯉꯤꯁꯦ ꯀꯩꯒꯤꯅꯣ ꯈꯪꯗꯦꯕ꯫ ꯄꯪꯉꯦ! ꯄꯪꯉꯦ! ꯌꯨꯝꯁꯤꯒꯤ ꯅꯨꯄꯥꯁꯤꯡꯁꯦ ꯂꯣꯏꯅ ꯄꯪꯉꯦ꯫ ꯑꯁꯤꯡꯕꯤ ꯅꯪꯒꯤ ꯅꯇꯨꯡ ꯏꯟꯕ ꯉꯝꯗꯕ ꯃꯇꯝꯁꯤꯒꯤ ꯈ꯭ꯋꯥꯏꯗꯒꯤ ꯃꯇꯤꯛ ꯆꯥꯗꯕ ꯅꯨꯄꯥꯅꯦ꯫ ꯑꯗꯨꯕꯨꯅꯦ, ꯃꯁꯤꯃꯗꯤ ꯈꯪꯖꯤꯜꯂꯣ ꯅꯪ꯫ ꯏꯃꯨꯡ ꯑꯁꯤꯒꯤ ꯅꯨꯡꯁꯤꯅꯕꯒꯤ ꯃꯔꯤ ꯀꯥꯏꯗꯅꯕ ꯍꯣꯠꯅꯕꯗ ꯊꯋꯥꯏꯁꯤꯅ ꯄꯣꯟꯊꯥ ꯑꯣꯏꯈ꯭ꯔꯕꯁꯨꯅꯦ, ꯃꯗꯨꯗ ꯆꯤꯡꯅꯕ ꯑꯝꯇ ꯄꯣꯛꯇꯦ ꯍꯥꯏꯕꯁꯦ ꯑꯩ ꯅꯪ ꯈꯪꯖꯤꯜꯂꯣ꯫ ꯑꯩ ꯁ꯭ꯋꯥꯏ ꯊꯣꯛꯂꯛꯑꯣ, ꯁ꯭ꯋꯥꯏ ꯊꯣꯛꯂꯛꯑꯣ! ꯌꯥꯏꯃ! ꯑꯍꯤꯡꯁꯤꯗ ꯏꯃꯥꯒ ꯄꯥꯕꯨꯡꯒꯅ ꯇꯥꯔꯒ ꯇꯨꯃꯤꯟꯅ ꯂꯩꯌꯨ꯫ ꯍꯦ! ꯌꯥꯝ ꯈꯪ ꯍꯩꯕ ꯁꯥꯗꯅ ꯉꯥꯡꯉꯤꯕ ꯅꯪ, ꯅꯪ ꯁ꯭ꯋꯥꯏ ꯂꯥꯛꯑꯣ꯫ ꯅꯪ ꯁꯤ ꯂꯥꯛꯑꯣ! ꯂꯨꯄꯥ ꯂꯥꯈ 50ꯅ ꯌꯥꯝ ꯍꯪꯕ ꯅꯠꯇ꯭ꯔꯣ? ꯁꯤꯗ ꯂꯩꯔꯦ, ꯁꯤꯗ꯫ ꯑꯗꯨꯕꯨ ꯅꯃꯥ ꯅꯆꯥꯒꯤ ꯏꯀꯥꯏꯃꯜ ꯄꯤꯅꯅꯕ ꯁꯦꯜ ꯂꯨꯄꯥ ꯑꯝꯇ ꯌꯥꯎꯗꯦ ꯍꯥꯏꯕꯁꯦ ꯅꯪ ꯈꯪꯉꯨ꯫ ꯑꯩ ꯁ꯭ꯋꯥꯏ ꯇꯧꯔꯛꯎꯅꯦ꯫ ꯌꯥꯏꯃ! ꯌꯥꯏꯃ! ꯁꯤꯗ ꯂꯥꯛꯑꯣ꯫ ꯇꯥꯃꯣ, ꯑꯩ ꯂꯥꯜꯂꯦꯕ꯫ ꯑꯩ ꯑꯃꯨꯛ ꯍꯟꯅ ꯇꯧꯖꯔꯔꯣꯏꯕ꯫ ꯑꯩ ꯂꯥꯜꯂꯦꯕ꯫ ꯅꯪꯒꯤ ꯄꯨꯟꯁꯤꯗꯅꯦ, ꯑꯩꯈꯣꯏ ꯑꯅꯤꯒꯤ ꯍꯥꯏꯕ ꯑꯃꯃꯨꯛ ꯂꯩꯇ꯭ꯔꯕꯅꯤ꯫ ꯈꯪꯉꯕ? ꯉꯁꯤ ꯃꯅꯥ ꯄꯥꯝ ꯆꯠꯂꯣ꯫ ꯂꯥꯛꯑꯣ, ꯆꯠꯂꯣ꯫ ꯑꯩ ꯁꯤꯗ ꯀꯃꯥꯏꯅ ꯆꯠꯇꯣꯏꯅꯣ? ꯑꯩ ꯊꯤꯟꯒꯦ ꯂꯥꯛꯑꯣ꯫ ꯀꯩꯅꯣꯅꯦꯍꯦ? ꯏꯇꯩꯃ꯫ ꯂꯨꯍꯣꯡꯕꯁꯦ ꯍꯌꯦꯡꯅꯦ꯫ ꯂꯩꯀꯥꯏ ꯃꯃꯥꯡꯁꯤꯗ ꯅꯪꯕꯨ ꯀꯩꯝꯇ ꯏꯀꯥꯏꯗ꯭ꯔꯕꯣ? ꯑꯣ, ꯂꯩꯀꯥꯏꯁꯤ ꯃꯃꯥꯡꯗ ꯏꯃꯨꯡ ꯑꯁꯤꯗ ꯂꯩꯈꯥ ꯇꯥꯔꯒ ꯅꯈꯣꯏꯅ ꯂꯩꯀꯥꯏꯁꯤ ꯃꯃꯥꯡꯗ ꯏꯀꯥꯏ ꯆꯨꯕ ꯅꯪꯗꯣꯏꯅꯤꯅꯦ? ꯍꯥ? ꯅꯈꯣꯏꯅ ꯂꯩꯀꯥꯏꯁꯤ ꯃꯃꯥꯡꯗ ꯏꯀꯥꯏꯕ ꯆꯨꯕ ꯅꯪꯗꯣꯔꯤꯕꯅꯦꯕ? ꯍꯣꯏ, ꯅꯪ, ꯃꯣꯏ ꯇꯥꯃꯣꯆꯧ, ꯃꯣꯏ ꯇꯥꯃꯣꯆꯧꯒꯤ ꯍꯧꯅꯕꯤ ꯐꯨꯠꯕꯣꯜ ꯀꯥꯎꯕꯗꯧꯅꯒ ꯀꯥꯎꯕꯗꯨꯗꯤ ꯇꯧꯕꯤꯔꯛꯀꯅꯨꯗ꯫ ꯅꯪ, ꯃꯣꯏ ꯇꯥꯃꯣꯆꯧ! ꯏꯃꯥ ꯏꯄꯦꯝꯃ, ꯏꯃꯥ ꯏꯄꯦꯝꯃ! ꯂꯣꯏꯔꯦꯍꯦ ꯇꯧꯔꯤꯁꯤꯗꯤ! ꯀꯔꯤꯅꯣꯅꯦ ꯉꯁꯤ ꯅꯨꯃꯤꯠꯁꯤꯗ ꯇꯧꯔꯤꯁꯤꯕꯣ? ꯍꯣꯡꯈ꯭ꯔꯦꯗ, ꯍꯣꯡꯈ꯭ꯔꯦꯗ, ꯑꯣꯟꯊꯣꯛꯅ ꯌꯥꯝꯅ ꯍꯣꯡꯈ꯭ꯔꯦꯗ ꯂꯨꯍꯣꯡꯕ꯫ ꯑꯣ, ꯅꯠꯇꯦ, ꯌꯨꯝꯊꯣꯡ ꯈꯨꯗꯤꯡ ꯍꯣꯡꯕꯒ ꯆꯞ ꯃꯥꯟꯅꯔꯦꯃꯤ ꯇꯧꯔꯤꯁꯤꯕꯣ꯫ ꯑꯁ, ꯐꯪꯅꯃꯟꯈ꯭ꯔꯦ, ꯑꯔꯥꯡꯐꯝꯁꯨ ꯐꯪꯗꯦꯅ ꯏꯊꯟꯇ ꯍꯣꯠꯅꯕꯁꯤꯗ ꯑꯃꯁꯨ ꯑꯃꯁꯨ ꯅꯪꯅ ꯍꯣꯠꯅꯕꯗ ꯑꯩꯕꯨ ꯀꯣꯛ ꯉꯥꯎꯔꯦ ꯑꯩꯗꯤ꯫ ꯀꯔꯝꯍꯥꯏꯅ ꯇꯧꯒꯦ ꯇꯧꯔꯤꯁꯤꯗꯤ? ꯑꯁ, ꯍꯦ, ꯕꯣꯔꯒꯤ ꯀꯥꯡꯕꯨꯒꯤꯁꯨ ꯃꯤ ꯋꯥꯈꯥ ꯌꯥꯝꯅ ꯂꯥꯛꯏ ꯍꯦ꯫ ꯑꯩꯁ, ꯏꯃꯥꯏ ꯄꯦꯝꯃ, ꯍꯦ, ꯍꯦ꯫ ꯕꯣꯔꯁꯤꯁꯨ ꯅꯤꯄꯥꯗ ꯅꯤꯄꯥ ꯃꯥꯜꯂꯤ ꯍꯦ, ꯅꯤꯄꯥ ꯊꯣꯛꯏ ꯍꯦ꯫ ꯆꯥꯎ ꯁꯥꯡ ꯐꯤꯕꯝ ꯃꯑꯣꯡ ꯃꯨꯔꯇꯤꯌꯣ꯫ ꯑꯁ, ꯑꯣꯟꯊꯣꯛꯅ ꯐꯖꯈ꯭ꯔꯦꯗ꯫ ꯑꯩ, ꯉꯥꯏꯈꯣ, ꯇꯧꯔꯤꯁꯤꯕꯣ꯫ ꯍꯦ, ꯑꯣ, ꯕꯣꯔꯒꯤ ꯏꯆꯤꯟ ꯏꯅꯥꯎꯁꯤꯡ ꯃꯔꯛꯇꯒꯤ ꯑꯃꯈꯛꯇꯗꯤ ꯃꯩꯔꯥ ꯄꯥꯏꯕꯁꯤ ꯑꯃꯨꯛꯇ ꯌꯥꯎꯕꯤꯌꯨ꯫ ꯇꯥꯄꯣꯠꯇꯦꯅꯦ ꯃꯣꯏꯁꯦ ꯐꯩꯔꯦꯡ ꯐꯩꯔꯦꯡ ꯇꯧꯔꯒ꯫ ꯑꯣ, ꯌꯥꯔꯗꯤ ꯃꯤ ꯑꯝꯇꯗꯤ ꯊꯣꯛꯄꯤꯔꯛꯎꯗ꯫ ꯇꯥꯃꯣ꯫ ꯒ꯭ꯌꯥꯟ ꯇꯥꯄꯣꯠꯇꯦꯅꯦ꯫ ꯇꯥꯃꯣ, ꯑꯩ ꯂꯩ꯫ ꯑꯩ ꯌꯥꯒꯗ꯭ꯔꯣ? ꯑꯩꯅ ꯄꯥꯝꯕ ꯅꯤꯄꯥ ꯄꯥꯝꯕꯅꯤꯅꯦ꯫ ꯍꯥꯏ꯫ ꯀꯩꯅꯣ ꯇꯥꯃꯣ, ꯃꯤꯠꯇꯨꯕꯨ ꯌꯨ ꯎꯔꯕꯣ? ꯍꯥꯏ꯫ ꯅꯪꯕꯨ ꯅꯤꯄꯥ ꯃꯔꯛꯁꯤꯗ ꯅꯪꯅ ꯀꯔꯝꯍꯥꯏꯅ ꯇꯧꯔꯛꯏꯖꯥꯠꯅꯣ? ꯇꯥꯃꯣ, ꯃꯤꯠꯇꯨꯕꯨ ꯌꯨ ꯎꯔꯕꯣ? ꯑꯦ꯫ ꯀꯩꯅꯣ ꯍꯥꯏ? ꯑꯩꯈꯣꯏꯁꯤꯅꯦ ꯑꯅꯤ ꯆꯞꯄꯤ, ꯇꯨ ꯏꯟ ꯋꯥꯟ ꯍꯥꯏꯗꯣ, ꯑꯟꯗꯔꯁ꯭ꯇꯦꯟ? ꯍꯩꯃꯥ꯫ ꯑꯟꯗꯔꯁ꯭ꯇꯦꯟ? ꯍꯥꯏ, ꯍꯥꯏ꯫ ꯁꯤꯁꯨ ꯀꯩꯅꯣꯝ ꯈꯪꯉꯤꯅꯦ ꯁꯤꯗꯤ꯫ ꯍꯥꯏ, ꯅꯈꯣꯏ ꯅꯣꯏꯁꯨ ꯀꯃꯥꯏꯅ ꯇꯧꯖꯥꯠꯅꯣꯅꯦ? ꯇꯥꯃꯣꯕꯨ ꯁꯨꯃꯥꯡ ꯂꯤꯂꯥꯒ ꯁꯨꯡꯌꯦꯡ ꯌꯦꯡꯗ꯭ꯔꯣ? ꯁꯨꯃꯥꯡ ꯂꯤꯂꯥꯗꯅꯦ, ꯅꯨꯄꯤ ꯁꯥꯔꯤꯁꯤꯡꯗꯣ ꯑꯩꯈꯣꯏ ꯀꯥꯡꯕꯨꯅꯤ꯫ ꯃꯣꯏꯅꯅꯦ ꯁꯦꯝꯕ ꯂꯣꯏꯔꯕ, ꯑꯩꯅ ꯂꯣꯏꯐꯥꯠꯇ꯭ꯔꯤꯕ꯫ ꯍꯩꯃꯥ! ꯃꯥꯒꯤꯁꯤꯁꯨ ꯃꯍꯥꯎ ꯑꯃꯅꯤꯅꯦ꯫ ꯉꯥꯏꯈꯣ, ꯁꯨꯃꯥꯡ ꯂꯤꯂꯥꯗ ꯌꯥꯎꯔꯤꯕ ꯀꯥꯡꯕꯨꯁꯤꯅ ꯁꯦꯝꯕ ꯂꯣꯏꯔꯕ, ꯃꯨꯟꯈ꯭ꯔꯕ, ꯅꯈꯣꯏꯁꯤꯅ ꯃꯨꯟ ꯐꯥꯠꯇ꯭ꯔꯤꯕ꯫ ꯃꯁꯛꯁꯤꯕꯨ ꯐꯅꯕꯨ ꯅꯨꯡꯁꯤꯔꯛꯏ꯫ ꯑꯩꯗꯤ ꯑꯃꯨꯟꯕꯗꯨꯕꯨꯗꯤ ꯃꯨꯟ ꯐꯥꯠꯇꯕꯁꯤꯅ ꯍꯦꯟꯅ ꯅꯨꯡꯁꯤꯔꯤꯌꯦ꯫ ꯉꯥꯏꯈꯣ, ꯑꯩ ꯋꯥ ꯑꯃ ꯍꯥꯏꯒꯦ꯫ ꯅꯪꯕꯨ ꯇꯦꯂꯤꯐꯣꯟ ꯅꯝꯕꯔꯒ ꯌꯥꯎꯕ꯭ꯔꯣ? ꯍꯥ? ꯑꯩꯉꯣꯟꯗ ꯇꯦꯂꯤꯐꯣꯟ ꯅꯝꯕꯔꯗꯨ ꯑꯝꯇ ꯄꯤꯔꯝꯃꯨꯗꯅ꯫ ꯀꯔꯤ ꯑꯍꯟꯅꯣ ꯁꯤꯕꯣ? ꯌꯥꯝ ꯏꯔꯥꯡ ꯇꯧꯏ ꯃꯤꯌꯥꯝ꯫ ꯑꯩꯗꯤꯅꯦ, ꯃꯃꯥꯏꯁꯦ ꯈꯨꯏꯖꯔꯁꯨꯅꯦ, ꯃꯃꯥꯏꯁꯦ ꯈꯨꯏꯖꯔꯁꯨ, ꯍꯩꯕꯤ ꯑꯈꯨꯏꯕꯗꯧꯅ ꯈꯨꯏꯖꯔꯁꯨꯅꯦ, ꯃꯅꯨꯡꯗꯗꯤꯅꯦ, ꯔꯥꯁꯤ ꯑꯃ ꯌꯥꯎꯔꯤ ꯃꯤꯌꯥꯝ꯫ ꯀꯃꯥꯏꯅ ꯇꯧꯅꯤ ꯁꯤꯗꯤ? ꯍꯩ, ꯅꯪ ꯅꯝꯕꯔꯗꯨ ꯄꯤꯔꯛꯎꯅꯦ, ꯑꯝꯇ ꯅꯝꯕꯔꯗꯨ ꯂꯧ꯫ ꯌꯥꯝ ꯍꯦꯟꯖꯜꯂꯦ ꯃꯤ ꯃꯁꯤ ꯅꯨꯄꯥꯁꯤꯕꯣ, ꯌꯥꯝ ꯍꯦꯟꯖꯜꯂꯦ꯫ ꯍꯥꯏ ꯍꯥꯏ, ꯉꯁꯤꯒꯤ ꯂꯨꯍꯣꯡꯕꯁꯤꯗꯤ ꯃꯤꯒꯤ ꯃꯤ ꯉꯥꯛꯇ꯫ ꯑꯁ, ꯃꯈꯥ ꯁꯪꯒꯣꯏꯁꯨ ꯃꯤꯒꯤ ꯃꯤ ꯉꯥꯛꯇ꯫ ꯑꯁ, ꯃꯃꯥꯡ ꯁꯪꯒꯣꯏꯁꯨ ꯃꯤꯒꯤ ꯃꯤ ꯉꯥꯛꯇꯅꯤꯅꯦ꯫ ꯑꯁ, ꯑꯋꯥꯡ ꯁꯪꯒꯣꯏꯁꯨ ꯃꯤꯒꯤ ꯃꯤ ꯉꯥꯛꯇ꯫ ꯑꯁ, ꯃꯅꯤꯡ ꯁꯪꯒꯣꯏ, ꯑꯩ, ꯃꯅꯤꯡꯗꯗꯤ ꯁꯪꯒꯣꯏ ꯂꯩꯇꯦ꯫ ꯑꯣ, ꯃꯥꯡꯒꯣꯟꯁꯤꯁꯨ ꯃꯤꯒꯤ ꯃꯤ ꯉꯥꯛꯇꯅꯤ꯫ ꯑꯁ, ꯑꯩ ꯏꯃꯥ ꯅꯨꯄꯥꯁꯦ ꯃꯔꯥꯏꯕꯛ ꯐꯈ꯭ꯔꯦꯗ꯫ ꯃꯕꯨꯡ ꯍꯥꯏꯔ, ꯃꯕꯨꯡ ꯑꯍꯟ ꯐꯪꯉꯦ, ꯑꯣꯐꯤꯁꯥꯔꯅꯤ꯫ ꯃꯕꯨꯡ ꯌꯥꯏꯃ ꯐꯪꯉꯦ, ꯁ꯭ꯄꯦꯁꯦꯜ ꯀꯟꯇ꯭ꯔꯦꯛꯇꯔꯅꯤ꯫ ꯃꯁꯛ ꯐꯪꯉꯤ, ꯐꯖꯩ꯫ ꯌꯥꯝ ꯍꯩꯔꯦ꯫ ꯑꯁ, ꯑꯗꯨ ꯃꯣꯏ ꯃꯥꯝꯃꯗꯣ ꯑꯃꯨꯛꯇꯪ ꯊꯦꯡꯅꯔꯗꯤ ꯅꯨꯡꯉꯥꯏꯅꯤꯗ꯫ ꯃꯥꯝꯃꯗꯣ ꯑꯃꯨꯛꯇꯪ ꯊꯦꯡꯅꯔꯗꯤ ꯅꯨꯡꯉꯥꯏꯅꯤꯗ꯫ ꯑꯩꯅꯦ, ꯑꯩ꯫ ꯃꯥꯝꯇꯣꯟꯁꯦ ꯉꯁꯤꯗꯤ ꯄꯣꯠ ꯌꯥꯎꯔꯛꯄꯩ ꯃꯑꯣꯡꯅꯤꯅꯦ ꯑꯦꯛꯇꯤꯡꯁꯦ꯫ ꯍꯣꯏ꯫ ꯉꯁꯤꯗꯤ ꯑꯩꯒꯤ ꯃꯤꯍꯥꯠ ꯌꯣꯠꯇꯨꯝ ꯑꯁꯦ ꯃꯁꯤꯡ ꯃꯔꯨ ꯃꯁꯤꯡ ꯁꯨꯅ ꯌꯥꯎꯖꯔꯛꯑꯦ꯫ ꯑꯣ꯫ ꯑꯗꯨꯗꯤ ꯇ꯭ꯔꯦꯒꯔ ꯈꯠꯄꯗꯨꯅ ꯑꯩꯉꯣꯟꯗꯒꯤ ꯇꯝꯖꯈꯣꯗꯅ ꯅꯪ꯫ ꯄꯨꯝꯅꯃꯛ ꯈꯨꯗꯣꯝꯕꯤ ꯈꯛꯇꯅ ꯄꯥꯡꯊꯣꯛꯄ ꯉꯥꯛꯇꯅꯤ꯫ ꯑꯣ, ꯑꯗꯨꯗꯤ ꯀꯅꯥꯅ ꯉꯝꯒꯦ ꯌꯦꯡꯅ ꯇꯥꯔꯦꯗꯅ꯫ ꯈꯨꯗꯣꯝꯕꯤ ꯈꯠꯄ ꯍꯥꯟꯕꯗꯨꯅ ꯍꯥꯠꯄ꯫ ꯈꯨꯗꯣꯝꯕꯤ ꯇꯞꯄꯗꯨꯅ ꯁꯤꯕ꯫ ꯑꯣ, ꯑꯗꯨꯗꯤ ꯀꯅꯥꯅ ꯉꯝꯒꯦ ꯁꯤ ꯌꯦꯡꯅ ꯇꯥꯔꯦꯗꯅ ꯑꯗꯨꯗꯤ꯫ ꯈꯨꯠꯂꯥꯏ ꯄꯥꯏꯗꯕ ꯃꯤꯗ ꯈꯨꯠꯂꯥꯏ ꯊꯥꯒꯦ ꯈꯛ ꯈꯟꯒꯅꯨ꯫ ꯈꯨꯠꯂꯥꯏ ꯌꯥꯎꯗꯕ ꯃꯤꯁꯛꯇ ꯈꯨꯠꯂꯥꯏ ꯈꯛ ꯊꯥꯒꯦ ꯈꯟꯗꯕ ꯃꯤꯁꯛꯅꯤ꯫ ꯑꯣ, ꯌꯥꯝ ꯚꯥꯞ ꯇꯥꯔꯝꯃꯦꯅꯦ꯫ ꯑꯗꯨꯗꯤ ꯃꯇꯝ ꯑꯃꯒꯤ ꯃꯅꯝꯒꯤ ꯋꯥꯐꯝꯗꯨ ꯌꯥꯅꯔꯕ꯭ꯔꯥ? ꯃꯅꯝ? ꯑꯧ꯫ ꯍꯣꯏ, ꯃꯅꯝ꯫ ꯉꯁꯤꯗꯤ ꯂꯨꯍꯣꯡꯕꯒꯤ ꯅꯨꯡꯁꯤꯔꯕ ꯍꯩꯅꯝ ꯂꯩꯅꯝꯇꯅ ꯄꯤꯛ ꯊꯜꯂꯦ꯫ ꯑꯗꯨꯗꯤ ꯅꯨꯃꯤꯠ ꯑꯁꯤꯗ ꯑꯩꯈꯣꯏꯅ ꯅꯣꯡꯃꯩ ꯄꯥꯏꯗꯨꯅ ꯃꯨꯛꯅꯗꯨꯅ ꯂꯩꯕꯒꯤ ꯑꯥꯔꯊ ꯊꯣꯛꯂꯤꯕ꯭ꯔꯥ? ꯍꯣꯏ꯫ ꯁꯤꯖꯤꯟꯅꯐꯝ ꯆꯥꯗ꯭ꯔꯕ ꯈꯨꯠꯂꯥꯏꯁꯤꯡ ꯑꯁꯤ ꯌꯦꯞꯁꯤꯟꯅꯔꯒ ꯑꯃꯨꯛꯇꯪ ꯅꯨꯡꯁꯤꯅꯅ ꯀꯣꯟꯅꯕꯅ ꯐꯠꯇꯕ꯭ꯔꯥ? ꯆꯨꯝꯃꯤ ꯃꯔꯨꯞ꯫ ꯂꯨꯍꯣꯡꯕ ꯅꯨꯃꯤꯠ ꯍꯥꯏꯕꯁꯤꯗꯤ ꯅꯨꯡꯁꯤꯕꯒꯤ ꯄꯟꯗꯣꯜ ꯂꯣꯟꯕ ꯅꯨꯃꯤꯠꯅꯤ꯫ ꯅꯨꯃꯤꯠ ꯑꯁꯤꯗ ꯏꯕꯥꯅꯤꯅ ꯑꯃꯨꯛꯇꯪ ꯂꯦꯡꯒꯣꯟꯅꯕꯅ ꯆꯨꯝꯗ꯭ꯔꯥ? ꯂꯥꯛꯑꯣ ꯃꯔꯨꯞ꯫ ꯍꯦꯔꯥ! ꯍꯦ, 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 ꯉꯥꯏꯈꯣ, ꯉꯥꯏꯈꯣ꯫ ꯀꯩꯅꯣꯅꯦ? ꯅꯠꯇꯦ꯫ ꯃꯅꯨꯡꯗꯗꯤ ꯃꯥ ꯃꯀꯥꯏ ꯃꯀꯥꯏ ꯀꯣꯟꯅꯕꯩ ꯀꯣꯏꯊꯤ ꯊꯤ ꯂꯩꯍꯧꯋꯦ꯫ ꯑꯗꯨꯒ ꯁꯤꯗ ꯑꯅꯤꯅ ꯀ꯭ꯋꯥꯒ ꯌꯥꯎꯗꯅ ꯀꯣꯟꯅ ꯂꯩꯔꯝꯃꯦꯅꯦ꯫ ꯂꯥꯎꯅ ꯆꯪꯉꯛꯑꯣ꯫ ꯌꯥꯏꯃ! ꯀꯩꯅꯣ ꯃꯃꯥꯟꯅꯕꯒꯤꯗꯣ ꯒꯥꯔꯤꯁꯤꯡꯗꯣ ꯈꯔ ꯋꯥꯠꯇꯅꯕ ꯇꯧꯀꯣ꯫ ꯍꯣꯔꯦꯟ ꯑꯃꯨꯛ ꯄ꯭ꯔꯣꯕ꯭ꯂꯦꯝ ꯂꯥꯛꯀꯅꯤ ꯀꯣ꯫ ꯇꯥꯆꯧ! ꯇꯥꯆꯧ! ꯏꯕꯨꯡ ꯏꯕꯦꯝꯃ, ꯊꯣꯏꯕꯤ, ꯑꯅꯧꯕ ꯌꯨꯝꯗꯨꯗ ꯅꯀꯣꯛ ꯐꯥꯎꯕ ꯆꯤꯛꯇꯅ ꯅꯨꯡꯉꯥꯏ ꯌꯥꯏꯐꯅ ꯄꯥꯟꯕ ꯑꯣꯏꯌꯨꯀꯣ, ꯊꯣꯏꯕꯤ꯫ ꯇꯥꯆꯧ, ꯑꯩ ꯏꯆꯟ ꯊꯣꯏꯕꯤ꯫ ꯌꯦꯡꯉꯨꯅꯦ, ꯑꯉꯥꯎꯕꯤꯁꯤꯗꯤ ꯀꯩꯗꯧꯕꯩ ꯀꯞꯄꯤꯅꯣ? ꯉꯁꯤꯒꯤ ꯅꯨꯃꯤꯠꯇꯗꯤꯅꯦ, ꯀꯞꯄ ꯍꯩꯇꯦ꯫ ꯏꯆꯜꯒꯤ ꯄꯨꯟꯁꯤꯗꯅꯦ, ꯅꯨꯡꯉꯥꯏꯕ, ꯑꯅꯥ ꯑꯌꯦꯛ ꯌꯥꯎꯗꯕ, ꯇꯨꯔꯩ ꯏꯔꯩ ꯆꯦꯟꯗꯕ, ꯑꯐꯕ ꯈꯛꯇꯪ ꯊꯟꯕ ꯑꯣꯏꯔꯁꯅꯨ꯫ ꯏꯁꯣꯔꯅꯅꯦ, ꯃꯇꯝ ꯄꯨꯝꯅꯃꯛꯇ ꯏꯆꯜꯕꯨ ꯉꯥꯛꯄꯤꯕ, ꯁꯦꯟꯕꯤꯕ ꯑꯣꯏꯔꯁꯅꯨꯀꯣ꯫ ꯅꯪ ꯇꯌꯥꯏꯒꯤ ꯊꯧꯖꯥꯜꯗꯒꯤꯅꯦ, ꯌꯥꯏꯐꯕꯇ ꯑꯣꯏꯌꯨ꯫ ꯇꯥꯆꯧ! ꯇꯌꯥꯏ! ꯀꯨꯝꯒꯤ ꯍꯔꯥꯎꯕꯅ ꯂꯥꯛꯄꯗ ꯅꯆꯟꯕꯨ ꯈꯨꯠ ꯄꯥꯏꯗꯨꯅ ꯄꯨꯊꯣꯛꯄꯤꯈꯤꯕ ꯐꯤꯕꯝ ꯑꯁꯤ ꯌꯧꯅꯕ ꯍꯣꯠꯅꯕꯤꯔꯛꯈꯤꯕ ꯅꯆꯟꯅ ꯀꯩꯗꯧꯅꯨꯡꯗ ꯅꯃꯟ ꯁꯤꯡꯕ ꯉꯝꯃꯔꯣꯏ, ꯇꯥꯆꯧ꯫ ꯑꯗꯨꯕꯨ ꯇꯥꯆꯧ, ꯇꯌꯥꯏ, ꯍꯤꯌꯥꯡꯒꯩꯒꯤ ꯅꯤꯅꯤ ꯄꯥꯟꯕꯅ ꯂꯥꯛꯄꯗ, ꯁꯖꯤꯕꯨ ꯆꯩꯔꯥꯎꯕꯅ ꯂꯥꯛꯄꯗ ꯅꯆꯟꯕꯨ ꯀꯥꯎꯕꯤꯒꯅꯨꯀꯣ꯫ ꯐꯔꯦꯁꯦ, ꯀꯞꯀꯅꯨꯁꯦ, ꯀꯞꯄ ꯌꯥꯗꯦꯀꯣ꯫ ꯇꯥꯆꯧ, ꯑꯋꯥꯠ ꯑꯄꯥ ꯀꯩꯀꯩ ꯂꯣꯏ ꯉꯥꯡ ꯌꯦꯡꯉꯨ꯫ ꯌꯥꯏꯃ ꯂꯥꯛꯑꯣ꯫ ꯏꯕꯦꯝꯃ꯫ ꯏꯕꯦꯝꯃ, ꯏꯅꯝꯃꯅ ꯏꯆꯜꯒꯤꯗꯃꯛꯇ ꯉꯝꯖꯕ ꯁꯅꯥ ꯂꯨꯄꯥ ꯈꯔꯗꯪ ꯊꯃꯣꯏ ꯁꯦꯡꯅ ꯂꯥꯡꯂꯤꯕꯁꯦ ꯏꯆꯜꯅ ꯃꯁꯤꯃꯛꯇꯗꯤ ꯂꯧꯁꯜꯂꯨꯀꯣ, ꯏꯕꯦꯝꯃ꯫ ꯏꯅꯝꯃ, ꯑꯩ ꯂꯧꯔꯣꯏꯌꯦ, ꯑꯩ ꯂꯧꯔꯣꯏꯌꯦ, ꯏꯅꯝꯃ꯫ ꯏꯅꯝꯃꯒꯤ ꯅꯨꯡꯁꯤ ꯊꯣꯏꯔꯕꯤ꯫ ꯏꯅꯝꯃ꯫ ꯏꯅꯝꯃꯅ ꯑꯄꯪꯕꯤ ꯑꯣꯏꯔꯨꯕꯅ ꯌꯨꯝ ꯑꯁꯤꯗ ꯌꯥꯝ ꯂꯥꯟꯈ꯭ꯔꯦ꯫ ꯅꯪ ꯏꯅꯝꯃꯕꯨ ꯑꯃꯨꯛꯇ ꯉꯥꯛꯄꯤꯌꯨ꯫ ꯅꯪ ꯏꯅꯝꯃꯕꯨ ꯑꯃꯨꯛꯇ ꯉꯥꯛꯄꯤꯌꯨꯀꯣ꯫ ꯏꯅꯝꯃꯅ ꯁꯥꯖꯤꯜꯂꯒ ꯊꯝꯖꯕ ꯁꯅꯥꯗꯣ ꯉꯁꯤꯗꯤ ꯅꯪꯉꯣꯟꯗ ꯄꯤꯔꯕꯅꯤ꯫ ꯏꯅꯝꯃ, ꯑꯩ ꯂꯧꯔꯣꯏꯌꯦ꯫ ꯑꯩ ꯂꯧꯔꯣꯏꯌꯦ, ꯏꯅꯝꯃ꯫ ꯁꯦ, ꯂꯧꯁꯤꯜꯂꯣ꯫ ꯂꯧꯁꯤꯜꯂꯣ꯫ ꯏꯅꯝꯃ, ꯅꯆꯟꯅ ꯄꯥꯝꯕꯗꯤ ꯁꯅꯥ ꯂꯨꯄꯥꯁꯤ ꯅꯠꯇꯤꯌꯦ꯫ ꯏꯅꯝꯃꯅ ꯑꯩꯒꯤ ꯃꯥꯡꯗ ꯎꯠꯄꯤꯔꯤꯕ ꯃꯤꯅꯨꯡꯁꯤꯒꯤ ꯃꯥꯏꯊꯣꯡ ꯑꯁꯦ ꯑꯩꯅ ꯏꯄꯥꯝ ꯂꯝꯗꯝ ꯌꯦꯡꯂꯛꯄ ꯃꯇꯝꯗ ꯑꯗꯨꯃꯛ ꯎꯠꯄꯤꯌꯨꯀꯣ, ꯏꯅꯝꯃ꯫ ꯀꯠꯁꯤꯜꯂꯣ꯫ ꯏꯅꯝꯃꯅꯅꯦ, ꯏꯆꯦꯜꯒꯤ ꯑꯅꯧꯕ ꯌꯨꯝ ꯑꯗꯣ ꯃꯗꯨ ꯇꯥꯅ ꯁꯤꯟꯒꯦ꯫ ꯂꯥꯛꯑꯣ꯫ ꯏꯅꯝꯃ꯫ ꯏꯃꯥ! ꯏꯃꯥꯅ ꯄꯤꯔꯤꯕ ꯇꯔꯦꯠ ꯁꯦꯟꯖꯥꯁꯤꯅ ꯏꯆꯥꯒꯤ ꯁꯦꯟꯅꯤꯡ ꯑꯣꯏꯔꯒ ꯄꯨꯟꯁꯤ ꯆꯨꯞꯄ ꯅꯨꯡꯉꯥꯏ ꯌꯥꯏꯐꯕ ꯅꯥꯗ ꯌꯦꯛꯇꯅ ꯄꯥꯟꯕ ꯑꯣꯏꯌꯨꯀꯣ ꯏꯃꯥꯒꯤ ꯏꯕꯦꯝꯃ꯫ ꯏꯃꯥ! ꯅꯆꯥꯅꯨꯄꯤꯁꯦ ꯅꯤꯡꯊꯤꯅ ꯁꯦꯟꯅꯗꯨꯅ ꯄꯨꯕꯤꯌꯨꯀꯣ꯫ ꯏꯕꯦꯝꯃ, ꯆꯠꯁꯤ꯫ ꯍꯧꯖꯤꯛ ꯇꯥꯕꯤꯈ꯭ꯔꯦ ꯁꯨꯃꯥꯡ ꯀꯨꯝꯍꯩ ꯁꯨꯃꯥꯡ ꯂꯤꯂꯥ ꯀꯅꯥꯅ ꯉꯝꯒꯦ ꯌꯦꯡꯅꯁꯤ꯫ ꯊꯧꯔꯝ ꯁꯟꯗꯣꯛꯆꯔꯤꯕ ꯑꯁꯤ 90.0 ꯃꯦꯒꯥꯍꯔꯠꯖꯇ ꯁꯟꯗꯣꯛꯆꯔꯤꯕ ꯋꯥꯉꯥꯡ ꯔꯦꯗꯤꯑꯣꯒꯤ ꯃꯈꯜ ꯃꯊꯦꯜꯒꯤ ꯊꯧꯔꯝꯁꯤꯡꯅꯤ꯫ ꯁꯟꯗꯣꯛꯆꯔꯤꯕ ꯊꯧꯔꯝ ꯄꯔꯦꯡ ꯑꯁꯤꯒꯤ ꯍꯧꯖꯤꯛ ꯉꯥꯏꯍꯥꯛꯀꯤ ꯃꯇꯨꯡꯗ ꯑꯃꯨꯛ ꯄꯨꯛꯅꯤꯡꯒꯤ ꯋꯥꯔꯣꯜ ꯊꯧꯔꯝ ꯇꯥꯕ ꯐꯪꯕꯤꯒꯅꯤ꯫ ꯚꯥꯏ, ꯅꯪꯅ ꯐꯣꯟ ꯁꯨꯡꯄꯥꯏ ꯄꯥꯏꯗ꯭ꯔꯤꯁꯤꯅ ꯀꯔꯤꯒꯤꯅꯣ? ꯅꯪꯅ ꯐꯣꯟ ꯄꯥꯏꯃꯟꯗꯕꯒꯤ ꯅꯣꯏ ꯌꯨꯝꯗ ꯑꯣꯏꯅ ꯂꯥꯛꯑꯕꯅꯤ꯫ ꯑꯁ ꯚꯥꯏ, ꯁꯣꯝꯗ ꯐꯣꯟꯗ ꯑꯣꯟꯂꯥꯏꯟ ꯒꯦꯝ ꯁꯥꯟꯅꯕꯩꯅꯤ꯫ ꯅꯪꯁꯤꯃ ꯆꯍꯤ 18 10ꯗꯤ ꯁꯨꯔꯝꯃꯅꯤ, ꯃꯣꯕꯥꯏꯜ ꯒꯦꯝꯁꯇ ꯑꯗꯨꯝ ꯉꯥꯎ ꯂꯩꯔꯦ꯫ ꯆꯍꯤ ꯍꯥꯏꯔꯒ ꯅꯪ ꯚꯣꯇꯔ ꯂꯤꯁꯇ ꯔꯦꯖꯤꯁꯇꯔ ꯇꯧꯔꯕ꯭ꯔꯣ? ꯁꯣꯝꯗ ꯅꯪꯒꯤ ꯐꯣꯟ ꯐꯥꯎꯕ ꯄꯥꯏꯕ ꯉꯝꯗꯦ꯫ ꯚꯣꯇꯔ ꯂꯤꯁꯇ ꯔꯦꯖꯤꯁꯇꯔ